ꯃꯌꯥꯝꯕꯨ ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯦ꯫ ꯋꯥꯔꯤ ꯑꯁꯤꯕꯨ ꯊꯥꯕꯤꯔꯛꯄꯅ ꯁꯤꯂꯤꯌꯥ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯑꯌꯨꯛ ꯌꯦꯟꯗꯥ ꯑꯉꯟꯕ ꯇꯔꯪ ꯇꯔꯪ ꯊꯣꯔꯛꯂꯤꯕ ꯉꯥꯉꯥꯔꯅꯕ ꯅꯨꯃꯤꯠꯀꯤ ꯃꯉꯥꯜ, ꯑꯁꯦꯡꯕ ꯅꯨꯡꯁꯤꯠꯅ ꯍꯛꯆꯥꯡꯗ ꯌꯩꯕꯒꯤ ꯅꯨꯡꯉꯥꯏꯕ ꯀꯌꯥꯗꯤ ꯇꯦꯛꯈꯠꯄꯅꯣ꯫ ꯑꯍꯤꯡ ꯂꯤꯛꯂꯥꯅ ꯂꯩꯃꯥꯏꯗ ꯇꯥꯔꯛꯇꯨꯅ ꯃꯅꯤꯜ ꯑꯣꯏꯅ ꯃꯥꯡꯈꯤꯗ꯭ꯔꯤꯉꯩ ꯃꯇꯝ ꯀꯌꯥꯗ ꯅꯤꯡꯊꯤꯖꯔꯤꯕ ꯗ꯭ꯔꯤꯁꯅꯣ꯫ ꯃꯣꯔꯥꯝꯕ ꯃꯅꯥꯎ ꯑꯅꯤꯒ ꯂꯣꯏꯅꯅ ꯑꯌꯨꯛ ꯑꯉꯟꯕꯗꯨꯗ ꯊꯔꯣꯏ ꯈꯨꯜꯂꯤ꯫ ꯆꯍꯤ ꯅꯧꯅ ꯃꯃꯥ ꯃꯄꯥꯒꯤ ꯄꯨꯟꯁꯤ ꯇꯦꯟꯈꯤꯕꯅ ꯄꯨ ꯄꯥꯡ ꯁꯨꯗ꯭ꯔꯕ ꯃꯆꯥꯁꯤꯡ ꯑꯣꯏꯍꯧꯔꯕ ꯃꯣꯔꯥꯝꯕꯒꯤ ꯃꯆꯤꯟ ꯃꯅꯥꯎꯅꯤ꯫ ꯃꯄꯥ ꯃꯄꯨ ꯍꯥꯛꯇꯛꯇ ꯌꯥꯝꯅ ꯅꯨꯡꯉꯥꯏꯕꯃꯛ ꯅꯠꯇ꯭ꯔꯕꯁꯨ, ꯁꯨꯕ ꯅꯣꯝꯕ ꯀꯟꯖꯕꯅ ꯃꯌꯥꯏ ꯑꯣꯏꯔꯞ ꯅꯨꯡꯉꯥꯏꯔꯝꯕ ꯏꯃꯨꯡ ꯑꯃ ꯑꯣꯏꯔꯝꯕꯅꯤ ꯃꯣꯔꯥꯝꯕꯒꯤ ꯏꯃꯨꯡ ꯑꯁꯤ꯫ ꯂꯧꯁꯤꯡ, ꯏꯪꯈꯣꯜ ꯁꯝꯕꯜ ꯃꯆꯥꯁꯤꯡꯒꯤꯗꯃꯛ ꯊꯝꯕꯤꯔꯝꯃꯤ꯫ ꯑꯗꯨꯕꯨ ꯃꯄꯥ ꯃꯃꯥ ꯑꯅꯤꯃꯛ ꯂꯩꯇ꯭ꯔꯕꯗ ꯆꯍꯤ ꯃꯄꯨꯡ ꯐꯥꯗ꯭ꯔꯤꯕ ꯑꯉꯥꯡꯁꯤꯡꯗꯣ ꯑꯉꯝ ꯑꯉꯝꯕ ꯇꯧꯁꯤꯟꯗꯨꯅ ꯁꯦꯜ ꯇꯥꯟꯕ ꯍꯧꯔꯛꯏ꯫ ꯄꯥꯈꯪ ꯄꯨꯡꯈꯛ ꯐꯥꯒꯠꯂꯛꯂꯕ ꯃꯣꯔꯥꯝꯕꯅ ꯃꯅꯥꯎ ꯑꯍꯨꯝ ꯑꯗꯨꯕꯨ ꯃꯄꯥ ꯃꯃꯥ ꯁꯛꯅ ꯌꯦꯡꯁꯤꯟꯖꯩ꯫ ꯃꯔꯤꯟ ꯈꯔ ꯇꯟꯖꯕ ꯅꯣꯡꯌꯥꯏꯅ, "ꯇꯥꯆꯧ, ꯉꯁꯤꯒꯤꯗꯤ ꯍꯜꯂꯁꯦ꯫ ꯑꯇꯣꯝꯕꯁꯨ ꯋꯥꯔꯦ ꯍꯥꯏꯕꯅꯦ꯫ ꯏꯆꯟꯁꯨ ꯍꯧꯒꯠꯂꯝꯃꯅꯦꯕ꯫" ꯈꯔ ꯑꯉꯥꯡ ꯑꯣꯏꯕ ꯅꯤꯡꯊꯦꯝꯅ, "ꯇꯥꯆꯧ, ꯋꯥꯗꯦ, ꯋꯥꯗꯦ, ꯑꯩ ꯀꯩꯁꯨ ꯋꯥꯗꯦ꯫ ꯈꯔꯒ ꯈꯨꯟꯈꯤꯁꯦ, ꯍꯣꯔꯦꯟ ꯁꯦꯜ ꯌꯥꯝꯅ ꯐꯪꯅꯕ꯫" ꯃꯣꯔꯥꯝꯕꯅ, "ꯌꯥꯏꯃ, ꯑꯇꯣꯝꯕ, ꯉꯥꯏꯍꯥꯛꯀ ꯈꯨꯟꯈꯤꯁꯤ꯫ ꯅꯨꯡꯁꯥ ꯍꯥꯏꯒꯠꯂꯛꯑꯗꯤ ꯋꯥꯔꯅꯤ ꯌꯥꯝꯅ꯫ ꯅꯨꯡꯁꯥ ꯍꯥꯏꯒꯠꯂꯛꯇ꯭ꯔꯤꯀꯥꯟꯗ ꯈꯔ ꯌꯥꯝꯅ ꯈꯨꯜꯂꯗꯤ ꯍꯣꯔꯦꯟ ꯏꯅꯦ ꯇꯣꯝꯕꯤꯅꯁꯨ ꯁꯦꯜ ꯌꯥꯝꯅ ꯄꯤꯒꯅꯤ꯫ ꯀꯨꯏꯔꯔꯣꯏ, ꯀꯨꯏꯔꯔꯣꯏ꯫ ꯌꯥꯏꯃ, ꯀꯥꯔꯗꯕꯅꯤ꯫" "ꯇꯥꯆꯧ, ꯑꯩꯈꯣꯏꯒꯤ ꯂꯧꯗꯨ ꯌꯣꯟꯊꯣꯛꯈ꯭ꯔꯁꯦ ꯈꯨꯔꯥ ꯕꯤꯔꯍꯔꯤꯗ꯫ ꯃꯥꯅ ꯅꯍꯥꯟꯁꯨ ꯑꯩꯈꯣꯏꯒꯤ ꯂꯧꯗꯣ ꯃꯥ ꯂꯧꯔꯒꯦ ꯁꯦꯜ ꯌꯥꯝꯅ ꯄꯤꯅꯤ ꯍꯥꯏꯔꯤꯅꯤ꯫ ꯑꯗꯨ ꯑꯣꯏꯔꯗꯤ ꯑꯩꯈꯣꯏꯁꯨ ꯑꯌꯨꯛ ꯃꯝꯃꯤꯉꯩ ꯍꯧꯒꯠꯂꯒ ꯁꯨꯃꯥꯏꯅ ꯊꯔꯣꯏ ꯈꯨꯟꯕ, ꯉꯥ ꯐꯥꯕ ꯆꯠꯄꯁꯦ ꯆꯠꯂꯔꯣꯏ, ꯁꯦꯜ ꯌꯥꯝꯅ ꯂꯩꯔꯗꯤ꯫" ꯃꯣꯔꯥꯝꯕ ꯁꯥꯎꯔꯪꯅꯅ ꯈꯨꯝꯃꯛꯏ, "ꯌꯥꯏꯃ, ꯅꯪꯒꯤ ꯋꯥꯗꯣ ꯃꯇꯨꯡ ꯍꯥꯏꯒꯅꯨ꯫ ꯏꯄꯨ ꯏꯕꯣꯛꯅ ꯊꯝꯂꯝꯕ ꯂꯧꯁꯦ ꯑꯩꯈꯣꯏꯒꯤ ꯄꯥꯕꯗ ꯑꯃꯨꯛ ꯁꯤꯟꯅꯕꯤꯔꯝꯕꯅꯦ꯫ ꯑꯗꯨꯒ ꯑꯩꯈꯣꯏꯒꯤ ꯄꯥꯕꯅ ꯑꯩꯈꯣꯏ ꯏꯆꯤꯜ ꯏꯅꯥꯎ ꯃꯔꯤꯒꯤꯗꯃꯛ ꯑꯃꯨꯛ ꯊꯝꯕꯤꯔꯝꯕꯅꯤ꯫ ꯏꯄꯥ ꯏꯄꯨꯅ ꯊꯝꯕꯤꯔꯝꯕ ꯃꯔꯜ ꯀꯥꯏꯗꯨꯅ ꯆꯥꯕ ꯍꯧꯅꯗꯦꯀꯣ ꯌꯥꯏꯃ꯫ ꯃꯗꯨ ꯐꯠꯇꯕ ꯊꯕꯛꯅꯤ꯫ ꯑꯗꯨ ꯈꯛ ꯇꯧꯔꯣꯏꯗꯕꯅꯤ꯫ ꯃꯕꯨꯛ ꯐꯠꯇꯕ ꯈꯨꯔꯥꯕꯤꯔ ꯍꯔꯤꯅ ꯍꯥꯏꯕ ꯌꯥꯒꯅꯨ꯫ ꯃꯍꯥꯛꯀ ꯇꯣꯏꯅ ꯑꯣꯟꯁꯤꯟꯅꯗꯨꯅ ꯋꯥꯔꯤ ꯁꯥꯕ ꯌꯥꯗꯦꯀꯣ꯫ ꯍꯣꯏ ꯇꯥꯆꯧ, ꯈꯨꯔꯥꯕꯤꯔ ꯍꯔꯤꯗꯣ ꯃꯕꯨꯛ ꯌꯥꯝ ꯐꯠꯇꯕꯅꯦ꯫ ꯑꯩꯗꯤ ꯃꯥꯁꯦ ꯌꯥꯝꯅ ꯀꯤꯖꯩ꯫ ꯃꯥꯅ ꯄꯥꯈꯣꯟ ꯁꯤꯕ ꯌꯥꯗ꯭ꯔꯁꯨ ꯅꯥ ꯂꯩꯗꯨꯅ ꯍꯦꯛꯇ ꯐꯨꯕꯅꯦ꯫ ꯃꯕꯨꯛ ꯐꯠꯇꯕ ꯍꯅꯨꯕꯅꯤ꯫ ꯃꯥꯗꯤ ꯆꯥꯛꯁꯨ ꯃꯊꯟꯇ ꯊꯣꯡꯉꯒ ꯆꯥꯕꯅꯦ꯫ ꯃꯤꯅ ꯊꯣꯡꯕ ꯆꯥꯗꯕꯅꯦ꯫ ꯍꯨ ꯍꯥꯞꯄꯝꯒꯅꯦꯅ ꯑꯗꯨꯝ ꯍꯥꯏꯕꯅꯦ꯫ ꯑꯗꯨꯒ ꯇꯥꯆꯧ, ꯇꯌꯥꯏꯁꯦ ꯈꯨꯔꯥꯕꯤꯔ ꯍꯔꯤ ꯍꯣꯏꯗ ꯁꯥꯟꯅꯕ ꯌꯥꯝ ꯆꯠꯄꯅꯦ꯫ ꯑꯗꯨꯒ ꯈꯨꯔꯥꯕꯤꯔ ꯍꯔꯤꯒꯁꯨ ꯋꯥꯔꯤ ꯌꯥꯝꯅ ꯁꯥꯟꯅꯕꯅꯦ꯫ ꯇꯌꯥꯏꯁꯦ ꯄꯥꯈꯣꯟ ꯊꯥꯔꯒ ꯑꯃꯣꯠꯄ ꯑꯆꯥꯄꯣꯠ ꯄꯤꯖꯔꯤꯅꯦ꯫ ꯑꯩꯅ ꯂꯣꯟꯅ ꯎꯍꯧꯔꯤꯅꯦ꯫ ꯅꯠꯇꯦ ꯀꯩꯁꯨ, ꯑꯃꯣꯠꯄ ꯅꯠꯇꯦ꯫ ꯊꯣꯏꯗꯤꯡꯒꯤ ꯆꯦꯡ ꯀꯕꯣꯛꯇꯤ ꯃꯨꯔꯤꯗꯨꯗꯤ꯫ ꯅꯠꯇꯦ, ꯅꯠꯇꯦ, ꯑꯃꯣꯠꯄꯅꯤ ꯇꯥꯆꯧ, ꯇꯌꯥꯏꯅ ꯆꯥꯈ꯭ꯔꯤꯗꯣ꯫ ꯌꯥꯔꯦ, ꯌꯦꯠꯅꯔꯅꯨ꯫ ꯑꯩꯅ ꯍꯥꯏꯔꯤꯁꯤꯅꯤ, ꯃꯗꯨꯒꯤ ꯍꯅꯨꯕꯗꯨꯒꯤ ꯃꯅꯥꯛꯇ ꯆꯪꯕ ꯌꯥꯔꯣꯏ꯫ ꯌꯥꯏꯃ, ꯅꯪ ꯂꯝ ꯌꯥꯝ ꯍꯦꯟꯒꯅꯨ꯫ ꯃꯣꯏꯗ ꯆꯠꯄ ꯌꯥꯔꯣꯏ꯫ ꯃꯤꯅ ꯄꯤꯕ ꯄꯣꯠ ꯆꯥꯕꯁꯨ ꯌꯥꯔꯣꯏꯀꯣ, ꯈꯪꯉꯕ ꯅꯣꯏꯅꯤ? ꯑꯅꯤꯗꯨ ꯀꯤꯅ ꯈꯨꯝꯃꯤ꯫ ꯍꯣꯏ ꯇꯥꯆꯧ꯫ ꯌꯥꯔꯦ, ꯀꯥꯔꯁꯤ ꯂꯥꯛꯑꯣ, ꯊꯦꯡꯖꯤꯜꯂꯦ꯫ ꯌꯥꯏꯃ ꯍꯔꯥꯎꯅ ꯃꯥꯡ ꯊꯥꯗꯨꯅ ꯀꯥꯔꯛꯏ꯫ ꯃꯈꯣꯏꯅ ꯁꯨꯝ ꯂꯥꯛꯄꯒꯤ ꯂꯝꯕꯤ ꯑꯗꯨꯗ ꯕꯤꯔ ꯍꯔꯤꯗꯨ ꯊꯦꯡꯅꯔꯦ꯫ ꯍꯥꯏ, ꯅꯣꯡꯌꯥꯏ! ꯅꯆꯤꯟ ꯅꯅꯥꯎ ꯑꯍꯨꯝꯗꯤ ꯑꯌꯨꯛ ꯑꯉꯟꯕꯁꯤꯗ ꯀꯗꯥꯏ ꯆꯠꯂꯨꯔꯤꯕ? ꯂꯧꯕꯨꯛ ꯀꯨꯝꯂꯨꯔꯤꯕ꯭ꯔꯣ ꯅꯈꯣꯏꯕꯣ? ꯉꯥ ꯀꯌꯥꯝ ꯐꯥꯔꯛꯂꯕ ꯌꯦꯡꯒꯦꯅꯦ ꯇꯨꯡꯒꯣꯟꯗꯣ꯫ ꯍꯥꯏꯗꯨꯅ ꯆꯪꯁꯤꯜꯂꯛꯏ ꯅꯣꯡꯌꯥꯏꯅ꯫ ꯈꯨꯔꯥ ꯕꯤꯔ ꯍꯔꯤ, ꯉꯥ ꯐꯥꯕ ꯅꯠꯇꯦ, ꯊꯔꯣꯏ ꯈꯨꯜꯂꯨꯕꯅꯦ꯫ ꯇꯨ, ꯈꯥꯎꯁꯦ ꯄꯤꯛ ꯊꯜꯂꯕꯅꯦ꯫ ꯑꯩꯈꯣꯏꯗꯤ ꯁꯦꯜ ꯌꯥꯝꯅ ꯐꯪꯉꯅꯤ꯫ ꯃꯣꯔꯥꯝꯕꯅ ꯌꯥꯏꯃꯅ ꯍꯥꯏꯕꯗꯨꯗ ꯃꯃꯤꯠ ꯄꯩꯔꯞꯅ ꯌꯦꯡꯉꯤ꯫ ꯕꯤꯔ ꯍꯔꯤꯅ, "ꯏꯍꯦ, ꯏꯍꯦ, ꯃꯔꯝ ꯌꯥꯝꯅ ꯃꯣꯛꯏꯗꯅ ꯅꯈꯣꯏ ꯅꯆꯤꯟ ꯅꯅꯥꯎ ꯑꯍꯨꯝꯗꯤ꯫ ꯅꯪ ꯈꯨꯔꯥꯁꯨ ꯊꯔꯣꯏ ꯆꯥꯅꯤꯡꯗꯅ ꯂꯩꯔꯝꯃꯤꯅꯤꯅꯦ꯫ ꯅꯪ ꯈꯨꯔꯥꯒꯤ ꯆꯔꯥ ꯑꯃ ꯄꯤꯔꯝꯃꯨꯗꯅ, ꯍꯥ ꯃꯣꯔꯥꯝꯕ?" "ꯈꯨꯔꯥ, ꯉꯁꯤꯒꯤꯗꯤ ꯁꯥꯎꯕꯤꯔꯅꯨ꯫ ꯊꯔꯣꯏꯁꯦ ꯌꯥꯝꯗ꯭ꯔꯦ꯫ ꯑꯉꯥꯡꯅ ꯈꯪꯗꯗꯅ ꯍꯥꯏꯔꯤꯅꯤ꯫ ꯍꯌꯦꯡ ꯑꯣꯏꯅ ꯂꯧꯕꯤꯔꯣ꯫ ꯌꯥꯏꯃ, ꯑꯇꯣꯝꯕ, ꯆꯠꯂꯣ ꯃꯥꯡ ꯊꯥꯔꯣ꯫" ꯑꯗꯨ ꯍꯥꯏꯗꯨꯅ ꯆꯠꯄ ꯍꯧꯈ꯭ꯔꯦ ꯃꯆꯤꯟ ꯃꯅꯥꯎꯗꯣ꯫ ꯕꯤꯔ ꯍꯔꯤꯅ ꯉꯥꯡꯍꯧꯏ꯫ "ꯏꯁ, ꯀꯌꯥꯗꯅꯣꯅꯦ? ꯅꯣꯡ ꯐꯥꯗꯣꯛ ꯍꯥꯏꯕꯗ ꯃꯄꯥꯒ ꯆꯞ ꯃꯥꯟꯅꯩꯅꯦ ꯃꯁꯤꯁꯨ꯫ ꯃꯕꯨꯛ ꯂꯥꯏꯃ ꯐꯠꯇꯦ꯫ ꯃꯤ ꯄꯤꯖꯅꯤꯡꯗꯦꯅꯦ꯫ ꯑꯄꯪ ꯐꯠꯇ ꯃꯄꯥꯗꯣ ꯑꯩꯒꯤ ꯊꯧꯏꯟꯁꯤꯟꯗ ꯃꯄꯨꯟꯁꯤ ꯀꯦꯝꯈꯤꯕꯅꯦꯗꯤ ꯈꯪꯖꯕ ꯅꯠꯇꯦꯅꯦ ꯒꯙꯥꯁꯤꯡꯁꯦ꯫ ꯌꯥꯏꯃꯁꯤꯗꯤ ꯁꯤꯖꯤꯟꯅꯕ ꯌꯥꯒꯅꯤ꯫ ꯈꯪꯒꯅꯤꯗ꯫ ꯕꯤꯔ ꯍꯔꯤ ꯑꯩꯅ ꯍꯥꯏꯕ ꯋꯥꯕꯨ ꯍꯤꯛꯇꯣꯛꯄ ꯌꯥꯕ꯭ꯔꯥ? ꯂꯤꯂꯥ ꯁꯥꯟꯅꯒꯦ ꯈꯪꯒꯅꯤ꯫ ꯃꯁꯨ ꯁꯨꯊꯥꯡꯁꯤꯁꯨ ꯑꯩꯒꯤ ꯈꯨꯠꯂꯥꯏ ꯑꯣꯏꯒꯅꯤ꯫" ꯕꯤꯔꯍꯔꯤꯒꯤ ꯃꯆꯠ ꯈꯖꯤꯛ ꯈꯪꯕ ꯃꯣꯔꯥꯝꯕꯅ ꯂꯝꯕꯤꯗ ꯂꯥꯛꯅ ꯂꯥꯛꯅ ꯌꯥꯏꯃꯕꯨ ꯆꯩꯔꯛꯏ꯫ "ꯌꯥꯏꯃ, ꯅꯪ ꯑꯩꯅ ꯍꯥꯏꯕ ꯀꯥꯎꯊꯣꯛꯄ꯭ꯔꯥ? ꯃꯁꯤꯒꯤ ꯍꯅꯨꯕ ꯑꯁꯤꯒ ꯑꯣꯟꯁꯤꯟꯅꯗꯨꯅ ꯋꯥ ꯉꯥꯡꯅꯒꯅꯨ ꯍꯥꯏꯕ ꯅꯠꯇ꯭ꯔꯥ ꯑꯩꯅ? ꯅꯍꯥꯛ ꯑꯩꯒꯤ ꯂꯤꯆꯩ ꯀꯤꯗꯕ꯭ꯔꯥ? ꯆꯥꯛ ꯄꯤꯖꯗꯕꯤ ꯅꯨꯡꯁꯥꯗ ꯌꯥꯏꯐꯧ ꯐꯧꯗꯨꯅ ꯊꯝꯃꯨ ꯍꯥꯏꯕ꯭ꯔꯥ ꯅꯪ?" "ꯇꯥꯆꯧ, ꯑꯩ ꯂꯥꯟꯖꯔꯦ꯫ ꯅꯨꯡꯁꯥ ꯃꯔꯛꯇ ꯌꯥꯏꯐꯧ ꯐꯧꯕꯤꯅꯣ꯫ ꯃꯥꯅ ꯋꯥ ꯍꯪꯂꯛꯄꯗꯨꯗ ꯈꯨꯝꯂꯨꯕꯅꯦ꯫ ꯑꯩ ꯃꯇꯨꯡ ꯈꯨꯝꯖꯔꯔꯣꯏ꯫" ꯅꯤꯡꯊꯦꯝꯗꯤ ꯃꯌꯥꯝꯕꯅ ꯆꯩꯔꯛꯄꯗꯨꯗ ꯀꯤꯅ ꯃꯈꯣꯡꯗꯨ ꯄꯔꯞ ꯄꯔꯞ ꯊꯥꯡꯏ꯫ ꯃꯣꯔꯥꯝꯕ ꯃꯅꯥꯎꯒꯤ ꯃꯇꯧꯗꯨꯗ ꯑꯃꯨꯛ ꯅꯨꯡꯉꯥꯏꯔꯛꯇ꯭ꯔꯦ꯫ ꯑꯗꯨꯅ, "ꯈꯨꯝꯗꯕ ꯌꯥꯗꯗꯨꯅ ꯈꯨꯝꯂꯕꯁꯨ ꯑꯩꯈꯣꯏꯒꯤ ꯂꯩꯖꯕ ꯄꯨꯝꯕ ꯁꯤꯠ ꯇꯦꯡꯅ ꯍꯥꯏꯗꯣꯛꯀꯅꯨ꯫ ꯀꯔꯝ ꯆꯥꯎꯕ ꯍꯅꯨꯕꯅꯦ, ꯃꯆꯥ ꯃꯃꯧꯒ ꯐꯥꯎ ꯂꯩꯃꯤꯟꯅꯕ ꯌꯥꯗ꯭ꯔꯗꯨꯅ ꯇꯣꯉꯥꯟ ꯃꯇꯣꯝ ꯆꯥꯔꯤꯕꯗꯨꯅꯤ꯫" ꯑꯁꯨꯝ ꯂꯥꯛꯄꯅ ꯃꯌꯨꯝ ꯌꯧꯔꯛꯂꯦ꯫ ꯂꯦꯝꯕꯤ ꯁꯅꯥ ꯃꯥꯡꯒꯣꯜꯒꯤ ꯎꯈꯣꯛꯇꯦꯟ ꯑꯗꯨꯗ ꯉꯥꯗꯨꯅ ꯃꯕꯨꯡꯁꯤꯡ ꯍꯜꯂꯛꯄ ꯉꯥꯏꯔꯝꯃꯤ꯫ ꯀꯣꯟꯊꯣꯡꯗ ꯃꯕꯨꯡꯁꯤꯡ ꯃꯔꯤ ꯃꯔꯤ ꯆꯪꯂꯛꯄ ꯎꯕꯗ ꯍꯔꯥꯎꯅ ꯆꯦꯟꯁꯤꯜꯂꯛꯇꯨꯅ ꯈꯔ ꯍꯦꯟꯅ ꯆꯥꯟꯅꯖꯕ ꯅꯤꯡꯊꯦꯝꯗ ꯑꯣꯟꯁꯤꯟꯗꯨꯅ, "ꯇꯥꯇꯣꯟ, ꯀꯔꯤꯒꯤ ꯊꯦꯡꯉꯛꯏꯅꯣ? ꯑꯩꯗꯤ ꯉꯁꯥꯏꯅ ꯍꯧꯒꯠꯂꯦ꯫ ꯑꯩꯅ ꯍꯧꯒꯠꯂꯛꯄꯗ ꯅꯣꯏꯗꯤ ꯑꯃꯠꯇ ꯂꯩꯔꯝꯗꯦ꯫ ꯑꯩꯗꯤ ꯆꯥꯛꯁꯨ ꯂꯥꯝꯃꯦ꯫ ꯉꯁꯥꯏꯗꯒꯤ ꯃꯥꯡꯒꯣꯜꯗ ꯐꯝꯂꯒ ꯉꯥꯏꯔꯤꯅꯦ꯫ ꯃꯅꯤꯡꯒꯤ ꯏꯄꯜ ꯍꯣꯏꯒꯤ ꯍꯨꯏꯖꯥꯎꯗꯣ ꯉꯁꯥꯏꯗꯒꯤ ꯀꯟꯅ ꯀꯟꯅ ꯈꯣꯡꯉꯤꯕ꯫ ꯑꯩꯗꯤ ꯀꯤꯖꯗꯅ ꯃꯣꯏꯗ ꯊꯣꯏꯕꯤꯒ ꯁꯥꯟꯅꯕꯁꯨ ꯆꯠꯇꯔꯦ꯫ ꯑꯩꯗꯤ ꯋꯥꯔꯦꯕ ꯏꯇꯣꯝꯇ ꯂꯩꯕ꯫ ꯇꯥꯇꯣꯟ, ꯇꯌꯥꯏ, ꯑꯩꯒ ꯁꯥꯟꯅꯁꯦ꯫" "ꯁꯅꯥ, ꯅꯪ ꯇꯌꯥꯏꯒ ꯇꯥꯇꯣꯟꯒꯁꯦ ꯊꯔꯣꯏ ꯈꯨꯜꯂꯨꯕꯒꯤ ꯋꯥꯔꯕꯅꯦ꯫ ꯇꯥꯆꯧ ꯆꯥꯛ ꯊꯣꯡꯂꯒꯦ꯫ ꯆꯥꯛ ꯇꯣꯛꯂꯒ ꯁꯥꯟꯅꯔꯣꯀꯣ꯫ ꯂꯥꯛꯑꯣ, ꯂꯥꯛꯑꯣ꯫ ꯈꯨꯗꯩꯒ ꯐꯗꯤꯒ ꯄꯨꯊꯣꯔꯛꯑꯣ꯫ ꯂꯩꯈꯣꯝ ꯉꯥꯛꯇ ꯆꯪꯕ ꯅꯨꯡꯉꯥꯏꯇ꯭ꯔꯦ꯫" ꯂꯦꯝꯕꯤ ꯁꯅꯥ ꯍꯣꯏ ꯍꯥꯏꯗꯨꯅ ꯆꯦꯟꯁꯤꯟꯈ꯭ꯔꯦ꯫ ꯃꯣꯔꯥꯝꯕꯅ, "ꯌꯥꯏꯃ, ꯑꯇꯣꯝꯕ, ꯂꯥꯛꯑꯣꯍꯦ, ꯈꯣꯡ ꯍꯥꯝꯂꯨꯔꯁꯤ꯫" ꯉꯥꯏꯍꯥꯛꯀꯤ ꯃꯇꯨꯡ ꯃꯣꯔꯥꯝꯕꯅ ꯆꯥꯛ ꯊꯣꯡꯗꯨꯅ ꯆꯥꯃꯤꯟꯅꯔꯤ ꯃꯆꯤꯟ ꯃꯅꯥꯎ ꯃꯔꯤꯗꯣ꯫ ꯌꯥꯏꯃꯒ ꯑꯇꯣꯝꯕꯒꯗꯨ ꯉꯥꯔꯧ ꯃꯨꯟꯅꯔꯛꯏ꯫ ꯅꯤꯡꯊꯦꯝꯅ, "ꯇꯥꯆꯧ, ꯇꯌꯥꯏꯅ ꯑꯩꯒꯤ ꯉꯥꯔꯧ ꯃꯨꯟꯈ꯭ꯔꯦ꯫" "ꯅꯠꯇꯦ ꯇꯥꯆꯧ, ꯑꯇꯣꯝꯕꯅ ꯑꯩꯒꯤ ꯉꯥꯔꯧ ꯃꯨꯟꯈ꯭ꯔꯤꯅꯦ꯫" "ꯅꯠꯇꯦ, ꯅꯠꯇꯦ, ꯇꯌꯥꯏꯅ ꯃꯨꯟꯕꯅꯦ꯫ ꯇꯌꯥꯏꯒꯤ ꯁꯔꯨꯛꯇꯤ ꯆꯥꯕ ꯂꯣꯏꯊꯣꯛꯈ꯭ꯔꯕꯅꯦ꯫" "ꯅꯣꯏ ꯑꯅꯤ ꯑꯃꯨꯛ ꯍꯧꯔꯕ꯭ꯔꯣ? ꯌꯥꯏꯃ, ꯑꯇꯣꯝꯕ, ꯅꯣꯏ ꯑꯅꯤꯁꯦ ꯀꯃꯥꯏꯅ ꯉꯥꯡꯅꯁꯦ ꯍꯥꯏꯕꯅꯣ?" "ꯇꯥꯇꯣꯟ, ꯇꯌꯥꯏ, ꯁꯦ, ꯑꯩꯒꯤ ꯉꯥꯔꯧ ꯁꯔꯨꯛꯁꯦ ꯌꯥꯝꯃꯦ꯫ ꯑꯩꯗꯤ ꯄꯨꯛ ꯊꯜꯂꯦ꯫" ꯍꯥꯏꯗꯨꯅ ꯂꯦꯝꯕꯤꯒꯤ ꯉꯥꯔꯧ ꯁꯔꯨꯛꯇꯣ ꯃꯕꯨꯡ ꯑꯅꯤꯒꯤ ꯄꯨꯈꯝꯗ ꯍꯥꯞꯄꯛꯏ꯫ ꯃꯣꯔꯥꯝꯕꯅ, "ꯁꯅꯥ, ꯅꯪꯗꯤ ꯀꯔꯤꯁꯨ ꯆꯥꯗ꯭ꯔꯦꯅꯦ꯫ ꯁꯦ, ꯈꯔ ꯆꯥꯈꯣ꯫" ꯍꯥꯏꯗꯨꯅ ꯂꯦꯝꯕꯤꯗ ꯃꯥꯒꯤ ꯉꯥꯔꯧ ꯁꯔꯨꯛꯇꯣ ꯏꯟꯁꯤꯜꯂꯛꯏ꯫ ꯂꯦꯝꯕꯤ ꯁꯅꯥꯅ, "ꯇꯥꯆꯧ, ꯑꯩꯗꯤ ꯄꯨꯛ ꯊꯜꯂꯦ꯫ ꯇꯥꯆꯧ ꯍꯣꯏꯗꯤ ꯊꯕꯛ ꯃꯌꯥꯝ ꯁꯨꯔꯤꯗꯨꯗꯤ꯫ ꯇꯥꯆꯧ ꯍꯣꯏ ꯑꯣꯏꯅ ꯆꯥꯁꯤꯜꯂꯣ꯫" ꯅꯣꯡꯌꯥꯏꯅ, "ꯁꯅꯥ, ꯅꯪꯗꯤ ꯄꯤꯛꯇ꯭ꯔꯨ ꯄꯤꯛꯏꯗꯣ, ꯆꯥꯛ ꯌꯥꯝ ꯌꯥꯝ ꯆꯥꯔꯒ ꯆꯥꯎꯍꯟꯒꯗꯝꯅꯦ, ꯇꯌꯥꯏꯅ ꯅꯣꯏꯔꯤ ꯁꯨꯃꯥꯏꯅ꯫" "ꯍꯣꯏꯕ, ꯑꯩ ꯍꯌꯦꯡꯗꯩ ꯃꯌꯥꯝ ꯆꯥꯔꯒꯦꯕ꯫ ꯍꯧꯖꯤꯛꯇꯤ ꯑꯣꯛꯑꯦꯕ꯫ ꯇꯥꯇꯣꯟ, ꯇꯌꯥꯏ, ꯐꯠ ꯐꯠ ꯆꯥꯁꯤꯜꯂꯣ, ꯆꯥꯛ ꯇꯣꯛꯑꯒ ꯁꯥꯟꯅꯁꯦꯕ꯫" ꯌꯥꯏꯃ, ꯑꯇꯣꯝꯕ, ꯆꯥꯛ ꯇꯣꯛꯑꯒ ꯑꯩ ꯊꯔꯣꯏꯁꯦ ꯊꯤꯟꯕ ꯏꯅꯦ ꯇꯣꯝꯕꯤꯍꯣꯏꯗ ꯆꯠꯂꯨꯒꯦ꯫ ꯏꯆꯟꯒ ꯐꯖꯅ ꯂꯩꯔꯝꯃꯨꯀꯣ, ꯂꯥꯞꯅ ꯆꯠꯊꯣꯛꯈꯤꯅꯨ꯫ ꯅꯣꯡꯁꯨ ꯏꯃꯪ ꯃꯪꯉꯤ ꯉꯁꯤꯗꯤ꯫ ꯑꯅꯤꯗꯨ ꯄꯨꯟꯅ, "ꯍꯣꯏ ꯇꯥꯆꯧ꯫" ꯑꯁꯨꯝꯅ ꯃꯆꯤꯟ ꯃꯅꯥꯎ ꯃꯔꯤꯁꯦ ꯌꯥꯝꯅ ꯅꯨꯡꯁꯤ ꯆꯥꯟꯅꯅ ꯃꯌꯥꯝꯕ ꯃꯣꯔꯥꯝꯕꯅ ꯃꯄꯥ ꯃꯃꯥ ꯁꯛꯅ ꯌꯦꯡꯁꯤꯟꯖꯗꯨꯅ ꯂꯩꯃꯤꯟꯅꯔꯝꯃꯤ꯫ ꯅꯣꯡꯃ ꯅꯣꯡꯃ ꯍꯧꯈꯤꯕꯅ ꯉꯁꯤꯗꯤ ꯃꯄꯨꯡ ꯃꯔꯩ ꯐꯥꯔꯛꯂꯦ꯫ ꯀꯇꯟ ꯆꯨꯕꯤ ꯃꯦꯂꯩ ꯃꯃꯥꯕꯨ ꯂꯥꯛ ꯂꯥꯛꯇꯅ ꯁꯨꯃꯥꯡ ꯃꯇꯣꯜ ꯑꯗꯨꯗ ꯀꯧꯔꯤ꯫ "ꯇꯣꯝꯕꯤꯅꯧ!" ꯇꯣꯝꯕꯤꯅꯧ ꯀꯣꯟꯊꯣꯡꯗꯒꯤ ꯍꯥꯊꯨ ꯍꯥꯊꯨ ꯆꯦꯟꯁꯤꯜꯂꯛꯏ꯫ "ꯏꯕꯦꯝꯃ, ꯀꯩꯗꯧꯔꯦ? ꯏꯃꯥꯕꯨ ꯑꯗꯨꯛ ꯀꯟꯅ ꯀꯟꯅ ꯀꯧꯔꯤꯕꯗꯤ ꯀꯩꯗꯧꯔꯒꯦꯕ ꯍꯥ?" ꯃꯦꯂꯩꯅ, "ꯏꯃꯥ, ꯀꯩꯅꯣ ꯍꯧꯖꯤꯛꯐꯥꯎ ꯆꯥꯛ ꯊꯣꯡꯉꯝꯗ꯭ꯔꯤꯁꯤꯕꯣ? ꯃꯇꯝꯁꯦ ꯑꯥ ꯌꯧꯔꯦ ꯍꯥꯏꯕ꯫ ꯏꯃꯥꯕꯨ ꯂꯩꯀꯥꯏ ꯀꯣꯏꯕꯗꯣ ꯆꯥꯛꯁꯨ ꯊꯣꯡꯗꯣꯛꯑꯝꯃꯒ ꯆꯠꯄ ꯌꯥꯗ꯭ꯔꯥ ꯍꯥꯏꯕ?" "ꯏꯁ, ꯐꯔꯦ, ꯑꯗꯨꯒꯤ ꯑꯣꯏꯔꯦ꯫ ꯍꯧꯖꯤꯛ ꯈꯛꯇ ꯌꯥꯍꯧꯔꯛꯂꯒ ꯋꯥꯒ ꯆꯥꯎꯅ ꯉꯥꯡꯖꯕ ꯁꯥꯔꯤꯅꯦ꯫ ꯅꯪꯕꯨ ꯂꯩꯁꯥꯕꯤ ꯅꯠꯇ꯭ꯔꯣ? ꯅꯪꯁꯨ ꯊꯣꯡꯕ ꯌꯥꯏꯅ꯫ ꯏꯃꯥꯅ ꯂꯩꯀꯥꯏ ꯀꯣꯏꯕ ꯆꯠꯊꯣꯛꯈ꯭ꯔꯦ ꯍꯥꯏꯔꯕꯗꯤ꯫" "ꯑꯩꯅ ꯊꯣꯡꯕꯗꯣ ꯌꯣꯠꯄ ꯌꯥꯗꯦ ꯈꯪꯉꯤꯕ ꯅꯠꯇ꯭ꯔꯣ ꯄꯂꯦꯝꯁꯨ? ꯉꯝꯖꯔꯣꯏ, ꯉꯝꯖꯔꯣꯏ꯫ ꯍꯥꯃꯨꯛꯑꯣ ꯀꯩꯌꯣ, ꯂꯩꯁꯥꯕꯤꯅꯦ, ꯈꯨꯠ ꯆꯨꯅꯤ꯫ ꯃꯩꯈꯨ ꯃꯔꯛꯇ ꯆꯥꯛ ꯊꯣꯡꯕ ꯉꯝꯖꯔꯣꯏ꯫" "ꯀꯌꯥꯗꯅꯣꯅꯦ? ꯍꯩ, ꯅꯪꯕꯨ ꯅꯌꯨꯝ ꯄꯥꯟꯕ ꯈꯪꯈꯤꯗ꯭ꯔꯅꯦ ꯍꯦ, ꯍꯩ ꯆꯠꯅꯗꯕꯤ? ꯁꯣꯏ ꯉꯥꯝꯗꯅ ꯄꯥꯜꯂꯕꯁꯨ ꯅꯨꯃꯤꯠ ꯀꯌꯥꯅꯤꯒꯤ ꯌꯨꯝꯕꯥꯟꯕ ꯑꯣꯏꯗꯣꯔꯤꯕꯅꯣ, ꯍꯥ? ꯌꯥꯍꯧꯃꯛꯅꯦ, ꯁꯛꯇꯥꯃꯛ ꯊꯤꯕꯅꯦ꯫ ꯀꯅꯥꯕꯨ ꯂꯧꯕꯅꯣ?" "ꯄꯂꯦꯝ, ꯅꯪ ꯑꯗꯨꯗꯤ ꯍꯥꯏꯅꯨ꯫ ꯑꯩꯕꯨ ꯁꯛ ꯀꯌꯥꯝ ꯊꯤꯔꯗꯅ? ꯂꯩꯀꯥꯏꯁꯤꯗ ꯑꯩꯗꯧꯅ ꯐꯖꯕ ꯀꯅꯥ ꯂꯩꯒꯦ? ꯂꯩꯁꯥꯔꯤꯉꯩ ꯑꯗꯨꯛ ꯅꯨꯡꯉꯥꯏꯊꯣꯛꯀꯦꯅ ꯇꯧꯖꯕꯩ ꯋꯥꯅꯤ꯫ ꯌꯨꯝ ꯄꯥꯜꯂꯗꯕꯨ ꯑꯁꯨꯝꯅ ꯇꯧꯔꯨ ꯌꯥꯕ꯭ꯔꯣ? ꯅꯆꯥꯁꯨ ꯒ꯭ꯌꯥꯟ ꯁꯥꯊꯤꯅ ꯇꯥꯕꯖꯥꯠꯅꯤ꯫ ꯇꯧꯔꯣꯏꯅ ꯇꯧꯗ꯭ꯔꯤꯅꯤ, ꯈꯔ ꯅꯨꯡꯉꯥꯏꯊꯣꯛꯍꯧꯒꯦꯅ꯫ ꯑꯩꯅ ꯍꯧꯖꯤꯛ ꯌꯨꯝ ꯀꯣꯛ ꯄꯥꯟꯊꯣꯛꯈ꯭ꯔꯗꯤ ꯏꯃꯥ ꯏꯆꯥꯗꯪ ꯂꯩꯕꯁꯤꯗ ꯏꯃꯥ ꯅꯪ ꯌꯥꯝ ꯀꯞꯍꯧꯅꯤꯗ꯫ ꯍꯥꯍꯥꯌꯣ! ꯁꯛ ꯐꯖꯩ ꯀꯥꯏꯗꯅ ꯍꯥꯏꯖꯕ ꯁꯥꯔꯤꯅꯦ꯫ ꯏꯁꯥ ꯄꯪꯊꯥ ꯊꯥꯒꯠꯂꯁꯨ ꯀꯥꯆꯤꯟ ꯀꯣꯌꯥ ꯌꯧꯏ ꯍꯥꯏꯕ ꯑꯃ ꯂꯩꯕꯅꯤꯀꯣ ꯏꯕꯦꯝꯃ꯫ ꯌꯥꯝꯅ ꯅꯥꯟꯖꯕ ꯀꯥꯁꯨ ꯁꯥꯅ ꯉꯥꯡꯂꯤꯅꯦ, ꯆꯃꯣꯠꯅꯕꯤꯁꯤꯗꯤ꯫ ꯃꯩꯈꯨ ꯃꯔꯛꯇ ꯆꯥꯛ ꯊꯣꯡꯕ ꯉꯝꯖꯔꯣꯏ ꯀꯥꯏꯗꯅ꯫ ꯍꯩ, ꯄꯥꯟꯈꯣꯅꯦ ꯅꯌꯨꯝꯗꯣ, ꯄꯥꯟꯈꯣ ꯍꯥꯏꯔꯤꯕꯅꯤꯅꯦ꯫ ꯈꯨꯃꯨ ꯊꯣꯛꯑꯕꯅꯦ ꯅꯪꯁꯦ, ꯏꯀꯥꯏꯗꯕꯤꯁꯤꯗꯤ꯫ ꯅꯈꯥ ꯇꯥꯕꯁꯤꯡꯗꯤ ꯃꯆꯥ ꯐꯥꯎ ꯌꯥꯎꯅꯈ꯭ꯔꯕꯅꯦ꯫ ꯅꯪꯅ ꯃꯁꯤꯗꯩꯁꯤꯗ ꯑꯪ ꯑꯥꯡ ꯁꯥꯗꯅ꯫ ꯍꯩ, ꯅꯃꯥ ꯑꯁꯣꯟꯕꯤ ꯑꯩꯕꯨ ꯀꯥꯏ ꯇꯛꯏꯕ, ꯅꯠꯇ꯭ꯔꯥ? ꯍꯥ? ꯊꯕꯛ ꯃꯅꯥ ꯑꯃꯠꯇꯁꯨ ꯇꯧꯁꯤꯟꯅꯤ ꯈꯪꯗꯦ꯫ ꯅꯪꯕꯨ ꯀꯔꯝ ꯊꯣꯛꯀꯗꯧꯔꯤꯕꯅꯣ? ꯍꯩꯅꯕꯤ ꯍꯥꯏꯕꯁꯦ ꯄꯥꯛ ꯍꯦꯛꯇ ꯁꯦꯝꯗꯣꯛꯄ ꯌꯥꯄꯣꯟꯇꯦ, ꯈꯪꯉꯦꯗꯅ꯫ ꯅꯪꯒꯤ ꯅꯇꯟ ꯃꯇꯥꯗꯨꯗ ꯃꯤꯒꯤ ꯃꯌꯨꯝꯗ ꯆꯠꯂꯒ ꯀꯌꯥꯝ ꯀꯨꯏꯅ ꯊꯕꯛ ꯐꯕꯤ ꯁꯥꯕ ꯉꯝꯗꯧꯔꯤꯕ? ꯑꯁ, ꯌꯥꯔꯦ ꯄꯂꯦꯝ, ꯇꯥꯅꯤꯡꯗ꯭ꯔꯦ ꯑꯝꯇ꯫ ꯆꯥꯛꯇꯣ ꯐꯠ ꯊꯣꯡꯉꯛꯑꯣ ꯌꯥꯔꯦ ꯑꯝꯇ꯫ ꯑꯩꯅꯦ ꯆꯥꯛ ꯂꯥꯝꯃꯦ ꯍꯥꯏꯕ꯫ ꯀꯔꯤ ꯈꯗꯥꯡꯅꯣ ꯈꯪꯗꯦꯃꯤ, ꯄꯥꯅ ꯉꯝꯖꯗ꯭ꯔꯦꯕ, ꯑꯩꯗ ꯆꯪꯖꯍꯧꯔꯒꯦ꯫ ꯑꯗꯨ ꯍꯥꯏꯗꯨꯅ ꯃꯃꯥꯅ ꯉꯥꯡꯂꯤꯕ ꯑꯗꯨ ꯊꯧꯑꯣꯏꯗ ꯁꯥꯎꯁꯤꯟꯅꯗꯨꯅ ꯆꯪꯈ꯭ꯔꯦ꯫ ꯃꯆꯤꯟꯗꯁꯨ ꯁꯣꯜꯂꯤ꯫ ꯈꯪꯒꯅꯤ ꯉꯁꯤꯗꯤ꯫ ꯂꯝꯕꯤꯗ ꯊꯣꯛꯇꯨꯅ ꯑꯐꯪꯕ ꯅꯨꯄꯥ ꯑꯃꯗ ꯅꯝꯂꯩ ꯂꯩꯁꯤꯟꯒꯦ ꯈꯪꯅꯦꯕ꯫ ꯑꯩꯕꯨ ꯅꯨꯄꯥ ꯌꯥꯝ ꯐꯪꯗꯕꯤꯗꯧꯅ꯫ ꯃꯣꯔꯥꯝꯕꯅ, "ꯍꯩ ꯌꯥꯏꯃ, ꯑꯇꯣꯝꯕ, ꯅꯣꯏꯅꯤꯕꯨ ꯂꯣꯏꯗ꯭ꯔꯤꯕꯣ? ꯃꯇꯝꯁꯦ ꯊꯦꯡꯖꯤꯜꯂꯛꯑꯦꯅꯦ꯫ ꯈꯔ ꯉꯟꯅ ꯍꯧꯒꯠꯂꯨ, ꯍꯌꯦꯡꯗꯤ ꯐꯨꯝ ꯅꯝꯕ ꯆꯠꯇꯧꯕꯅꯦꯅ ꯍꯥꯏꯕ ꯅꯠꯇ꯭ꯔꯕ ꯅꯣꯏꯕꯣ? ꯍꯩ, ꯂꯥꯛꯑꯣꯀꯣ, ꯑꯩ ꯊꯣꯛꯑꯝꯃꯒꯦ꯫ ꯍꯤ ꯑꯆꯧꯕꯗꯨꯗ ꯅꯣꯏꯅꯤ ꯊꯣꯔꯛꯑꯣ, ꯃꯆꯥꯗꯨꯗ ꯑꯩ ꯆꯠꯂꯝꯃꯒꯦꯀꯣ꯫" ꯅꯤꯡꯊꯦꯝꯅ ꯃꯌꯥꯝꯕ ꯌꯥꯏꯃꯕꯨ ꯀꯟꯅ ꯍꯧꯗꯣꯛꯂꯤ꯫ "ꯑꯁ, ꯇꯌꯥꯏ, ꯍꯧꯒꯠꯂꯣ, ꯇꯥꯆꯧ ꯆꯠꯈ꯭ꯔꯦ, ꯊꯦꯡꯉꯦꯕ꯫ ꯑꯃꯨꯛ ꯆꯩꯔꯛꯑꯅꯤ꯫ ꯐꯨꯝ ꯅꯝꯕ ꯉꯁꯤꯗꯩ ꯍꯧꯅꯤ ꯍꯥꯏꯕꯗꯣ ꯀꯥꯎꯔꯕꯣ? ꯐꯨꯝꯂꯨꯞ ꯆꯠꯄ ꯃꯤꯈꯩꯁꯨ ꯂꯥꯛꯅꯔꯅꯤ꯫ ꯃꯤꯅ ꯉꯥꯏꯕꯗꯣ ꯅꯨꯡꯉꯥꯏꯇꯦ꯫ ꯂꯥꯛꯑꯣ, ꯍꯤ ꯑꯃꯗ ꯏꯕꯥꯅꯤ ꯆꯠꯇꯣꯏꯅꯤ꯫" "ꯑꯁ, ꯅꯣꯏꯁꯤꯗꯤ ꯆꯌꯦꯠꯅꯈ꯭ꯔꯦ꯫ ꯑꯩ ꯉꯔꯥꯡ ꯑꯍꯤꯡ ꯇꯨꯝꯗꯦ ꯍꯥꯏꯕ ꯅꯠꯇ꯭ꯔꯣ? ꯌꯥꯔꯦ, ꯆꯠꯂꯝꯃꯣ, ꯑꯩ ꯉꯥꯏꯍꯥꯛ ꯂꯩꯔ ꯂꯥꯛꯀꯦ꯫" "ꯇꯌꯥꯏ, ꯌꯥꯔꯦ, ꯋꯥꯊꯤ ꯇꯧꯅꯨ꯫ ꯍꯤ ꯑꯃꯈꯛꯁꯤꯗ ꯑꯩꯅ ꯆꯠꯈ꯭ꯔꯒ ꯇꯌꯥꯏꯗꯤ ꯀꯥꯏꯗ ꯂꯥꯛꯇꯣꯏꯅꯣ? ꯑꯍꯤꯡ ꯇꯨꯝꯗꯦ ꯀꯥꯏꯅ ꯂꯩꯀꯥꯏ ꯅꯨꯄꯤ ꯂꯨꯝꯕ ꯀꯣꯏꯆꯠ ꯆꯠꯂꯨꯔꯒ ꯁꯦꯠꯊꯈꯤꯕꯗꯒꯤ ꯃꯤꯀꯞ ꯊꯣꯛꯄ꯭ꯔꯣ? ꯑꯩꯈꯣꯏ ꯐꯥꯎ ꯇꯨꯝꯗ꯭ꯔꯤ ꯑꯗꯨꯗꯤ꯫" "ꯑꯁ, ꯑꯉꯥꯡ ꯅꯪ ꯀꯩ ꯈꯪꯒꯦ? ꯆꯕꯦꯠ ꯆꯕꯦꯠ ꯌꯥꯝꯅ ꯉꯥꯡꯕ꯭ꯔꯕꯨ ꯁꯣꯏꯔꯣꯏ꯫" ꯂꯦꯝꯕꯤꯁꯅꯥ ꯃꯕꯨꯡ ꯑꯅꯤꯕꯨ ꯀꯧ ꯀꯧꯗꯨꯅ ꯆꯪꯂꯛꯏ꯫ "ꯇꯌꯥꯏ, ꯇꯥꯇꯣꯟ, ꯑꯣ ꯇꯌꯥꯏ꯫ ꯑꯦ, ꯍꯧꯒꯠꯇ꯭ꯔꯤꯕꯣ ꯍꯧꯖꯤꯛꯐꯥꯎ? ꯇꯥꯆꯧꯗꯤ ꯉꯁꯥꯏꯅ ꯆꯠꯈ꯭ꯔꯗꯨꯗꯤ꯫ ꯍꯧꯒꯠꯂꯣ ꯇꯌꯥꯏ꯫" ꯅꯤꯡꯊꯦꯝꯅ, "ꯁꯅꯥ, ꯅꯪ ꯇꯌꯥꯏꯁꯦ ꯈꯔ ꯉꯥꯡꯉꯨ, ꯑꯩꯅ ꯉꯥꯡꯕ ꯑꯝꯇ ꯇꯥꯗꯦ꯫" ꯍꯥꯏꯕ ꯂꯣꯏꯕ ꯅꯪꯗꯦ, ꯃꯆꯟꯒꯤ ꯏꯁꯧ ꯈꯪꯕꯅ ꯌꯥꯏꯃꯗꯨ ꯏꯁꯧ ꯂꯥꯡꯗꯨꯅ ꯍꯧꯒꯠꯈ꯭ꯔꯦ꯫ "ꯑꯩ ꯍꯧꯒꯠꯆꯍꯧꯔꯒꯦ꯫" ꯉꯥꯏꯍꯥꯛꯀꯤ ꯃꯇꯨꯡ ꯃꯆꯤꯟ ꯃꯅꯥꯎ ꯑꯅꯤꯗꯣ ꯂꯣꯛꯇꯥꯛ ꯄꯥꯠ ꯇꯝꯅ ꯐꯨꯝ ꯅꯝꯕ ꯆꯠꯅꯕ ꯊꯣꯔꯛꯂꯦ꯫ ꯁꯨꯃꯥꯡ ꯌꯧꯈ꯭ꯔꯕ ꯃꯕꯨꯡ ꯑꯅꯤꯕꯨ ꯀꯧꯗꯨꯅ ꯂꯦꯝꯕꯤ ꯆꯦꯟꯊꯣꯔꯛꯏ꯫ "ꯇꯥꯇꯣꯟ, ꯉꯥꯏꯈꯨꯋꯣ, ꯑꯩꯁꯨ ꯌꯥꯎꯔꯒꯦ꯫ ꯆꯥꯛꯂꯝꯁꯨ ꯁꯦꯝꯕ ꯂꯣꯏꯔꯦ꯫ ꯍꯤ ꯂꯩꯇ꯭ꯔꯕꯅꯤꯅ ꯍꯣꯔꯦꯟ ꯑꯃꯨꯛ ꯊꯤꯜꯂꯛꯄ ꯐꯔꯛ ꯇꯥꯔꯅꯤ꯫" ꯅꯣꯡꯌꯥꯏꯅ, "ꯑꯦ, ꯁꯅꯥ, ꯅꯪꯗꯤ ꯂꯩꯍꯧꯔꯣ꯫ ꯀꯗꯥꯏ? ꯆꯥꯛꯌꯣꯝꯗꯣ ꯇꯌꯥꯏꯗ ꯄꯤꯔꯛꯑꯣ꯫ ꯅꯪꯅ ꯍꯩꯔꯣꯏꯕ꯫ ꯍꯣꯔꯦꯟ ꯐꯨꯝꯊꯛꯇ ꯆꯠꯄꯗꯣ ꯌꯥꯝꯅ ꯄꯨꯊꯗꯣꯏꯅꯤ꯫ ꯑꯗꯨꯅꯅꯦ, ꯅꯤꯡꯊꯤꯅ ꯌꯨꯝꯗ ꯂꯩꯔꯝꯃꯨ꯫" ꯅꯤꯡꯊꯦꯝꯁꯨ ꯍꯥꯏꯖꯤꯜꯂꯛꯏ꯫ "ꯁꯅꯥ, ꯅꯪ ꯂꯥꯛꯀꯅꯨꯗ꯫ ꯏꯁꯤꯡꯗ ꯑꯃꯨꯛ ꯇꯥꯅꯤ꯫ ꯅꯨꯡꯁꯥ ꯃꯔꯛꯇ ꯍꯣꯔꯦꯟꯅꯦ ꯀꯥꯊꯦꯛꯇꯣꯏꯅꯦ꯫ ꯌꯥꯝꯅ ꯋꯥꯅꯦꯕ꯫ ꯂꯩꯔꯝꯃꯨꯀꯣ꯫" ꯂꯦꯝꯕꯤꯁꯅꯥ ꯃꯕꯨꯡ ꯑꯅꯤꯅ ꯃꯥꯕꯨ ꯊꯅꯝꯕ ꯇꯥꯔꯦ ꯈꯟꯗꯨꯅ ꯅꯤꯡꯉꯥꯏ ꯑꯣꯏꯅ ꯇꯧꯔꯛꯏ꯫ "ꯑꯁ, ꯑꯩ ꯋꯥꯔꯦ ꯀꯩꯁꯨ꯫ ꯍꯩꯅꯦꯕ, ꯐꯨꯝꯗ ꯆꯠꯄꯕꯨ ꯀꯩꯅꯣ? ꯇꯥꯔꯁꯨ ꯑꯩ ꯏꯔꯣꯏꯕ ꯍꯩꯖꯩꯅ꯫ ꯉꯝꯃꯣꯏ, ꯉꯝꯃꯣꯏ, ꯏꯇꯣꯝꯇ ꯂꯩꯍꯧꯕ꯫ ꯑꯩ ꯂꯥꯛꯀꯅꯤ꯫ ꯍꯣꯔꯦꯟ ꯉꯥꯀꯨꯞ ꯉꯅꯥꯏꯗꯣ ꯀꯅꯥꯅ ꯈꯟꯕꯤꯗꯣꯏꯅꯣ? ꯅꯣꯏꯗꯤ ꯉꯥ ꯑꯆꯧꯕꯗꯨꯈꯛ ꯐꯥꯔꯒ ꯉꯥꯀꯨꯞꯇꯨꯗꯤ ꯍꯟꯅꯁꯨ ꯌꯦꯡꯕꯤꯔꯣꯏ꯫ ꯃꯃꯥꯡ ꯑꯃꯗꯁꯨ ꯑꯩ ꯑꯃꯨꯛꯈꯛ ꯆꯠꯂꯨꯔꯗꯨꯗꯤ ꯍꯩꯔꯤꯗꯨꯅꯤ ꯑꯩ꯫" ꯅꯤꯡꯊꯦꯝꯅ, "ꯏꯁꯤꯡꯗ ꯇꯥꯒꯦ ꯇꯧꯕꯗꯣ ꯑꯗꯨꯒ꯫" "ꯑꯗꯨꯗꯤ ꯉꯥ ꯇꯥꯟꯅꯕꯗꯅꯤꯅꯦ꯫" ꯅꯣꯡꯌꯥꯏꯅ, "ꯅꯪꯒ ꯉꯥꯡꯅ ꯉꯝꯄꯣꯟꯇꯦ꯫ ꯍꯣꯔꯦꯟ ꯐꯥꯎ ꯂꯣꯏꯔꯔꯣꯏ꯫ ꯅꯤꯡꯉꯥꯏ ꯆꯥꯎꯕꯤ, ꯂꯥꯛꯑꯣ ꯆꯠꯂꯁꯤ꯫" ꯂꯦꯝꯕꯤꯁꯅꯥ ꯍꯔꯥꯎꯅ ꯃꯥꯡ ꯊꯥꯗꯨꯅ ꯆꯦꯟꯆꯠ ꯇꯧꯈꯤ꯫ ꯐꯨꯝ ꯅꯝꯐꯝꯗꯅꯤ ꯃꯣꯔꯥꯝꯕꯅ, "ꯑꯣ ꯇꯥꯗ, ꯁꯣꯝꯗ ꯂꯥꯛꯄꯤꯔꯣ꯫ ꯑꯋꯥꯡ ꯊꯪꯕ ꯄꯥꯂꯤ ꯁꯣꯝꯗ꯫" ꯑꯃꯅ, "ꯍꯣꯏ ꯏꯕꯨꯡꯉꯣ, ꯐꯤꯗꯣ ꯍꯥꯟꯅ ꯊꯥꯗꯔꯁꯤꯅꯦ꯫" ꯈꯔ ꯑꯃꯅ ꯄꯥꯂꯤ ꯑꯀꯣꯏꯕꯗꯨꯗ ꯐꯤ ꯑꯗꯨ ꯊꯥꯗꯔꯛꯏ꯫ ꯐꯨꯝꯅ ꯀꯣꯔꯣꯛ ꯀꯣꯏꯅ ꯀꯣꯏꯁꯤꯟꯗꯨꯅ ꯁꯦꯝꯂꯤꯕ ꯑꯁꯤꯕꯨ ꯑꯩꯈꯣꯏꯅ ꯄꯥꯂꯤ ꯍꯥꯏꯅꯩ꯫ ꯊꯥꯗꯔꯛꯂꯤꯕ ꯐꯤ ꯑꯗꯨ ꯏꯁꯤꯡ ꯃꯅꯨꯡꯒꯤ ꯂꯩꯃꯥꯏꯗꯨ ꯇꯝꯅ ꯆꯩꯉꯥꯛ ꯑꯁꯥꯡꯕꯗꯨꯅ ꯅꯥꯟꯊꯣꯔꯛꯇꯅꯕ ꯃꯑꯣꯡꯗ ꯆꯦꯠꯅ ꯅꯝꯁꯤꯜꯂꯤ꯫ ꯐꯤꯕꯥꯟ ꯑꯃꯅ ꯐꯨꯝꯊꯛꯇꯨꯗ ꯊꯝꯂꯤꯕꯅꯤ꯫ ꯆꯦꯠꯂꯦ, ꯅꯥꯟꯊꯣꯔꯛꯂꯔꯣꯏ ꯍꯥꯏꯕꯒ ꯐꯤ ꯑꯗꯨꯒꯤ ꯃꯆꯤꯟ ꯑꯅꯤꯗꯨ ꯇꯥꯏꯁꯤꯟꯗꯧꯔꯤꯕꯅꯤ꯫ ꯄꯥꯂꯤ ꯑꯁꯤ ꯅꯤꯡꯊꯤꯅ ꯁꯦꯝꯕ ꯂꯣꯏꯔꯕ ꯃꯇꯨꯡ, ꯄꯥꯂꯤ ꯑꯗꯨꯒꯤ ꯃꯅꯨꯡꯗ ꯂꯩꯔꯤꯕ ꯆꯔꯥꯡꯁꯤꯡ ꯑꯃꯗꯤ ꯆꯧꯔꯥꯁꯤꯡ ꯑꯗꯨ ꯑꯃꯨꯛ ꯏꯟꯊꯣꯛꯀꯗꯧꯔꯤꯕꯅꯤ꯫ ꯐꯤ ꯃꯆꯤꯟ ꯑꯅꯤ ꯂꯣꯟꯁꯤꯟꯅꯗꯨꯅ ꯇꯥꯏꯁꯤꯟꯕꯒꯨꯝ ꯊꯝꯈ꯭ꯔꯤꯕ ꯑꯗꯨ ꯈꯖꯤꯛ ꯀꯣꯝꯍꯟꯗꯨꯅ ꯏꯁꯤꯡꯗ ꯈꯖꯤꯛ ꯂꯨꯞꯊꯍꯜꯂꯤ꯫ ꯑꯗꯨꯒ ꯆꯧꯔꯥꯁꯤꯡꯗꯨ ꯄꯥꯂꯤ ꯑꯗꯨꯒꯤ ꯃꯄꯥꯟꯗ ꯏꯟꯊꯣꯛꯂꯤ꯫ ꯂꯣꯏꯔꯕ ꯃꯇꯨꯡ ꯄꯥꯂꯤ ꯑꯗꯨꯒꯤ ꯃꯅꯨꯡꯗ ꯍꯤ ꯍꯣꯟꯖꯤꯟꯗꯨꯅ ꯍꯤ ꯑꯃꯗ ꯃꯤ ꯑꯅꯤ ꯑꯅꯤ ꯇꯨꯡ ꯑꯣꯟꯁꯤꯟꯅꯗꯨꯅ ꯍꯤ ꯑꯗꯨꯒꯤ ꯃꯌꯥꯏ ꯑꯣꯏꯔꯞꯇ ꯇꯣꯡꯏ꯫ ꯑꯗꯨꯒ ꯆꯩꯉꯥꯛ ꯑꯁꯥꯡꯕ ꯑꯃꯒꯤ ꯃꯇꯣꯟꯗ ꯂꯨꯃꯥꯏꯒꯨꯝꯕ ꯑꯃ ꯆꯦꯠꯅ ꯀꯤꯁꯤꯜꯂꯕ ꯑꯃꯃꯝ ꯄꯥꯏꯔꯒ ꯏꯁꯤꯡ ꯂꯩꯃꯥꯏꯗ ꯊꯤꯟꯊꯗꯨꯅ ꯂꯩꯃꯥꯏ ꯑꯗꯨ ꯀꯣꯔꯣꯛ ꯀꯣꯔꯣꯛ ꯑꯣꯠꯇꯨꯅ ꯃꯊꯛ ꯃꯈꯥ ꯑꯣꯜꯂꯤ꯫ ꯂꯩꯃꯥꯏ ꯑꯗꯨ ꯑꯣꯠꯂꯕꯅꯤꯅ ꯂꯩꯅꯨꯡꯗ ꯂꯩꯔꯝꯕ ꯉꯥꯁꯤꯡꯗꯨ ꯃꯀꯣꯛ ꯉꯥꯎ ꯉꯥꯎꯗꯨꯅ ꯏꯁꯤꯡꯒꯤ ꯏꯃꯥꯏꯗ ꯇꯥꯎꯈꯠꯂꯛꯏ꯫ ꯑꯗꯨꯒ ꯏꯟ ꯆꯤꯡꯕ ꯍꯩꯕꯅ ꯈꯨꯔꯨ ꯑꯅꯤꯅ ꯍꯪꯒꯦꯟ ꯆꯞꯇꯨꯅ ꯏꯟ ꯆꯤꯡꯏ꯫ ꯂꯥꯡ ꯊꯥꯕꯅ ꯂꯥꯡ ꯊꯥꯏ, ꯂꯣꯡꯊ꯭ꯔꯥꯏ ꯈꯣꯟꯕꯅ ꯂꯣꯡꯊ꯭ꯔꯥꯏ ꯈꯣꯜꯂꯤ꯫ ꯑꯁꯨꯝꯅ ꯉꯥ ꯐꯥꯔꯝꯃꯤ꯫ ꯑꯗꯨꯕꯨ ꯃꯇꯝꯒꯤ ꯈꯣꯡꯆꯠꯇ ꯑꯍꯣꯡ ꯈꯖꯤꯛ ꯂꯥꯛꯄꯅ ꯍꯧꯖꯤꯛꯇꯤ ꯐꯨꯝ ꯅꯝꯕꯗ ꯑꯁꯨꯝꯅ ꯂꯩꯅꯨꯡ ꯑꯣꯠꯈꯥꯏꯗꯨꯅ ꯂꯥꯡ ꯏꯟꯅ ꯉꯥ ꯐꯥꯕꯁꯤ ꯇꯧꯅꯈꯤꯗ꯭ꯔꯦ꯫ ꯍꯧꯖꯤꯛꯇꯤ ꯐꯤ ꯊꯥꯗꯔꯕ ꯃꯇꯨꯡ, ꯆꯧꯔꯥꯁꯤꯡ ꯆꯔꯥꯁꯤꯡ ꯂꯧꯊꯣꯛꯂꯕ ꯃꯇꯨꯡ, ꯏꯟꯅ ꯉꯥ ꯈꯣꯟꯅꯔꯝꯃꯤ꯫ ꯑꯁꯨꯝꯅ ꯇꯧꯗꯨꯅ ꯉꯥ ꯐꯥꯕ ꯍꯧꯔꯛꯂꯝꯃꯤ ꯂꯦꯝꯕꯤꯁꯅꯥꯅ꯫ "ꯑꯣꯏꯃꯥ! ꯉꯥꯁꯦ ꯈꯨꯆꯥꯎꯁꯦ, ꯇꯌꯥꯏ, ꯐꯥꯎꯑꯣ, ꯆꯦꯟꯈꯤꯗꯧꯔꯦ!" ꯅꯤꯡꯊꯦꯝꯅ, "ꯁꯅꯥ, ꯊꯣꯔꯛꯂꯅꯨ, ꯑꯗ꯭ꯋꯥꯏꯗ ꯂꯩꯌꯣꯃꯦ, ꯏꯁꯤꯡꯗ ꯇꯥꯅꯤ ꯍꯥꯏꯕꯅꯤ ꯅꯪꯕꯣ!" ꯍꯥꯏꯕꯒ ꯇꯧꯕꯒ ꯂꯦꯝꯕꯤ ꯁꯅꯥ ꯉꯥꯗꯨ ꯇꯥꯟꯅꯕꯗ ꯏꯁꯤꯡꯗ ꯇꯥꯁꯤꯜꯂꯤ꯫ "ꯑꯦ, ꯑꯦ, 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 ꯑꯣꯏꯃꯥ! ꯇꯥꯇꯣꯟ! ꯑꯩ ꯐꯝꯗ ꯀꯟꯕꯤꯌꯨ! ꯇꯌꯥꯏ! ꯑꯣ, ꯇꯥꯆꯧ, ꯑꯩ ꯁꯤꯗꯧꯔꯦ! ꯉꯥꯅ ꯑꯩ ꯐꯥꯔꯦ! ꯍꯣ, ꯑꯩ ꯐꯝꯗ ꯀꯟꯕꯤꯌꯨ!" ꯅꯤꯡꯊꯦꯝ ꯃꯆꯟꯅ ꯏꯁꯤꯡꯗ ꯇꯥꯁꯤꯟꯈꯤꯕꯗ ꯍꯤꯗꯒꯤ ꯆꯣꯡꯊꯔꯛꯂꯒ ꯃꯆꯟꯒꯤ ꯃꯅꯥꯛꯇ ꯏꯔꯣꯏꯗꯨꯅ ꯆꯪꯁꯤꯜꯂꯤ, ꯑꯗꯨꯒ ꯃꯆꯟꯕꯨ ꯈꯣꯡꯊꯛꯇ ꯏꯟꯈꯠꯂꯤ꯫ ꯅꯣꯡꯌꯥꯏꯁꯨ ꯃꯆꯟꯕꯨ ꯄꯔꯞ ꯄꯔꯞ ꯆꯪꯁꯤꯜꯂꯛꯇꯨꯅ ꯆꯤꯡꯈꯠꯂꯤ꯫ ꯋꯥꯡꯃꯗ ꯂꯩꯔꯝꯕ ꯃꯣꯔꯥꯝꯕꯁꯨ ꯄꯔꯞ ꯄꯔꯞ ꯍꯤ ꯍꯣꯟꯗꯨꯅ ꯃꯆꯟꯒꯤ ꯃꯅꯥꯛꯇ ꯂꯥꯛꯂꯤ꯫ ꯅꯣꯡꯌꯥꯏꯅ, "ꯑꯩꯅ ꯉꯁꯥꯏꯅ ꯁꯤ ꯊꯣꯛꯀꯅꯤ ꯍꯥꯏꯗ꯭ꯔꯥ? ꯇꯨꯃꯤꯟꯅ ꯐꯝꯂꯒ ꯂꯩꯇꯦ, ꯀꯣꯏꯆꯠ ꯆꯠꯂꯦꯕ꯫ ꯈꯖꯤꯡꯗꯒꯤ ꯅꯪꯅ ꯍꯦꯜꯂꯤ ꯆꯣꯡꯕ꯫ ꯐꯔꯦꯅꯤ, ꯄꯨꯡꯆꯠ ꯆꯠꯂꯦꯗꯣ꯫ ꯉꯥꯡꯕ ꯍꯥꯏꯕꯁꯤ ꯇꯥꯗꯦꯕ꯫" ꯅꯤꯡꯊꯦꯝꯅ, "ꯌꯥꯔꯦ ꯇꯌꯥꯏ, ꯑꯉꯥꯡꯁꯦ ꯄꯥꯈꯠꯂꯦ, ꯉꯥꯡꯕꯤꯔꯨꯔꯅꯨ꯫" ꯃꯣꯔꯥꯝꯕ ꯄꯔꯞ ꯄꯔꯞ ꯆꯪꯂꯛꯇꯨꯅ, "ꯍꯩ ꯁꯅꯥ, ꯏꯆꯟ ꯀꯩꯁꯨ ꯇꯧꯗꯕ꯭ꯔꯥ? ꯍꯩ ꯌꯥꯏꯃ, ꯑꯉꯥꯡꯁꯦ ꯅꯪꯒ ꯂꯩꯃꯤꯟꯅꯔꯒ ꯀꯩꯅꯣ ꯇꯧꯔꯤꯁꯦ? ꯍꯥ? ꯅꯪ ꯀꯩꯗꯧ ꯂꯩꯒꯦ? ꯏꯆꯟꯁꯦ ꯁꯦꯟꯅꯕ ꯌꯥꯗꯕ꯭ꯔꯕ? ꯅꯪꯕꯨ ꯂꯣꯛꯇꯥꯛꯁꯤꯗ ꯀꯨꯝꯂꯛꯂꯒ ꯎꯏꯗꯨꯅ ꯂꯩꯔꯕ꯭ꯔꯕ? ꯑꯁ, ꯑꯩꯉꯣꯟꯗ ꯇꯥꯏꯅꯔꯗꯝꯅꯤ꯫" ꯁꯥꯎꯔꯪꯅꯅ ꯑꯃꯨꯛ ꯍꯥꯏꯔꯛꯏ, "ꯑꯩꯅꯔꯣ ꯁꯤꯕꯣ? ꯃꯁꯤꯒꯤ ꯃꯈꯣꯡ ꯂꯦꯡꯕꯤ ꯑꯉꯥꯡꯁꯦ ꯑꯩꯅ ꯂꯩꯍꯧ ꯍꯥꯏꯕꯅꯦꯕ꯫" ꯃꯣꯔꯥꯝꯕꯅ, "ꯅꯪ ꯑꯃ ꯏꯕꯣ꯫ ꯍꯩ ꯑꯇꯣꯝꯕ, ꯆꯠꯂꯣ꯫ ꯍꯤꯖꯥꯎꯁꯤ ꯄꯨꯔꯣ꯫ ꯏꯆꯟꯒ ꯀꯥꯃꯤꯟꯅꯔꯣꯁꯣ꯫ ꯂꯣꯏꯅ ꯆꯣꯠꯂꯦ, ꯏꯪꯉꯅꯤ꯫ ꯁꯅꯥ, ꯆꯠꯂꯣ꯫ ꯅꯪ ꯇꯥꯇꯣꯟꯒ ꯀꯥꯃꯤꯟꯅꯔꯣ꯫" ꯍꯥꯏꯅ ꯍꯥꯏꯅ ꯃꯈ꯭ꯋꯥꯡꯗ ꯌꯦꯠꯂꯝꯕ ꯈꯨꯗꯩ ꯑꯗꯨ ꯂꯧꯊꯣꯛꯇꯨꯅ ꯃꯆꯟꯗ ꯏꯟꯁꯤꯟꯕꯤꯔꯛꯏ꯫ ꯅꯤꯡꯊꯦꯝꯅ, "ꯍꯣꯏ ꯇꯥꯆꯧ꯫" ꯂꯦꯝꯕꯤꯗꯤ ꯄꯥꯈꯠꯈꯤꯕꯅ ꯋꯥ ꯂꯥꯡ ꯉꯥꯡꯈꯤꯗ꯭ꯔꯦ꯫ ꯍꯤꯗꯨꯗ ꯇꯨꯃꯤꯟꯅ ꯆꯦꯛꯃꯨꯛ ꯂꯥꯎꯗ ꯇꯥꯁꯤꯟꯗꯨꯅ ꯐꯝꯂꯒ ꯅꯤꯡꯊꯦꯝꯒ ꯂꯣꯏꯅꯅ ꯃꯌꯨꯝ ꯇꯝꯅ ꯂꯥꯛꯑꯝꯃꯤ꯫ ꯃꯌꯨꯝ ꯌꯧꯔꯕꯗ ꯂꯦꯝꯕꯤ ꯍꯧꯖꯤꯛꯇꯗ ꯋꯥ ꯉꯥꯡꯉꯛꯏ꯫ "ꯇꯥꯇꯣꯟ꯫" "ꯍꯥꯎꯅꯦ, ꯀꯩꯗꯧꯔꯦ? ꯅꯁꯥ ꯅꯨꯡꯉꯥꯏꯇꯕ꯭ꯔꯣ ꯅꯪꯕꯣ?" "ꯇꯥꯆꯧ, ꯇꯌꯥꯏ ꯑꯃꯗꯤ ꯇꯥꯇꯣꯟꯅ ꯅꯆꯟ ꯑꯩꯕꯨ ꯂꯨꯅ ꯆꯦꯛꯁꯤꯟꯅ ꯊꯝꯕꯤꯔꯤꯕ, ꯅꯨꯡꯁꯤꯕꯤꯔꯤꯕ ꯑꯁꯤꯒꯨꯝ ꯄꯨꯟꯁꯤ ꯆꯨꯞꯄ ꯅꯨꯡꯁꯤꯕꯤꯌꯨꯀꯣ꯫" ꯃꯆꯟꯒꯤ ꯊꯥꯖꯗꯅ ꯉꯥꯡꯊꯣꯔꯛꯂꯤꯕ ꯋꯥꯍꯩꯗꯨꯗ ꯅꯤꯡꯊꯦꯝ ꯃꯆꯟꯕꯨ ꯍꯦꯟꯅ ꯅꯨꯡꯁꯤꯔꯛꯏ꯫ ꯃꯆꯟꯒꯤ ꯃꯀꯣꯛꯇ ꯇꯞꯅ ꯇꯞꯅ ꯅꯥꯟꯊꯕꯤꯗꯨꯅ ꯍꯥꯏꯔꯛꯏ, "ꯍꯩ ꯑꯉꯥꯎꯕꯤ, ꯏꯆꯟꯕꯨ ꯀꯔꯤꯒꯤ ꯅꯨꯡꯁꯤꯗꯅꯤ? ꯄꯨꯟꯁꯤ ꯆꯨꯞꯄ ꯅꯨꯡꯁꯤꯒꯗꯧꯔꯤꯕꯅꯤꯅꯦ꯫ ꯑꯩꯈꯣꯏ ꯄꯨꯟꯅ ꯅꯨꯡꯁꯤ ꯆꯥꯟꯅꯅ ꯑꯗꯨꯃꯛ ꯂꯩꯃꯤꯟꯅꯒꯗꯧꯔꯤꯕꯅꯤꯅꯦ꯫" ꯅꯣꯡꯃ ꯅꯤꯅꯤꯒꯤ ꯃꯇꯨꯡꯅꯤ ꯃꯣꯔꯥꯝꯕꯒꯤ ꯐꯨꯝꯅꯝꯕ ꯑꯗꯨꯁꯨ ꯃꯄꯨꯡ ꯐꯥꯅ ꯂꯣꯏꯁꯤꯟꯈ꯭ꯔꯦ꯫ ꯃꯣꯔꯥꯝꯕꯅ, "ꯁꯅꯥ, ꯅꯤꯡꯊꯤꯅ ꯂꯩꯔꯝꯃꯨꯀꯣ꯫ ꯑꯩ ꯏꯅꯦꯇꯣꯟ ꯍꯣꯏꯗꯅꯦ ꯉꯥꯁꯦ ꯆꯔꯥ ꯑꯃ ꯊꯤꯜꯂꯨꯒꯦ꯫ ꯅꯪ ꯇꯥꯇꯣꯟꯒ ꯇꯌꯥꯏꯒꯁꯨ ꯍꯜꯂꯛꯑꯅꯤ꯫ ꯑꯩꯅ ꯊꯕꯛ ꯑꯃ ꯊꯥꯈꯤꯕꯅꯤ꯫" "ꯍꯣꯏ ꯇꯥꯆꯧ꯫ ꯑꯁ, ꯉꯥꯁꯤꯗꯤ ꯐꯖꯔꯦꯗ꯫ ꯏꯅꯦꯇꯣꯟ ꯍꯣꯏꯒꯤ ꯃꯤꯌꯥꯝꯗꯣ ꯂꯣꯏꯅ ꯆꯥꯕ ꯀꯣꯟꯅꯔꯅꯤ꯫" "ꯃꯣꯏꯗꯤ ꯃꯤꯁꯨ ꯌꯥꯝꯕꯅꯤꯅ ꯈꯔ ꯍꯦꯟꯅ ꯆꯥꯎꯕꯁꯨ ꯑꯣꯏꯅ ꯄꯤꯕꯤꯔꯨꯔꯒꯦ ꯇꯧꯕꯅꯦ꯫ ꯊꯣꯛꯑꯦ, ꯊꯣꯛꯑꯦ꯫ ꯑꯩ ꯊꯣꯛꯑꯦꯀꯣ꯫" ꯃꯦꯂꯩ ꯃꯇꯣꯝꯇ ꯏꯁꯧ ꯀꯟꯅ ꯂꯥꯡꯂꯤ꯫ "ꯑꯁ, ꯅꯍꯥꯟꯗꯒꯤ ꯑꯩꯅ ꯂꯝꯕꯤꯁꯤꯗ ꯆꯥꯗꯅ ꯂꯩꯔꯤꯕꯁꯦ ꯌꯨꯝ ꯄꯥꯟꯕ ꯌꯥꯕ ꯅꯨꯄꯥ ꯑꯃꯠꯇ ꯍꯦꯛ ꯂꯥꯛꯇꯦꯃꯤ꯫ ꯍꯅꯨ ꯍꯅꯥ, ꯑꯉꯥꯡ ꯆꯕꯦꯠꯅꯕ ꯉꯥꯛꯇ꯫ ꯅꯨꯄꯥꯁꯤꯕꯨ ꯑꯃꯠꯇ ꯍꯦꯛ ꯂꯩꯇ꯭ꯔꯖꯥꯠꯂꯣ? ꯑꯁ, ꯑꯩꯕꯨ ꯇꯁꯦꯡꯅ ꯌꯨꯝ ꯄꯥꯟ ꯈꯪꯉꯔꯣꯏꯗ꯭ꯔꯅꯦ? ꯑꯩꯈꯣꯏ ꯄꯂꯦꯝꯒꯤ ꯃꯥꯡꯗꯗꯤ ꯑꯁ, ꯏꯀꯥꯏꯈ꯭ꯔꯦꯗ ꯑꯩꯕꯣ꯫ ꯍꯅꯨꯕ ꯑꯣꯏꯔꯁꯨ ꯑꯃꯠꯇꯗꯤ ꯐꯥꯅꯤꯡꯈ꯭ꯔꯦꯗ ꯑꯩꯕꯣ꯫" ꯑꯗꯨ ꯍꯥꯏꯗꯨꯅ ꯂꯝꯕꯤ ꯑꯗꯨꯗ ꯀꯅꯥ ꯂꯥꯛꯄꯅꯣ ꯍꯥꯏꯅ ꯀꯣꯏꯌꯦꯡ ꯌꯦꯡꯉꯤ꯫ "ꯑꯦ, ꯑꯦ, ꯂꯥꯛꯑꯦ, ꯂꯥꯛꯑꯦ꯫ ꯑꯥꯗ ꯅꯨꯄꯥ ꯑꯃ ꯂꯥꯛꯑꯦ꯫ ꯍꯩꯃꯥ, ꯆꯨꯡ ꯐꯤꯔꯥꯟꯁꯨ ꯌꯥꯝꯅ ꯆꯥꯏꯅꯦ꯫ ꯁꯛꯇꯥꯁꯨ ꯅꯨꯄꯥ ꯁꯛꯇꯥꯅꯦ꯫ ꯃꯁꯤ ꯑꯣꯏꯅ ꯍꯦꯛꯇ ꯐꯥꯔꯒꯦ꯫" ꯅꯨꯄꯥ ꯑꯗꯨꯅ ꯃꯅꯥꯛ ꯌꯧꯁꯤꯜꯂꯛꯂꯕꯗ ꯃꯦꯂꯩ ꯂꯩꯃꯥꯏꯗ ꯇꯨꯊꯁꯟꯅꯔꯛꯏ꯫ ꯅꯨꯄꯥ ꯑꯗꯨ ꯏꯈꯪ ꯈꯪꯅ, "ꯑꯦ, ꯀꯩꯅꯣ ꯏꯕꯦꯝꯃ, ꯀꯩꯗꯧꯔꯦ?" "ꯇꯥꯗ, ꯑꯩ ꯀꯣꯛꯁꯦ ꯌꯥꯝ ꯉꯥꯎꯔꯦ꯫ ꯑꯩ ꯀꯩꯊꯦꯜ ꯊꯣꯔꯛꯄꯅꯦ꯫ ꯀꯣꯛꯁꯦ ꯉꯥꯎꯃꯟꯗꯅ ꯂꯝꯕꯤꯁꯦ ꯂꯝꯃꯨꯛꯅꯔꯦ꯫ ꯌꯨꯝ ꯃꯥꯏꯀꯩ ꯈꯪꯗ꯭ꯔꯦ꯫" "ꯑꯦ, ꯀꯔꯤꯅꯣ ꯍꯥꯏꯔꯤꯁꯤꯕꯣ? ꯀꯝꯗꯧꯗꯣꯏꯕ ꯑꯗꯨꯗꯤ? ꯅꯪꯕꯨ ꯀꯗꯥꯏꯗꯒꯤꯅꯣ? ꯅꯪꯅ ꯈꯪꯗ꯭ꯔꯕꯁꯨ ꯑꯩ ꯊꯤꯜꯂꯝꯒꯦ꯫" ꯃꯦꯂꯩ ꯀꯗꯥꯏꯗꯒꯤ ꯄꯣꯛꯂꯛꯄ ꯄ꯭ꯔꯦꯝꯅꯣ ꯈꯪꯗꯦ, ꯁꯨꯠ ꯁꯨꯠ ꯀꯞꯁꯤꯟꯅꯔꯛꯏ꯫ "ꯇꯥꯗ, ꯑꯩ ꯌꯨꯝꯗ ꯍꯟꯕ ꯉꯝꯃꯔꯣꯏ꯫" "ꯑꯦ, ꯀꯩꯅꯣ ꯍꯥꯏꯁꯤꯕꯣ? ꯌꯨꯝꯗ ꯍꯟꯗ꯭ꯔꯕꯗꯤ ꯅꯪꯗꯤ ꯀꯗꯥꯏꯗ ꯆꯠꯇꯣꯏꯕ?" "ꯇꯥꯗ, ꯏꯃꯥꯅ ꯑꯩꯕꯨ ꯌꯨꯝꯗ ꯍꯟꯖꯤꯜꯂꯛꯄ ꯌꯥꯔꯣꯏ ꯍꯥꯏꯅ ꯆꯩꯗꯨꯅ ꯇꯥꯟꯊꯣꯔꯛꯑꯦ꯫ ꯑꯩꯈꯣꯏ ꯏꯃꯥꯗꯣ ꯌꯥꯝꯅ ꯐꯠꯇꯦ꯫ ꯃꯆꯥ ꯑꯩꯕꯨ ꯌꯨꯝꯗꯗ ꯂꯩꯍꯟꯅꯤꯡꯗꯦ꯫ ꯆꯠꯄꯤꯈ꯭ꯔꯣ, ꯆꯠꯄꯤꯈ꯭ꯔꯣ ꯍꯥꯏꯗꯨꯅ ꯅꯨꯡꯇꯤꯒꯤ ꯇꯥꯜꯂꯦ꯫ ꯏꯃꯥꯒꯤ ꯃꯤꯑꯣꯠꯅ ꯑꯩꯁꯦ ꯋꯥꯈꯜ ꯐꯝꯃꯛꯅꯅ ꯀꯩꯊꯦꯜ ꯃꯥꯏꯀꯩ ꯄꯥꯡꯂꯛꯄꯅꯦ꯫ ꯋꯥꯈꯜ ꯅꯨꯡꯉꯥꯏꯃꯟꯗꯗꯅ ꯑꯩꯒꯤ ꯀꯣꯛꯁꯦ ꯀꯩꯅꯣꯝ ꯇꯧꯔꯦ꯫ ꯌꯨꯝ ꯃꯥꯏꯀꯩ ꯐꯥꯎ ꯑꯩ ꯂꯝꯃꯨꯛꯅꯔꯦ ꯇꯥꯗ꯫" ꯅꯨꯄꯥꯗꯨꯁꯨ ꯇꯧꯐꯝ ꯈꯪꯗ ꯇꯨꯃꯤꯟꯅ ꯉꯥꯏꯍꯥꯛ ꯅꯨꯄꯤꯗꯨꯗ ꯌꯦꯡꯗꯨꯅ ꯂꯩ꯫ ꯂꯦꯝꯕꯤꯁꯅꯥꯅ, "ꯇꯥꯗꯣꯟ, ꯑꯩꯈꯣꯏ ꯇꯥꯆꯧꯁꯦ ꯍꯧꯖꯤꯛ ꯐꯥꯎꯕ ꯍꯜꯂꯛꯇ꯭ꯔꯤꯁꯤꯕꯨ ꯀꯩꯗꯧꯔꯖꯥꯠꯅꯣ?" "ꯈꯪꯗ꯭ꯔꯤꯅꯦ꯫ ꯏꯅꯦꯇꯣꯟ ꯍꯣꯏꯗ ꯆꯪꯂꯒ ꯑꯇꯣꯞꯄꯗ ꯆꯠꯀꯅꯤꯒ ꯍꯥꯏꯔꯝꯕ꯭ꯔꯅꯦ ꯇꯥꯆꯧꯗꯨꯕꯣ?" ꯂꯦꯝꯕꯤꯁꯅꯥ ꯉꯥꯏꯍꯥꯛ ꯋꯥꯈꯜ ꯇꯧꯏ꯫ ꯍꯥꯏꯔꯝꯗꯤꯌꯦ꯫ ꯏꯅꯦꯇꯣꯟ ꯍꯣꯏꯗ ꯉꯥ ꯊꯤꯜꯂꯨꯒꯦ, ꯑꯗꯨꯇꯃꯛ ꯍꯥꯏꯔꯝꯃꯤ꯫" ꯇꯟꯖꯥꯗꯨꯗ ꯃꯣꯔꯥꯝꯕ ꯊꯤꯕ ꯊꯣꯛꯈꯤꯕ ꯅꯣꯡꯌꯥꯏꯁꯨ ꯍꯜꯂꯛꯑꯝꯃꯤ꯫ "ꯇꯌꯥꯏ, ꯇꯥꯆꯧ ꯊꯦꯡꯅꯗ꯭ꯔꯕꯣ?" "ꯊꯦꯡꯅꯗꯦ꯫ ꯇꯥꯆꯧꯒ ꯇꯤꯟꯅꯕ ꯃꯃꯥꯟꯅꯕꯁꯤꯡꯗꯁꯨ ꯍꯪꯉꯦ꯫ ꯃꯣꯏꯁꯨ ꯉꯁꯤꯒꯤ ꯊꯦꯡꯅꯗ꯭ꯔꯤ ꯍꯥꯏꯔꯛꯏꯅꯦ꯫" ꯂꯦꯝꯕꯤ ꯁꯅꯥ ꯁꯨ ꯁꯨ ꯇꯧꯔꯛꯏ꯫ "ꯍꯣ ꯇꯥꯆꯧ, ꯅꯪꯕꯨ ꯀꯗꯥꯏꯗ ꯆꯠꯂꯤꯕꯅꯣ? ꯑꯁꯨꯛ ꯊꯦꯡꯂꯕꯁꯤꯐꯥꯎ ꯅꯣꯡꯃꯇ ꯑꯁꯨꯝꯅ ꯇꯧꯗꯕꯅꯦ꯫" ꯆꯩꯔꯛꯇꯨꯗ ꯀꯣꯟꯊꯣꯡꯂꯣꯝꯗꯒꯤ ꯅꯨꯄꯥ ꯑꯃꯒ ꯅꯨꯄꯤ ꯑꯃꯒ ꯆꯪꯂꯛꯄꯗꯨ ꯅꯤꯡꯊꯦꯝꯅ, "ꯑꯦ, ꯑꯩꯈꯣꯏ ꯇꯥꯆꯧ ꯅꯠꯇ꯭ꯔꯣ? ꯀꯩꯅꯣ, ꯅꯨꯄꯤ ꯑꯃꯁꯨ ꯌꯥꯎꯏꯅꯦ꯫" ꯂꯦꯝꯕꯤ ꯁꯨꯃꯥꯡꯗ ꯄꯔꯞ ꯄꯔꯞ ꯆꯦꯟꯊꯣꯔꯛꯇꯨꯅ, "ꯇꯥꯆꯧ, ꯅꯪ!" ꯋꯥ ꯉꯥꯡꯕ ꯂꯣꯏꯕ ꯅꯪꯗꯦ꯫ ꯅꯣꯡꯌꯥꯏꯅ, "ꯇꯥꯆꯧ, ꯏꯇꯩꯃꯔꯣ ꯑꯩꯈꯣꯏꯒꯤ? ꯏꯇꯩꯃ!" ꯍꯥꯏꯗꯨꯅ ꯃꯦꯂꯩꯗ ꯌꯦꯡꯉꯛꯄꯅꯤ꯫ "ꯑꯦ!" ꯃꯆꯤꯟꯗ ꯃꯨꯔꯨꯝ ꯃꯨꯔꯨꯝ ꯁꯣꯜꯂꯤ꯫ "ꯁꯛꯁꯤꯗꯤ ꯈꯔ ꯊꯤꯇꯛ ꯇꯧꯗ꯭ꯔꯣ? ꯁꯤꯗꯤ ꯑꯩꯈꯣꯏ ꯇꯥꯆꯧꯒ ꯌꯦꯡꯅꯕꯗ ꯆꯨꯍꯤꯒ ꯁꯪꯒꯣꯝꯒ, ꯁꯪꯒꯣꯝꯒ ꯆꯨꯍꯤꯒ, ꯀꯥꯏꯗꯦ, ꯀꯥꯏꯗꯦ꯫ ꯌꯥꯏ, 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 ꯌꯥꯏ꯫" ꯃꯦꯂꯩꯅ, "ꯀꯩꯅꯣ? ꯑꯩꯕꯨ ꯃꯄꯥꯟꯁꯤꯗ ꯂꯦꯞꯍꯟꯗꯨꯅ ꯑꯁꯨꯝ ꯊꯝꯂꯒꯦ ꯍꯥꯏꯔꯣ?" "ꯁꯅꯥ, ꯅꯅꯝꯃꯁꯦ ꯏꯃꯨꯡꯗ ꯄꯨꯁꯤꯜꯂꯣ꯫" "ꯍꯣꯏ ꯇꯥꯆꯧ꯫ ꯏꯅꯝꯃ, ꯂꯥꯛꯑꯣ ꯆꯪꯉꯁꯤ꯫" ꯍꯥꯏꯗꯨꯅ ꯃꯦꯂꯩꯒ ꯂꯦꯝꯕꯤꯒꯗꯨ ꯆꯪꯈ꯭ꯔꯦ꯫ ꯃꯦꯂꯩ ꯆꯪꯈ꯭ꯔꯕꯗ ꯃꯅꯥꯎ ꯑꯅꯤꯗꯨ ꯃꯣꯔꯥꯝꯕꯗ ꯃꯤꯠꯌꯦꯡ ꯊꯝꯃꯛꯏ꯫ ꯅꯣꯡꯌꯥꯏꯅ, "ꯇꯥꯆꯧ, ꯌꯥꯏꯃ, ꯑꯩꯁꯨ ꯈꯪꯗꯦ꯫ ꯅꯪꯒꯤ ꯊꯅꯥꯒꯤ ꯋꯥꯍꯪꯗꯣ ꯇꯧꯔꯛꯑꯅꯨ꯫" ꯅꯤꯡꯊꯦꯝꯅ ꯑꯃꯨꯛ, "ꯇꯥꯆꯧ, ꯑꯇꯣꯝꯕ, ꯑꯩ ꯒ꯭ꯌꯥꯟ ꯇꯥꯗ꯭ꯔꯤ꯫" ꯑꯅꯤꯗꯣ ꯑꯃꯨꯛ ꯄꯨꯟꯅ, "ꯀꯝꯗꯧꯅ ꯏꯇꯩꯃ ꯃꯁꯛ ꯃꯆꯨ ꯋꯥꯠꯇꯕꯤꯁꯦ ꯇꯥꯆꯧꯅ ꯄꯨꯔꯛꯂꯤꯕꯅꯣ? ꯅꯥꯈꯩ ꯁꯦꯡꯕꯤꯌꯨ ꯇꯥꯆꯧ꯫" ꯃꯣꯔꯥꯝꯕ ꯁꯣꯔ ꯁꯥꯡꯅ ꯑꯃꯨꯛꯇꯪ ꯍꯣꯟꯗꯣꯛꯇꯨꯅ ꯉꯁꯥꯏ ꯃꯅꯦꯇꯣꯟ ꯍꯣꯏꯗꯒꯤ ꯍꯜꯂꯛꯂꯒ ꯃꯦꯂꯩꯒ ꯊꯦꯡꯅꯈꯤꯕꯒꯤ ꯋꯥꯔꯤꯗꯨ ꯏꯀꯣꯏ ꯀꯣꯏꯗ ꯁꯃꯥꯟ ꯂꯦꯡꯃꯥꯟꯅꯔꯕ ꯃꯅꯥꯎ ꯑꯅꯤꯗ ꯂꯤꯔꯛꯏ꯫ ꯃꯆꯤꯟ ꯈꯔ ꯌꯥꯎꯕ ꯅꯣꯡꯌꯥꯏꯅ, "ꯐꯔꯦ, ꯐꯔꯦ, ꯏꯇꯩꯃ ꯃꯁꯛ ꯐꯖꯕꯤ, ꯆꯨꯍꯤꯒꯤ ꯀꯨꯆꯨꯕꯨ ꯉꯝꯖꯕꯤꯅ ꯑꯩꯈꯣꯏ ꯇꯥꯆꯧ ꯄꯪꯖꯕ ꯁꯪꯒꯣꯝ ꯁꯅꯥ ꯃꯥꯟꯕꯁꯦ ꯂꯥꯏꯅ ꯐꯥꯈ꯭ꯔꯦ꯫ ꯂꯥꯕꯅ ꯈꯛ ꯈꯣꯏ ꯆꯣꯞꯇꯦ, ꯑꯃꯣꯝꯁꯨ ꯈꯣꯏ ꯆꯣꯞꯄ ꯍꯩ, ꯋꯥ ꯂꯣꯏꯔꯦ꯫ ꯇꯥꯆꯧ, ꯀꯩꯝ ꯈꯜꯂꯨꯔꯅꯨ, ꯉꯁꯤꯗꯒꯤ ꯏꯇꯩꯃ ꯃꯁꯛ ꯐꯖꯕꯤꯅ ꯁꯦꯕꯥ ꯃꯇꯣꯟ ꯂꯣꯝꯅ ꯇꯧꯔꯗꯝꯅꯤ꯫" ꯅꯤꯡꯊꯦꯝꯅ, "ꯑꯁ, ꯇꯌꯥꯏ, ꯇꯌꯥꯏꯒꯤ ꯆꯤꯟꯁꯤꯁꯨꯕ ꯊꯥꯔꯗꯤ ꯍꯧꯔꯅꯤ꯫ ꯑꯗꯨꯛꯀꯤ ꯃꯇꯤꯛ ꯉꯥꯡꯕꯁꯨ ꯂꯦꯞꯇꯦ꯫ ꯉꯥꯡꯃꯟꯗꯅ ꯆꯤꯟꯗꯣ ꯍꯦꯟꯅ ꯇꯨꯝꯊꯣꯔꯛꯑꯕ ꯈꯪꯗꯦ꯫ ꯍꯩ, ꯑꯉꯥꯡ ꯅꯆꯣꯕ, ꯅꯪꯅ ꯀꯔꯤ ꯈꯪꯉꯦ? ꯑꯩꯅ ꯍꯥꯏꯔꯤꯁꯦ ꯑꯁꯦꯡꯕ ꯉꯥꯛꯇꯅꯤ꯫" ꯃꯣꯔꯥꯝꯕꯗꯤ ꯏꯃꯪ ꯃꯪꯅ ꯑꯗꯨꯃꯛ ꯂꯦꯞꯂꯤ, ꯋꯥ ꯂꯥꯡꯒ ꯉꯥꯡꯈꯤꯗ꯭ꯔꯦ꯫ ꯃꯅꯥꯎ ꯑꯅꯤꯅ ꯉꯥꯡꯅꯔꯤꯗꯨ ꯀꯔꯤꯁꯨ ꯇꯥꯗꯕꯒꯨꯝ ꯑꯗꯨꯃꯛ ꯂꯦꯞꯄꯤ꯫ ꯅꯤꯡꯊꯦꯝꯅ ꯃꯣꯔꯥꯝꯕꯒꯤ ꯃꯁꯥ ꯅꯣꯝꯗꯨꯅ, "ꯇꯥꯆꯧ, ꯆꯪꯉꯁꯤ꯫" ꯅꯣꯡꯂꯤꯌꯥꯏꯅ, "ꯇꯥꯆꯧ, ꯑꯩ ꯂꯩꯀꯥꯏꯒꯤ ꯏꯅꯦ ꯍꯣꯏ, ꯃꯥꯝꯃ ꯍꯣꯏꯗ ꯄꯥꯎꯁꯦ ꯄꯤꯔꯨꯒꯦ꯫ ꯑꯇꯣꯝꯕ, ꯇꯥꯆꯧꯁꯤ ꯏꯟꯊꯤꯅ ꯁꯦꯟꯅꯔꯝꯃꯨ꯫ ꯑꯁꯨꯛ ꯀꯨꯏꯅ ꯅꯨꯄꯤ ꯑꯃꯠꯇ ꯍꯟꯅ ꯌꯦꯡꯉꯛꯇ꯭ꯔꯒ ꯉꯁꯤ ꯏꯇꯩꯃ ꯃꯁꯛ ꯐꯖꯕꯤꯅ ꯅꯝꯐꯥ ꯐꯥꯔꯒ ꯆꯦꯟꯁꯤꯜꯂꯛꯄꯁꯤꯗ ꯏꯉꯥꯎ ꯉꯥꯎꯔꯕ ꯀꯩꯅꯣꯝ ꯇꯧꯔꯦ꯫" ꯅꯤꯡꯊꯦꯝꯁꯨ ꯑꯗꯨꯃꯛ ꯈꯨꯝꯃꯛꯏ, "ꯍꯣꯏ ꯇꯌꯥꯏ, ꯁꯦꯟꯅꯒꯦ꯫" ꯑꯁꯨꯝꯅ ꯅꯨꯃꯤꯠ ꯑꯗꯨꯁꯨ ꯍꯧꯈ꯭ꯔꯦ꯫ ꯃꯊꯪꯒꯤ ꯅꯨꯃꯤꯠꯅꯤ꯫ ꯅꯨꯄꯤ ꯆꯦꯟꯕꯁꯨ ꯊꯤꯜꯂꯛꯂꯦ꯫ ꯃꯌꯥꯝ ꯄꯨꯝꯕ ꯍꯟꯅꯈ꯭ꯔꯕ ꯃꯇꯝꯅꯤ꯫ ꯇꯣꯝꯕꯤꯅꯧꯅ, "ꯏꯃꯥꯒꯤ ꯏꯕꯦꯝꯃ, ꯅꯍꯥꯛꯄꯨ ꯅꯨꯄꯥꯗꯨ ꯐꯥꯔꯤꯕ꯭ꯔꯥꯅꯦ? ꯀꯔꯝꯅ ꯐꯥꯔꯤꯕ?" "ꯐꯥꯕ ꯑꯣꯏꯔꯤꯅꯤꯗ, ꯅꯁꯛ ꯁꯛꯇꯥ ꯑꯗꯨꯗ ꯀꯅꯥꯒꯤ ꯅꯨꯄꯥꯅꯕꯨ ꯄꯥꯝꯕꯤꯗꯣꯏꯅꯣ?" "ꯑꯁ, ꯀꯔꯤꯅꯣ ꯏꯃꯥ, ꯃꯨꯔꯨꯝ ꯃꯨꯔꯨꯝ ꯑꯃꯨꯛ ꯁꯣꯜꯂꯤꯗꯨꯅ? ꯍꯣ, ꯅꯨꯄꯥꯗꯣ ꯑꯩꯅ ꯐꯥꯕꯅꯦ, ꯑꯩꯅ ꯐꯥꯕ꯫ ꯑꯗꯨ ꯀꯩꯗꯧꯒꯦ? ꯄꯥꯝꯃꯗꯤ ꯀꯣꯛ ꯐꯥꯔꯦ, ꯅꯝꯂꯩ ꯂꯩꯔꯅꯤ, ꯋꯥ ꯂꯣꯏꯔꯦ꯫ ꯃꯗꯨꯗ ꯏꯃꯥꯅ ꯑꯩꯒꯤ ꯃꯤꯋꯥ ꯉꯥꯡꯅꯕꯤꯌꯨ ꯍꯥꯏꯗꯦ꯫" "ꯏꯁ, ꯍꯔꯤ ꯍꯔꯤ, ꯅꯍꯥꯛꯁꯦ ꯌꯨꯝ ꯄꯥꯜꯂꯗꯧꯕ? ꯆꯟꯅꯒꯗ꯭ꯔꯥ ꯅꯪꯒꯤ ꯃꯤꯔꯣꯟꯗꯨꯗ? ꯑꯣ, ꯃꯥꯡꯉꯅꯤꯗꯣ, ꯏꯪꯅ ꯆꯤꯛꯅ ꯂꯩꯖꯔꯝꯕ ꯃꯤꯒꯤ ꯏꯃꯨꯡꯗꯣ꯫ ꯍꯣ ꯄꯂꯦꯝ, ꯋꯥꯕꯤꯔꯨꯔꯅꯨ꯫ ꯁꯤꯗꯩꯗꯤ ꯑꯩꯅ ꯇꯧꯊꯔꯛꯄꯗꯣ ꯑꯃꯨꯛ ꯌꯦꯡꯉꯨ꯫ ꯅꯆꯥꯁꯦ ꯌꯨꯝ ꯄꯥꯟꯗꯧꯔꯝꯅꯤ, ꯅꯨꯄꯥ ꯐꯪꯉꯕꯅꯤ꯫ ꯏꯃꯥꯅ ꯁꯤꯠꯂꯔꯣꯏ, ꯁꯤꯠꯂꯔꯣꯏ ꯉꯥꯡꯕꯗꯣ ꯍꯧꯖꯤꯛꯇꯤ ꯁꯤꯠꯂꯕꯅꯤ꯫ ꯃꯣꯏꯒꯤ ꯃꯅꯥꯎꯁꯤꯡꯗꯨꯅꯁꯨ ꯑꯩꯕꯨ ꯌꯥꯝ ꯂꯨꯅ ꯇꯧꯖꯩꯗ꯫ ꯑꯗꯣ ꯃꯣꯏ ꯃꯆꯟꯅꯨꯄꯤꯗꯣ ꯄꯛꯇꯕꯅ, ꯍꯥ ꯇꯥꯇꯣꯟ, ꯇꯌꯥꯏ, ꯑꯗꯩ ꯇꯥꯆꯧ꯫ ꯀꯦꯁꯟꯅꯈꯤꯕꯁꯤꯅ ꯑꯝꯇꯣꯏꯕ꯫ ꯂꯨꯈꯝꯗꯨꯗ ꯑꯃꯨꯛꯇꯪ ꯊꯥꯕꯗ ꯑꯀꯣꯟꯕ ꯃꯔꯤꯗꯣ ꯁꯠ ꯇꯤꯡꯊꯣꯔꯛꯀꯅꯤ꯫ ꯁꯤꯗꯩꯗꯤ ꯑꯩꯅ ꯇꯧꯔꯛꯄꯗꯣ ꯌꯦꯡꯉꯨ꯫ ꯑꯍꯥꯟꯕꯗ ꯃꯣꯏꯒꯤ ꯇꯥꯆꯧꯗꯣ ꯍꯥꯟꯅ ꯑꯩꯒꯤ ꯈꯨꯗꯣꯝꯕꯤꯁꯤꯗ ꯇꯣꯡꯍꯟꯕ꯫ ꯑꯗꯩ ꯁꯨꯝ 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 ꯇꯞꯅ ꯇꯞꯅ ꯂꯩꯔꯛꯄꯗꯩ ꯎꯔꯨ ꯎꯔꯨ ꯎꯪꯊꯠꯄ꯫ ꯑꯗꯩꯗꯤ ꯃꯅꯥꯎꯁꯤꯡꯗꯣ ꯑꯃꯨꯛ ꯃꯊꯪ ꯃꯊꯪ꯫ ꯍꯩ, ꯌꯥꯔꯦ ꯌꯥꯔꯦ, ꯃꯤꯒꯤ ꯌꯨꯝ ꯊꯨꯒꯥꯏꯔꯨꯗꯧ ꯑꯣꯏꯔꯗꯤꯅꯦ, ꯅꯌꯨꯝꯒ ꯑꯃꯠꯇ ꯄꯥꯟꯕꯤꯈ꯭ꯔꯅꯨ꯫ ꯀꯥꯟꯅꯗꯦ ꯂꯥꯎ, ꯅꯌꯨꯝ ꯄꯥꯟꯅꯤꯗꯤ ꯈꯪꯉꯤ, ꯏꯃꯨꯡꯒꯤ ꯆꯥꯛꯊꯣꯡ ꯐꯤꯁꯨꯗꯤ ꯃꯅꯥ ꯑꯝꯇꯁꯨ ꯍꯩꯇꯦ꯫ ꯂꯥꯎ ꯂꯥꯎ ꯂꯥꯎ, ꯆꯥꯛ ꯊꯣꯡꯉꯨ ꯂꯥꯎ, ꯆꯥꯛꯀ ꯊꯣꯡꯗ꯭ꯔꯤꯕꯅꯤ꯫ ꯑꯁ ꯏꯃꯥ, ꯑꯩꯅ ꯊꯣꯡꯕꯗꯣ ꯍꯥꯎꯇꯦ ꯍꯥꯏꯕ꯫ ꯍꯥꯎꯇꯦ ꯍꯥꯏꯗꯨꯅꯕꯨ ꯊꯣꯡꯗ ꯌꯥꯕ꯭ꯔꯣ? ꯍꯌꯦꯡ ꯃꯤꯒꯤ ꯃꯌꯨꯝꯗꯨꯗ ꯃꯧ ꯑꯅꯧꯕꯤꯅꯤ ꯍꯥꯏꯗꯅ ꯂꯩꯔꯨꯗꯧꯔꯤꯕꯅꯤ꯫ ꯅꯈꯨꯠ ꯌꯦꯡꯒꯦ ꯍꯥꯏꯔꯛꯇꯧꯔꯤꯕꯅꯤ ꯃꯇꯝꯗꯨꯗ꯫ ꯑꯩꯅ ꯊꯣꯡꯕꯗꯤ ꯍꯥꯎꯇꯦ, ꯏꯃꯥ ꯀꯧꯔꯨꯈꯤꯒꯦ ꯍꯥꯏꯕ ꯌꯥꯒꯗ꯭ꯔꯣ? ꯍꯥ? ꯍꯩ, ꯈꯨꯃꯨ ꯊꯣꯛꯑꯕꯤ ꯅꯪꯒꯤ ꯂꯨꯍꯣꯡꯕꯗ ꯑꯁꯣꯟꯕꯤ ꯅꯃꯥ ꯑꯩꯕꯨ ꯑꯋꯨꯟꯄꯣꯠ ꯑꯣꯏꯅ ꯄꯨꯒꯦ ꯍꯥꯏꯔꯤꯕ꯭ꯔꯅꯦ? ꯍꯩ, ꯍꯩ, ꯁꯛꯇꯥ ꯊꯤ! ꯑꯁ, ꯑꯗꯨ ꯍꯥꯏꯔꯛꯀꯅꯣ ꯍꯥꯏꯕ ꯅꯠꯇ꯭ꯔꯣ? ꯊꯤꯔꯁꯨ ꯐꯖꯔꯁꯨ ꯅꯆꯥ ꯅꯠꯇ꯭ꯔꯣ? ꯈꯨꯜꯂꯛꯄ꯭ꯔꯥ ꯑꯩꯕꯣ? ꯌꯥꯔꯦ, ꯊꯣꯡꯖꯧꯔꯒꯦ ꯑꯩꯗ꯫ ꯁꯛꯇꯥ ꯑꯁꯤꯗꯤ꯫ ꯅꯨꯄꯥꯒꯁꯨ ꯐꯥꯗꯅ ꯇꯧꯔꯤ꯫ ꯃꯌꯨꯝꯗꯤ ꯄꯥꯅꯤꯡꯉꯤ ꯃꯥꯜꯂꯤꯅꯦ꯫ ꯆꯨꯝꯃꯤꯅꯦ꯫ ꯊꯤꯔꯁꯨ ꯏꯆꯥꯅꯤ, ꯐꯖꯔꯁꯨ ꯏꯆꯥꯅꯤ꯫ ꯑꯣ, ꯐꯔꯦ, ꯐꯔꯦ꯫ ꯐꯥꯒꯦꯔꯥ ꯄꯨꯟꯒꯦꯔꯥ, ꯃꯥꯒꯤ ꯃꯥꯒꯤ ꯃꯔꯥꯏꯕꯛ ꯍꯥꯏꯗꯨꯅꯤ꯫ ꯀꯔꯝ ꯊꯣꯛꯑꯒꯕꯅꯣ ꯃꯁꯤꯕꯣ? ꯃꯣꯔꯥꯝꯕ ꯃꯃꯥꯟꯅꯕ ꯑꯃꯒ ꯅꯨꯃꯤꯗꯥꯡ ꯋꯥꯏꯔꯝꯗꯨꯗ ꯁꯨꯝ ꯀꯣꯏꯊꯣꯔꯛꯄꯅꯤ ꯈꯨꯟꯒꯤ ꯂꯝꯄꯥꯛ ꯃꯌꯥꯗ꯫ ꯃꯤ ꯈꯔ ꯑꯣꯝꯁꯤꯟꯅꯗꯨꯅ ꯂꯩꯔꯝꯕꯗꯨꯗ ꯀꯔꯤꯅꯣ ꯍꯥꯏꯅ ꯆꯪꯁꯤꯟꯗꯨꯅ ꯍꯪꯂꯨꯏ ꯅꯨꯄꯥ ꯑꯃꯅ꯫ ꯃꯈꯥꯔꯣꯝꯒꯤ ꯈꯨꯔꯥ ꯕꯤꯔꯍꯔꯤꯗꯣ, ꯃꯍꯥꯛꯀ ꯌꯥꯝ ꯆꯥꯟꯅꯖꯕ, ꯃꯍꯥꯛꯅ ꯃꯤꯅꯥꯏꯒꯨꯝꯅꯁꯨ ꯁꯤꯖꯤꯟꯅꯕ ꯕꯤꯗꯨꯗꯣ, ꯑꯗꯨꯒ ꯌꯨ ꯉꯥꯎꯁꯤꯜꯂꯒ ꯂꯥꯛꯄꯗ ꯀꯔꯤꯅꯣ ꯃꯔꯩ ꯈꯔ ꯌꯦꯠꯊꯠꯅꯔꯛꯄ ꯑꯣꯏꯔ ꯃꯥꯜꯂꯦ꯫ ꯑꯗ ꯈꯨꯠ ꯌꯥꯎꯅꯔꯛꯄ꯫ ꯑꯗꯒꯤ ꯕꯤꯗꯨꯅ ꯈꯔ ꯅꯍꯥꯁꯨ ꯑꯣꯏꯕꯒ ꯃꯥꯅ ꯈꯖꯤꯛ ꯏꯟꯕꯗ ꯈꯨꯔꯥ ꯕꯤꯔꯍꯔꯤꯗꯣ ꯃꯄꯥ ꯆꯥꯒꯨꯝꯕꯗꯅ ꯅꯨꯄꯥ ꯑꯃꯗ ꯃꯀꯣꯛꯇꯣ ꯌꯩꯁꯤꯜꯂꯕ꯫ ꯈꯔꯒ ꯁꯣꯟꯖꯜꯂꯛꯄꯗꯨꯒ ꯌꯨꯅꯒ ꯉꯥꯎꯕꯅꯦ, ꯌꯩꯁꯤꯟꯕꯗꯨꯗ ꯊꯋꯥꯏ ꯑꯗꯨꯝ ꯃꯥꯡꯉꯦꯗꯅ꯫ ꯂꯝꯁꯤ ꯍꯥꯏꯕꯗꯨꯅꯤ ꯏꯕꯨꯡꯉꯣ꯫ ꯃꯥꯅ ꯇꯧꯖꯔꯨꯕꯗꯨꯅ ꯃꯥꯅ ꯐꯪꯕꯅꯤ꯫ ꯐꯠꯈꯤꯗ꯭ꯔꯕ ꯑꯍꯟꯅꯤ꯫ ꯃꯤ ꯃꯥꯡꯍꯟꯕ ꯃꯤꯅꯤ ꯃꯣꯏꯁꯦ꯫ ꯕꯤꯗꯨꯗꯨꯁꯨ ꯃꯔꯥꯜ ꯂꯩꯔꯕꯅꯤꯅ ꯈꯨꯜꯗꯒꯤ ꯇꯥꯟꯊꯣꯛꯄ ꯍꯥꯏꯅ ꯋꯥꯔꯦꯞꯅꯔꯦ꯫ ꯃꯌꯨꯝꯁꯨ ꯃꯩ ꯊꯥꯒꯅꯤ ꯍꯥꯏꯗꯅ ꯏ ꯈꯦꯡꯒꯠꯂꯛꯄ ꯅꯍꯥꯁꯤꯡꯅꯗꯤ ꯇꯧꯕꯅꯤ꯫ ꯑꯗꯨꯕꯨ ꯑꯍꯜꯁꯤꯡꯅ ꯌꯨꯝ ꯃꯩ ꯊꯥꯕ ꯍꯥꯏꯕꯗꯨꯗꯤ ꯐꯠꯇꯦ꯫ ꯐꯠꯇꯕ ꯃꯥꯅ ꯐꯠꯇ꯭ꯔꯒ ꯏꯃꯨꯡꯒꯤ ꯃꯤꯗ ꯆꯩꯊꯦꯡ ꯄꯤꯕꯗꯤ ꯐꯠꯇꯦ ꯍꯥꯏꯗꯅ ꯃꯩ ꯐꯥꯎꯕꯗꯤ ꯊꯥꯗ꯭ꯔꯦ꯫ ꯋꯥꯗꯨ ꯇꯥꯕꯗ ꯅꯤꯡꯊꯦꯝ ꯑꯣ ꯍꯥꯏꯗꯨꯅ ꯃꯌꯥꯝꯅ ꯂꯦꯞꯅꯔꯤꯕ ꯑꯗꯨꯗ ꯈꯖꯤꯛ ꯆꯪꯁꯤꯟꯗꯨꯅ ꯌꯦꯡꯂꯨꯏ꯫ ꯎꯔꯦ ꯃꯥꯁꯨ ꯕꯤꯔꯍꯔꯤꯅ ꯏꯈꯦꯡꯂꯛꯇ ꯇꯥꯔꯤꯕꯗꯣ꯫ ꯌꯦꯡꯍꯩꯗ꯭ꯔꯦ ꯃꯇꯧꯗꯣ, ꯅꯨꯄꯥ ꯑꯣꯏꯔꯕꯁꯨ ꯍꯩꯅꯗꯕ ꯐꯥꯎꯏ ꯗ꯭ꯔꯤꯁ꯭ꯌꯗꯣ꯫ ꯑꯗꯨꯅ ꯃꯥꯏ ꯂꯩꯗꯨꯅ ꯊꯣꯔꯛꯏ꯫ ꯃꯣꯔꯥꯝꯕ ꯅꯣꯡꯊꯛꯇ ꯌꯦꯡꯈꯠꯇꯨꯅ ꯃꯣꯃꯣꯟ ꯈꯖꯤꯛ ꯇꯧꯈꯤ꯫ ꯋꯥꯈꯜꯗꯁꯨ ꯈꯟꯈꯤ, ꯃꯍꯥꯛꯅ ꯇꯧꯖꯕꯗꯤ ꯃꯍꯥꯛꯅ ꯐꯪꯁꯅꯨ, ꯀꯩꯁꯨ ꯀꯥꯏꯗꯦ꯫ ꯅꯨꯡꯉꯥꯏꯇꯕ ꯄꯣꯛꯐꯝ ꯊꯣꯛꯇꯦ꯫ ꯃꯇꯝꯗꯤ ꯈꯪꯍꯧꯗꯦ, ꯅꯣꯡꯃ ꯅꯣꯡꯃ ꯍꯧꯈꯤꯕꯅ ꯃꯣꯔꯥꯝꯕ ꯑꯃꯗꯤ ꯃꯦꯂꯩꯁꯨ ꯂꯨꯍꯣꯡꯂꯦ꯫ ꯃꯦꯂꯩ ꯍꯩꯅꯔꯛꯈꯤꯕ ꯂꯤꯆꯠ ꯊꯥꯗꯣꯛꯄ ꯉꯝꯂꯝꯗꯦ꯫ ꯃꯧ ꯑꯣꯏꯔꯕꯁꯨ ꯃꯧ ꯑꯃꯒꯤ ꯃꯊꯧ ꯅꯣꯡꯃꯇ ꯇꯧꯔꯝꯗꯦ꯫ ꯏꯃꯨꯡꯒꯤ ꯊꯕꯛ ꯄꯨꯝꯕ ꯂꯦꯝꯕꯤ ꯁꯅꯥꯅ ꯑꯗꯨꯃꯛ ꯇꯧꯔꯝꯃꯤ꯫ ꯃꯣꯔꯥꯝꯕ ꯑꯃꯗꯤ ꯃꯅꯥꯎ ꯑꯅꯤꯁꯨ ꯑꯌꯨꯛ ꯉꯟꯇꯥꯗꯒꯤ ꯊꯕꯛ ꯁꯨꯕ ꯆꯠꯂꯒ ꯅꯨꯃꯤꯗꯥꯡ ꯃꯇꯝꯗ ꯈꯛ ꯍꯜꯂꯛꯂꯝꯃꯤ꯫ ꯃꯗꯨꯅ ꯃꯦꯂꯩꯒꯤ ꯂꯤꯆꯠ ꯊꯣꯏꯅ ꯈꯪꯂꯝꯗꯦ꯫ ꯃꯄꯨꯔꯣꯏꯕ ꯂꯩꯔꯕꯗꯤ ꯃꯦꯂꯩ ꯊꯕꯛ ꯐꯕꯤ ꯑꯗꯨꯃꯛ ꯁꯥꯏ꯫ ꯉꯁꯤꯁꯨ ꯃꯦꯂꯩ ꯂꯦꯝꯕꯤ ꯁꯅꯥꯅ ꯆꯥꯛ ꯂꯣꯏꯔꯕ ꯃꯇꯝꯗ ꯌꯥꯍꯧꯔꯛꯏ꯫ ꯃꯦꯂꯩ ꯍꯀꯥꯝ ꯋꯥ ꯋꯥ ꯆꯜꯂꯗꯨꯅ, "ꯍꯩ ꯔꯦꯝꯕꯤ, ꯆꯥꯛ ꯂꯣꯏꯔꯕ꯭ꯔꯣ? ꯅꯕꯨꯡ ꯌꯨꯝꯒꯤ ꯃꯈꯥꯗ ꯂꯩꯅꯤ ꯈꯪꯗꯕꯁꯤꯡꯗꯨꯗꯤ ꯂꯣꯏꯅ ꯆꯠꯈ꯭ꯔꯕ꯭ꯔꯣ?" "ꯏꯅꯝꯃ, ꯀꯔꯤ ꯋꯥꯉꯥꯡꯅꯣ? ꯑꯗꯨꯝꯅ ꯍꯥꯏꯕꯤꯒꯅꯨ꯫ ꯇꯥꯕꯗ ꯅꯨꯡꯉꯥꯏꯖꯗꯦ꯫ ꯏꯕꯨꯡꯁꯤꯡꯅ ꯆꯠꯈ꯭ꯔꯤꯕꯗꯣ ꯁꯦꯜ ꯇꯥꯟꯕ ꯆꯠꯂꯤꯕꯅꯦ꯫ ꯑꯔꯦꯝꯕꯗ ꯆꯠꯄ ꯅꯠꯇꯦ꯫" "ꯏꯁ, ꯀꯔꯤ? ꯅꯤꯉꯣꯜ ꯆꯤꯟꯒꯟꯕꯤ ꯅꯪꯅ ꯑꯗꯨꯝꯅꯒ ꯑꯩꯒꯤ ꯆꯤꯟꯊꯛꯇ ꯉꯥꯡꯕ ꯌꯥꯕ꯭ꯔꯣ? ꯅꯪꯅ ꯀꯔꯤ ꯈꯪꯉꯗꯅ?" "ꯏꯅꯝꯃ, ꯋꯥ ꯃꯈꯥ ꯇꯥꯕ ꯅꯪꯗꯤ?" "ꯌꯥꯔꯦ, ꯉꯥꯡꯉꯤ ꯈꯨꯗꯤꯡ ꯈꯨꯝꯗꯧꯒꯤ ꯅꯆꯤꯟꯗꯣ ꯀꯥꯈꯠꯇꯅ ꯂꯩꯅꯨ꯫ ꯆꯥꯛꯇꯣ ꯑꯩꯒꯤ ꯍꯥꯟꯅ ꯊꯤꯔꯝꯃꯣ꯫ ꯑꯩ ꯆꯤꯟꯌꯥ ꯁꯦꯡꯉꯨꯈꯤꯒꯦ꯫" ꯂꯦꯝꯕꯤ ꯁꯅꯥ ꯀꯔꯤꯁꯨ ꯍꯥꯏꯖꯕ ꯉꯝꯖꯗꯦ꯫ ꯍꯩꯅꯕꯤ ꯑꯣꯏꯁꯤꯜꯂꯛꯂꯕꯅꯤ ꯃꯥꯗꯤ꯫ ꯃꯦꯂꯩꯅ ꯑꯁꯨꯝꯅ ꯉꯥꯡ ꯆꯩꯕꯁꯤ ꯃꯕꯨꯡꯁꯤꯡꯗꯁꯨ ꯃꯅꯝꯃꯒꯤ ꯂꯤꯆꯠ ꯑꯁꯤ ꯅꯣꯡꯃꯇ ꯇꯝꯂꯝꯗꯦ꯫ ꯃꯍꯥꯛꯅꯗꯤ ꯃꯦꯂꯩꯕꯨ ꯃꯃꯥꯒꯨꯝꯅ ꯅꯨꯡꯁꯤꯖꯕꯅꯤ, ꯑꯗꯨꯕꯨ ꯃꯦꯂꯩꯒꯤ ꯄꯨꯛꯆꯦꯜꯗꯤ ꯑꯉꯛꯄꯅꯤ꯫ ꯃꯄꯨꯔꯣꯏꯕꯒꯤ ꯌꯨꯝꯁꯤ ꯃꯥꯒꯤꯅꯤ, ꯂꯩꯔꯤꯕ ꯄꯨꯝꯕ ꯃꯆꯥ ꯃꯅꯥꯎꯒꯨꯝ ꯅꯨꯡꯁꯤꯔꯨꯕ ꯉꯝꯗꯦ꯫ ꯅꯨꯃꯤꯗꯥꯡꯒꯤ ꯃꯇꯝꯅꯤ꯫ ꯊꯕꯛ ꯁꯨꯕ ꯆꯠꯂꯨꯕ ꯃꯕꯨꯡꯁꯤꯡꯗꯣ ꯍꯜꯂꯛꯄꯒꯤ ꯈꯣꯟꯖꯦꯜ ꯇꯥꯔꯛꯄꯗ ꯂꯦꯝꯕꯤ ꯃꯄꯥꯟ ꯊꯣꯔꯛꯏ꯫ ꯃꯦꯂꯩ ꯃꯄꯨꯔꯣꯏꯕ ꯍꯜꯂꯛꯄꯒꯤ ꯈꯣꯟꯖꯦꯜ ꯇꯥꯔꯛꯄꯒ ꯆꯥꯛꯈꯨꯝ ꯇꯝꯅ ꯍꯣꯕꯦ ꯍꯣꯕꯦ ꯍꯤꯞꯂꯝꯕꯗꯒꯤ ꯆꯪꯈꯤ, ꯊꯕꯛ ꯐꯕꯤ ꯁꯥꯗꯅ꯫ ꯂꯦꯝꯕꯤꯅ ꯊꯣꯡꯂꯝꯂꯤꯕ ꯆꯥꯛꯇꯨ ꯃꯥꯅ ꯊꯣꯡꯕ ꯁꯥꯏ꯫ "ꯇꯥꯆꯧ, ꯉꯁꯤꯗꯤ ꯊꯦꯡꯉꯦ, ꯈꯔ ꯉꯟꯅ ꯍꯜꯂꯛꯎ ꯌꯥꯗ꯭ꯔꯣ?" "ꯁꯅꯥ, ꯇꯥꯆꯧ ꯑꯩꯁꯨ ꯉꯟꯅ ꯍꯜꯂꯛꯅꯤꯡꯉꯤꯕꯅꯤꯅꯦ꯫ ꯊꯕꯛꯇꯣ ꯁꯠ ꯂꯣꯏꯁꯤꯟꯕ ꯌꯥꯗꯕꯒꯤꯅꯦ꯫ ꯂꯨꯍꯣꯡꯕꯗ ꯁꯦꯜꯁꯨ ꯈꯔ ꯄꯨꯊꯈꯤꯕꯒ ꯁꯦꯜꯁꯦ ꯈꯔ ꯇꯥꯟꯗꯕ ꯌꯥꯗ꯭ꯔꯦ꯫ ꯃꯗꯨꯒꯤꯅꯦ꯫ ꯏꯆꯜꯁꯤꯗꯤ ꯀꯨꯏꯔꯔꯣꯏ꯫ ꯃꯤꯒꯤ ꯁꯦꯜꯁꯦ ꯍꯦꯛ ꯁꯤꯡꯗꯣꯛꯈꯤꯕꯒ ꯏꯕꯨꯡꯍꯣꯏꯁꯨ ꯌꯨꯝꯗ ꯑꯌꯥꯝꯕꯅ ꯂꯩꯔꯗꯕꯅꯦ꯫ ꯅꯅꯝꯃꯅ ꯂꯨꯅ ꯇꯧꯕ ꯅꯠꯇ꯭ꯔꯣ ꯏꯆꯟꯕꯣ?" ꯂꯨꯝꯗꯨꯅ ꯇꯥꯔꯝꯕ ꯃꯦꯂꯩ ꯁ꯭ꯋꯥꯏ ꯂꯥꯎꯏ, ꯑꯁꯦꯡꯕ ꯄꯨꯝꯕ ꯂꯦꯝꯕꯤꯅ ꯃꯕꯨꯡꯗ ꯍꯥꯏꯗꯣꯛꯈꯤꯒꯗ꯭ꯔꯥ ꯍꯥꯏꯅ꯫ "ꯍꯣꯏ ꯇꯥꯆꯧ, ꯏꯅꯝꯃꯅ ꯑꯩꯕꯨ ꯌꯥꯝ ꯂꯨꯅ ꯇꯧꯏ꯫" ꯅꯣꯡꯌꯥꯏꯅ, "ꯑꯁ ꯌꯥꯔꯦ, ꯀꯣꯟꯅ ꯅꯨꯡꯁꯤꯅꯔꯁꯦ꯫ ꯆꯥꯛ ꯂꯥꯝꯃꯦ꯫ ꯁꯅꯥ, ꯆꯥꯛ ꯂꯣꯏꯔꯕꯣ?" ꯃꯦꯂꯩꯅ ꯊꯣꯔꯛꯇꯨꯅ ꯑꯐ ꯁꯥꯖꯤꯟꯅꯔꯛꯏ꯫ "ꯃꯣꯏ ꯇꯥꯆꯧ ꯍꯟꯕꯤꯔꯛꯂꯕ꯭ꯔꯣ? ꯊꯦꯡꯉꯤꯗ ꯉꯁꯤꯗꯤ, ꯋꯥꯔꯝꯂꯅꯤ꯫ ꯆꯥꯛ ꯆꯥꯊꯣꯛꯄꯤꯔꯔꯣ, ꯑꯗꯨꯒ ꯄꯣꯊꯥꯅꯕ꯫ ꯌꯥꯏꯃ, ꯑꯇꯣꯝꯕ, ꯂꯥꯛꯑꯣ ꯂꯥꯛꯑꯣ, ꯏꯇꯩꯃ ꯆꯥꯛ ꯊꯤꯕꯤꯔꯒꯦ꯫" ꯑꯁꯨꯝꯅ ꯃꯦꯂꯩꯅ ꯆꯥꯛ ꯊꯤꯗꯨꯅ ꯄꯨꯟꯅ ꯆꯥꯃꯤꯟꯅꯔꯝꯃꯤ꯫ ꯃꯦꯂꯩꯅ, "ꯃꯣꯏ ꯇꯥꯆꯧ, ꯂꯨꯍꯣꯡꯕꯒꯤ ꯁꯦꯜ ꯈꯔ ꯄꯨꯊꯕꯗꯣ, ꯏꯃꯥꯅ ꯍꯥꯞꯄꯤꯔꯛꯄ ꯑꯩꯒꯤ ꯁꯅꯥ ꯂꯤꯛꯀꯣꯟꯁꯦ ꯀꯥꯏꯊꯣꯛꯂꯒ ꯃꯤꯒꯤ ꯁꯦꯜꯗꯣ ꯈꯔ ꯍꯥꯟꯅ ꯁꯤꯡꯗꯣꯛꯈ꯭ꯔꯁꯤ꯫" "ꯅꯨꯄꯤ, ꯅꯪꯒꯤꯗꯃꯛ ꯏꯃꯥꯅ ꯍꯥꯞꯄꯤꯔꯛꯄ ꯁꯅꯥ ꯂꯤꯛꯀꯣꯟꯗꯣ ꯑꯗꯨꯝ ꯊꯝꯖꯧ, ꯀꯥꯏꯊꯣꯛꯀꯨꯝꯁꯤ꯫ ꯏꯃꯥꯍꯣꯏꯅ ꯈꯪꯂꯒꯁꯨ ꯅꯨꯡꯉꯥꯏꯔꯣꯏ꯫ ꯌꯥꯅꯤꯗ, ꯑꯩꯈꯣꯏ ꯏꯆꯤꯜ ꯏꯅꯥꯎ ꯑꯍꯨꯝ ꯆꯪꯗꯨꯅ ꯁꯨ ꯅꯣꯝꯂꯤꯕꯁꯤꯅ ꯃꯤꯒꯤ ꯁꯦꯜꯁꯨ ꯁꯤꯡꯒꯅꯤ, ꯏꯅꯥꯎꯁꯤꯡꯒꯤ ꯂꯨꯍꯣꯡ ꯈꯣꯡꯗꯣꯡꯕꯁꯨ ꯇꯧꯒꯅꯤ꯫ ꯀꯔꯤꯁꯨ ꯂꯩꯕ ꯅꯠꯇꯦ, ꯅꯈꯣꯏ ꯋꯥꯒꯅꯨ꯫" ꯅꯤꯡꯊꯦꯝꯅꯁꯨ ꯍꯥꯏꯖꯤꯜꯂꯛꯏ꯫ "ꯇꯥꯆꯧꯅ ꯍꯥꯏꯕ ꯑꯆꯨꯝꯕꯅꯦ꯫ ꯑꯩꯈꯣꯏ ꯑꯁꯨꯛ ꯂꯩꯅ ꯂꯩꯅ ꯉꯔꯥꯡꯗ ꯂꯥꯛꯂꯤꯕ ꯏꯇꯩꯃꯒꯤ ꯁꯅꯥ ꯂꯤꯛꯀꯣꯟ ꯀꯥꯏꯗꯨꯅ ꯃꯤꯒꯤ ꯃꯔꯟ ꯁꯤꯡꯕ ꯍꯥꯏꯕꯗꯣ ꯇꯧꯍꯩꯗꯕ ꯊꯕꯛꯅꯤ꯫" ꯅꯣꯡꯌꯥꯏꯗꯤ ꯋꯥꯈꯜꯗ ꯈꯟꯖꯩ꯫ "ꯇꯧꯍꯩꯔꯣꯏ꯫ ꯃꯔꯟꯅ ꯁꯥꯔꯛꯄ ꯁꯅꯥ ꯂꯤꯛꯀꯣꯟꯁꯦ ꯃꯉꯥꯏꯔꯦ꯫ ꯁꯣꯝꯗꯒꯤ ꯂꯨꯍꯣꯡꯕꯒꯤ ꯅꯃꯥꯗ ꯁꯦꯜ ꯇꯞ ꯇꯥꯕ ꯃꯈꯩ ꯂꯧꯊꯣꯛꯈ꯭ꯔꯦ, ꯑꯗꯨꯒ ꯁꯣꯝꯗꯅ ꯁꯦꯜ ꯄꯨꯊꯍꯧꯔꯦ꯫ ꯌꯥꯝ ꯑꯐꯕꯤ ꯃꯧꯗꯤ ꯃꯥꯜꯂꯤꯅꯦ꯫ ꯌꯦꯡꯕ ꯇꯥꯏ꯫" ꯃꯣꯔꯥꯝꯕꯅ, "ꯍꯥꯎꯔꯦ, ꯍꯥꯎꯔꯦ, ꯉꯁꯤꯒꯤ ꯃꯊꯦꯜꯁꯤꯗꯤ꯫ ꯏꯅꯥꯎꯁꯥ, ꯆꯥꯍꯧꯈꯣꯀꯣ꯫ ꯅꯌꯥꯝꯕꯗꯤ ꯑꯣꯏꯌꯦ, ꯑꯩ ꯍꯧꯒꯠꯂꯦꯀꯣ꯫" ꯑꯁꯨꯝꯅ ꯅꯨꯄꯥꯁꯤꯡ ꯑꯗꯨꯁꯨ ꯆꯥꯕ ꯇꯣꯛꯂꯗꯨꯅ ꯍꯧꯒꯠꯇꯨꯅ ꯊꯣꯛꯅꯈ꯭ꯔꯦ꯫ ꯃꯦꯂꯩ ꯅꯨꯄꯥꯁꯤꯡ ꯑꯗꯨ ꯂꯩꯇ꯭ꯔꯕꯗ ꯑꯁꯦꯡꯕ ꯁꯛꯇꯝꯗꯨ ꯎꯠꯊꯣꯔꯛꯏ꯫ "ꯍꯩ ꯁꯅꯥ, ꯁꯅꯥ ꯏꯕꯦꯝꯃ, ꯀꯣꯟꯁꯦ ꯂꯣꯏꯁꯤꯟꯕꯤꯍꯧꯔꯣ, ꯑꯩ ꯋꯥꯔꯦ꯫ ꯅꯕꯨꯡꯁꯤꯡꯗ ꯊꯕꯛ ꯄꯨꯝꯅꯃꯛꯁꯦ ꯅꯪꯅ ꯇꯧꯕꯅꯤ ꯍꯥꯏꯕ ꯌꯥꯔꯣꯏ, ꯈꯪꯉꯕ?" ꯑꯗꯨ ꯍꯥꯏꯗꯨꯅ ꯃꯈꯨꯠ ꯆꯨꯞ ꯂꯨꯞꯇꯨꯅ ꯍꯧꯒꯠꯂꯒ ꯊꯣꯛꯈ꯭ꯔꯦ꯫ ꯂꯦꯝꯕꯤ ꯁꯅꯥ ꯋꯥꯈꯜꯗ ꯈꯟꯖꯍꯧꯏ, "ꯑꯩꯈꯣꯏ ꯏꯅꯝꯃꯁꯦ ꯂꯤꯂꯥ ꯗ꯭ꯔꯃꯥ ꯀꯨꯝꯍꯟꯒꯗꯕ ꯅꯨꯄꯤꯅꯤꯗ꯫ ꯀꯌꯥꯗ ꯍꯩꯈ꯭ꯔꯕꯅꯣ꯫ ꯑꯗꯨꯕꯨ ꯄꯨꯔꯅꯤꯃꯥꯁꯨ ꯅꯣꯡꯃꯗꯤ ꯁꯣꯏꯗꯅ ꯊꯣꯔꯛꯈꯤꯅꯤ꯫ ꯃꯗꯨꯐꯥꯎ ꯑꯩ ꯉꯥꯏꯔꯒꯦ꯫ ꯏꯕꯨꯡꯁꯤꯡꯗ ꯑꯁꯦꯡꯕ ꯄꯨꯝꯕꯗꯤ ꯏꯆꯤꯟꯁꯤꯅ ꯍꯥꯏꯈꯤꯔꯣꯏ꯫ ꯃꯗꯨ ꯍꯥꯏꯔꯨꯕꯗ ꯅꯤꯉꯣꯜ ꯌꯨꯝꯒꯥꯏꯕꯤ ꯇꯥꯗꯨꯅ ꯇꯣꯛꯑꯅꯤ꯫ ꯃꯆꯜ ꯂꯩꯕ ꯅꯨꯡꯁꯤꯔꯕꯁꯨ ꯍꯧꯖꯤꯛꯇꯤ ꯇꯥꯆꯧꯒꯤ ꯅꯨꯡꯁꯤꯕ ꯄꯨꯝꯕ ꯑꯩꯒꯤ ꯑꯣꯏꯒꯦ ꯌꯥꯔꯔꯣꯏ꯫ ꯏꯅꯝꯃꯒꯤꯁꯨ ꯁꯔꯨꯛ ꯑꯃꯗꯤ ꯁꯣꯏꯗꯅ ꯀꯜꯂꯝꯂꯅꯤ꯫" ꯋꯥꯈꯜꯗꯨ ꯈꯟꯅ ꯈꯟꯅ ꯂꯦꯝꯕꯤ ꯊꯕꯛꯁꯤꯡ ꯑꯗꯨ ꯁꯠ ꯁꯠ ꯂꯣꯏꯁꯤꯟꯖꯩ꯫ ꯍꯥꯟꯅꯗꯒꯤ ꯇꯧꯔꯛꯂꯕ ꯊꯕꯛꯅꯤ, ꯃꯅꯝꯃꯅ ꯇꯧꯔꯗ꯭ꯔꯦ ꯍꯥꯏꯅ ꯂꯧꯇꯥꯅꯔꯨꯗꯦ꯫ ꯃꯊꯪꯒꯤ ꯅꯨꯃꯤꯠꯅꯤ꯫ ꯍꯥꯟꯅꯒꯨꯝ ꯃꯕꯨꯡ ꯑꯍꯨꯝꯗꯨ ꯊꯕꯛ ꯁꯨꯕ ꯆꯠꯈꯤꯔꯝꯃꯤ꯫ ꯃꯦꯂꯩꯁꯨ ꯑꯍꯣꯡꯕ ꯂꯩꯇꯦ, ꯍꯥꯟꯅꯒꯨꯝ ꯂꯦꯝꯕꯤꯅ ꯆꯥꯛ ꯂꯣꯏꯔꯕ ꯃꯇꯨꯡ ꯍꯧꯒꯠꯂꯛꯏ꯫ ꯍꯦꯛ ꯍꯧꯒꯠꯂꯛꯄꯒ ꯂꯦꯝꯕꯤꯗ ꯑꯣꯟꯁꯤꯟꯗꯨꯅ ꯍꯨꯏ ꯑꯉꯥꯎꯕꯒꯨꯝ ꯍꯦꯛꯇ ꯆꯤꯛꯏ꯫ ꯂꯦꯝꯕꯤ ꯀꯔꯤꯁꯨ ꯍꯥꯏꯖꯗꯦ, ꯃꯥꯒꯤ ꯇꯧꯐꯝ ꯊꯣꯛꯄ ꯇꯧꯗꯨꯅ ꯑꯗꯨꯃꯛ ꯂꯩꯖꯩ꯫ ꯃꯦꯂꯩ ꯍꯧꯒꯠꯂꯛꯄꯒ ꯂꯦꯝꯕꯤꯗ ꯑꯣꯟꯁꯤꯟꯗꯨꯅ ꯉꯥꯡꯂꯤꯕꯗꯨ ꯂꯦꯝꯕꯤꯅ ꯀꯔꯤꯁꯨ ꯈꯨꯝꯂꯛꯇ꯭ꯔꯕꯗ ꯃꯇꯣꯝꯇ ꯈꯣꯏꯗꯧ ꯁꯥꯎꯒꯠꯂꯛꯏ꯫ ꯑꯗꯨꯒ ꯑꯃꯨꯛꯁꯨ ꯍꯥꯏꯔꯛꯏ, "ꯍꯣ ꯁꯅꯥ ꯏꯕꯦꯝꯃ, ꯑꯩꯅ ꯉꯥꯡꯖꯔꯤꯁꯦ ꯅꯪꯕꯨꯅꯦ꯫ ꯅꯥꯗꯣ ꯀꯔꯣꯝꯗ ꯄꯥꯟꯈ꯭ꯔꯒꯦ?" ꯂꯦꯝꯕꯤ ꯁꯥꯎꯅꯤꯡꯕꯗꯤ ꯂꯥꯏꯔꯗꯅ ꯃꯅꯝꯃꯒꯤ ꯑꯗꯨ ꯑꯉꯥꯡ ꯃꯆꯥ ꯇꯥꯕ ꯃꯑꯣꯡꯗꯨꯗ ꯅꯣꯛꯇꯨꯝ ꯅꯣꯛꯅꯤꯡꯉꯛꯏ꯫ ꯈꯨꯝꯃꯛꯏ ꯃꯥꯁꯨ ꯍꯟꯗꯛꯇꯤ, "ꯏꯅꯝꯃ, ꯀꯩꯗꯧꯕꯤꯔꯒꯦ? ꯑꯩ ꯀꯔꯤ ꯇꯧꯖꯔꯛꯑꯣ ꯍꯥꯏꯕꯅꯣ? ꯏꯅꯝꯃꯅ ꯉꯁꯥꯏꯗꯒꯤ ꯈꯠꯅꯕ ꯍꯧꯕꯤꯔꯤꯗꯣ ꯑꯩꯁꯨ ꯈꯪꯉꯤ꯫ ꯑꯗꯨꯕꯨ ꯑꯩꯗꯤ ꯏꯊꯧ ꯂꯩ꯫ ꯏꯅꯝꯃꯒ ꯑꯣꯟꯁꯤꯟꯅꯗꯨꯅ ꯑꯋꯥꯏ ꯑꯈꯨꯝ ꯇꯧꯕꯒꯤ ꯃꯇꯝ ꯂꯩꯖꯗꯦ꯫ ꯋꯥꯔꯧꯕꯤꯒꯅꯨ ꯏꯅꯝꯃ꯫ ꯑꯩ ꯐꯤ ꯈꯔ ꯇꯤꯡꯁꯤꯜꯂꯝꯕꯅꯤ, ꯑꯃꯨꯛꯇ ꯁꯨꯗꯣꯛꯆꯔꯨꯈꯤꯒꯦ꯫ ꯏꯅꯝꯃꯒꯤ ꯐꯤ ꯑꯃꯣꯠꯄ ꯂꯩꯔꯕꯗꯤ ꯄꯨꯊꯣꯛꯄꯤꯔꯛꯎ꯫ ꯅꯆꯜꯅ ꯁꯨꯔꯤꯀꯥꯟꯗ ꯌꯥꯍꯧꯔꯒꯦ꯫" ꯑꯗꯨ ꯍꯥꯏꯗꯨꯅ ꯂꯦꯝꯕꯤ ꯅꯣꯛꯐꯦꯠ ꯇꯧꯁꯤꯜꯂꯝꯗꯨꯅ ꯊꯣꯛꯈ꯭ꯔꯦ꯫ ꯃꯦꯂꯩ ꯊꯣꯛꯈ꯭ꯔꯤꯕ ꯂꯦꯝꯕꯤꯕꯨ ꯇꯤꯉꯛ ꯇꯤꯉꯛ ꯌꯦꯡꯗꯨꯅ ꯂꯩꯍꯧꯏ꯫ ꯉꯥꯏꯍꯥꯛ ꯑꯗꯨꯝꯅ ꯂꯩꯔꯕ ꯃꯇꯨꯡ ꯇꯞꯅ ꯁꯣꯜꯂꯛꯏ꯫ "ꯑꯦ, ꯀꯔꯤꯅꯣ ꯃꯥꯅ ꯉꯥꯡꯂꯝꯃꯤꯗꯨꯕꯣ? ꯑꯩꯉꯣꯟꯗ ꯁꯥꯎꯔꯤꯔꯣ? ꯅꯠꯇ꯭ꯔꯒ ꯑꯩꯕꯨ ꯀꯤꯔꯤꯖꯥꯠꯂꯣ? ꯍꯥꯏ, ꯈꯠꯅꯕ ꯁꯪꯗꯦ, ꯊꯕꯛ ꯆꯤꯜꯂꯤꯁꯨ ꯍꯥꯏꯔꯝꯃꯤ꯫ ꯑꯦ, ꯃꯥꯒꯤꯁꯦ ꯑꯩꯅ ꯈꯠꯅꯕ ꯍꯧꯏ, ꯑꯣꯟꯁꯤꯟꯅꯅꯤꯡꯗꯦ ꯍꯥꯏꯔꯤꯅꯤꯅꯦ꯫ ꯃꯤ ꯎꯁꯤꯠꯇ꯭ꯔꯤꯕ ꯉꯥꯈꯥ ꯃꯥꯅꯁꯨ꯫ ꯑꯗꯨꯒ ꯑꯩꯒꯤ ꯐꯤ ꯁꯨꯕꯤꯒꯦꯁꯨ ꯍꯥꯏꯔꯤꯕ꯫ ꯑꯣ, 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 ꯃꯥꯒꯤꯁꯦ ꯑꯩꯉꯣꯟꯗ ꯍꯧꯕ ꯀꯤꯔꯤꯅꯤ꯫ ꯀꯤꯗ ꯌꯥꯕ꯭ꯔꯥ? ꯉꯥꯈꯥ ꯃꯥꯅ ꯑꯩꯉꯣꯟꯗ ꯍꯧꯕ ꯃꯇꯤꯛꯂꯗꯣ?" ꯑꯁꯨꯝꯅ ꯃꯦꯂꯩ ꯏꯀꯥꯏꯕ ꯈꯪꯗ ꯂꯦꯝꯕꯤꯅ ꯃꯥꯕꯨ ꯑꯃꯦꯡꯕ ꯋꯥꯍꯩꯅ ꯏꯀꯥꯏꯕ ꯄꯤꯔꯝꯂꯤꯕꯅꯤ꯫ ꯋꯥꯍꯩꯒꯤ ꯂꯥꯟꯗ ꯂꯦꯝꯕꯤꯅ ꯉꯝꯈ꯭ꯔꯕꯅꯤ ꯈꯪꯖꯗ, ꯃꯍꯥꯛꯅ ꯉꯝꯂꯕꯅꯤ, ꯂꯦꯝꯕꯤꯅ ꯃꯍꯥꯛꯄꯨ ꯀꯤꯖꯔꯕꯅꯤ ꯈꯟꯗꯨꯅ ꯋꯥꯈꯜꯗꯨꯝ ꯅꯨꯡꯉꯥꯏꯔꯤ꯫ ꯐꯤꯖꯤꯗ ꯇꯠꯅ ꯊꯥꯅ ꯌꯥꯗꯕꯒꯨꯝ ꯌꯣꯝꯂꯝꯕ ꯀ꯭ꯋꯥ ꯃꯇꯞ ꯑꯗꯣ ꯄꯩꯅ ꯎꯝꯁꯤꯟꯗꯨꯅ ꯂꯩꯀꯥꯏꯗ ꯃꯤꯋꯥ ꯉꯥꯡꯕ ꯆꯠꯈ꯭ꯔꯦ꯫ ꯆꯥꯟꯅꯖꯕꯤ ꯃꯇꯥ ꯁꯅꯥꯔꯩꯗꯨ ꯂꯦꯝꯕꯤꯕꯨ ꯀꯣꯟꯊꯣꯡꯗꯒꯤ ꯀꯧ ꯀꯧꯗꯨꯅ ꯆꯪꯂꯛꯏ꯫ ꯂꯦꯝꯕꯤꯁꯨ ꯇꯥꯔꯗꯨꯅ, "ꯇꯥꯔꯦ, ꯁꯅꯥꯔꯦ, ꯁꯣꯝꯗ ꯍꯦꯛꯇ ꯆꯪꯉꯛꯑꯣ꯫ ꯑꯩ ꯌꯦꯅꯈꯥꯔꯣꯝꯗ ꯂꯩꯔꯦ꯫" "ꯏꯕꯦꯝꯃ, ꯅꯪꯅ ꯊꯕꯛꯇ ꯊꯕꯛꯇ, ꯅꯣꯡꯃꯗꯁꯨ ꯍꯥꯡꯅ ꯍꯦꯛ ꯂꯩꯔꯝꯗꯦ꯫ ꯅꯥꯏꯇꯣꯝ ꯁꯥꯠꯄꯤꯅꯤ, ꯅꯤꯡꯊꯧ ꯃꯆꯥꯅꯨꯄꯤꯒꯨꯝ ꯊꯝꯃꯝꯒꯗ꯭ꯔꯥ ꯍꯥꯏꯔꯒ, ꯅꯤꯡꯊꯧ ꯃꯆꯥꯅꯨꯄꯤꯒꯤ ꯑꯆꯥꯟꯕꯤ ꯁꯦꯅꯨꯁꯦ ꯃꯉꯥꯏꯔꯦ꯫ ꯅꯣꯏꯒꯤ ꯃꯍꯥꯔꯥꯅꯤ ꯏꯕꯦꯝꯃꯗꯨꯗꯤ ꯑꯁ꯭ꯋꯥꯏꯗ ꯀ꯭ꯋꯥ ꯃꯇꯞ ꯑꯃ ꯄꯩꯔꯒ ꯎꯝꯃꯒ ꯂꯩꯀꯥꯏ ꯀꯣꯏꯍꯧꯔꯦꯅꯦ꯫ ꯍꯦꯟꯁꯨ ꯍꯦꯟꯃꯜꯂꯦ꯫ ꯅꯣꯏ ꯇꯥꯆꯧꯗꯨꯕꯨ ꯀꯩꯝꯇ ꯍꯦꯛ ꯍꯥꯏꯗꯕ꯭ꯔꯣ?" ꯂꯦꯝꯕꯤ ꯁꯅꯥ ꯁꯅꯥꯔꯩꯒꯤ ꯃꯥꯡꯗ ꯏꯀꯥꯏꯔꯗꯨꯅ ꯅꯣꯛꯁꯤꯟꯅꯔꯒ ꯈꯨꯝꯂꯛꯏ꯫ "ꯏꯅꯝꯃꯗꯣ ꯊꯕꯛ ꯂꯣꯏꯔꯝꯃꯒ ꯉꯥꯏꯍꯥꯛ ꯁꯨꯝ ꯀꯣꯏꯊꯣꯛꯂꯨꯒꯦꯅ ꯆꯠꯈ꯭ꯔꯤꯅꯦ꯫ ꯁꯤꯈꯛ ꯇꯧꯕꯁꯤꯗꯤ ꯀꯩꯁꯨ ꯅꯠꯇꯦꯗ꯫ ꯍꯥꯟꯅꯗꯒꯤ ꯁꯨꯝ ꯇꯧꯔꯁꯤꯕꯨ꯫ ꯉꯥꯏꯈꯣ, ꯅꯪꯅ ꯂꯥꯛꯄꯕꯨ ꯀꯔꯤ ꯂꯩꯕꯅꯣ? ꯁꯨꯝ ꯀꯣꯏꯔꯛꯄ꯭ꯔꯣ?" "ꯍꯣꯅꯦ, ꯉꯁꯤꯗꯤ ꯉꯥ ꯌꯥꯝ ꯆꯥꯍꯧꯏ꯫ ꯑꯗꯨ ꯎꯕꯗꯅꯦ ꯂꯩꯉꯝꯗꯗꯅ ꯅꯪ ꯍꯧꯕ ꯂꯥꯛꯏꯅꯦ꯫ ꯂꯥꯛꯑꯣ, ꯅꯪꯒꯤꯗꯣ ꯂꯣꯏꯔꯗꯤ ꯏꯟ ꯆꯤꯡꯉꯨꯁꯦꯕ꯫" "ꯍꯣꯏ, ꯂꯩꯇꯤꯌꯦ, ꯆꯤꯡꯉꯨꯁꯤ꯫ ꯑꯗꯣ ꯄꯪꯊꯦꯡꯗꯤ ꯊꯦꯡꯒꯨꯝꯁꯤꯀꯣ꯫ ꯇꯥꯆꯧꯍꯣꯏꯅ ꯈꯪꯉꯗꯤ ꯆꯩꯅꯦꯕ꯫" "ꯍꯣꯏ, ꯍꯣꯏ, ꯑꯗꯨ ꯈꯪꯗꯅ ꯑꯩꯁꯨ ꯅꯣꯏ ꯇꯥꯆꯧꯍꯣꯏ ꯂꯩꯇꯦꯅ ꯍꯧꯔꯤꯅꯤ꯫" ꯑꯁꯨꯝꯅ ꯁꯅꯥꯔꯩ ꯑꯃꯗꯤ ꯂꯦꯝꯕꯤ ꯁꯅꯥ ꯂꯣꯛꯇꯥꯛ ꯄꯥꯠꯇ ꯀꯨꯝꯗꯨꯅ ꯏꯟ ꯆꯤꯡꯉꯝꯃꯤ꯫ ꯁꯅꯥꯔꯩꯅ, "ꯍꯩꯃꯥ, ꯂꯦꯝꯕꯤ, ꯅꯪꯗꯤ ꯌꯥꯝꯅꯕꯨ ꯂꯛꯏꯅꯦ꯫ ꯇꯨꯡꯒꯣꯟ ꯊꯟꯗꯧꯔꯝꯃꯅꯤꯌꯦ꯫ ꯍꯩꯇꯦ ꯍꯩꯇꯦꯗꯤ ꯍꯥꯏ, ꯑꯗꯨꯒ ꯉꯥꯗꯤ ꯅꯪꯅ ꯍꯦꯟꯅ ꯐꯥꯏꯅꯦ꯫ ꯑꯩꯗꯤ ꯇꯨꯡꯒꯣꯟꯁꯦ ꯇꯪꯈꯥꯏ ꯐꯥꯎ ꯌꯧꯗ꯭ꯔꯤ ꯍꯥꯏꯕ꯫ ꯆꯥꯔꯤꯕ ꯉꯥꯁꯤꯒ ꯍꯥꯏꯔꯗꯤ ꯇꯨꯡꯒꯣꯟꯁꯦ ꯉꯁꯥꯏꯅ ꯊꯟꯕ ꯌꯥꯔꯕꯅꯤ꯫" "ꯀꯗꯥꯏꯗꯒꯤ ꯅꯪꯗꯤ? ꯉꯥ ꯐꯥꯎ ꯆꯪꯗ꯭ꯔꯤꯀꯥꯟꯗ ꯅꯪꯗꯤ ꯏꯟꯗꯣ ꯄꯪꯁꯣꯟꯗ ꯁꯣꯜꯂꯤ꯫ ꯑꯗꯨꯅꯅꯦ, ꯉꯥꯏꯍꯥꯛꯁꯨ ꯉꯥꯏꯌꯨꯗꯅ꯫" "ꯈꯪꯗ꯭ꯔꯦꯅꯦ ꯑꯗꯨꯅꯔ꯫ ꯑꯦ, ꯂꯦꯝꯕꯤ, ꯌꯦꯡꯉꯨ ꯇꯨ꯫ ꯑꯥꯗ ꯂꯥꯛꯏꯁꯦ ꯅꯣꯏ ꯇꯥ ꯃꯅꯤ ꯅꯠꯇ꯭ꯔꯣ? ꯍꯩꯃꯥ, ꯇꯥ ꯈꯣꯏꯃꯨꯁꯨ ꯌꯥꯎꯔꯤꯅꯦ꯫ ꯈꯔ ꯃꯝꯕꯁꯤꯗ ꯎꯔꯨꯗ꯭ꯔꯦ ꯑꯩꯗꯤ꯫" ꯈꯣꯏꯃꯨꯅ, "ꯑꯣ, ꯑꯥꯗ ꯂꯩꯔꯦ, ꯑꯥꯗ ꯂꯩꯔꯦ꯫" ꯂꯣꯛꯇꯥꯛ ꯃꯄꯥꯟꯗꯨꯗ ꯂꯦꯞꯇꯨꯅ ꯏꯁꯤꯡ ꯏꯄꯥꯛꯇ ꯍꯪꯒꯦꯡ ꯈꯨꯔꯨ ꯑꯅꯤꯅ ꯆꯞꯇꯨꯅ ꯏꯟ ꯆꯤꯡꯂꯤꯕꯤ ꯑꯗꯨꯗ ꯃꯃꯤꯠ ꯀꯨꯞꯇ ꯉꯥꯏꯍꯥꯛ ꯈꯣꯏꯗꯥꯅ ꯌꯦꯡꯖꯔꯨꯏ꯫ ꯋꯥꯈꯜꯗꯁꯨ ꯈꯜꯂꯤ ꯃꯅꯤ, "ꯀꯌꯥꯗ ꯅꯤꯡꯊꯤꯖꯔꯤꯕ, ꯀꯣꯛꯇ ꯀꯣꯛꯁꯦꯠ, ꯅꯤꯡꯗꯨ ꯌꯩꯔꯕ ꯅꯤꯡꯉꯣꯜꯒꯤ ꯑꯃꯨꯕ ꯁꯝꯂꯥꯡꯅ ꯑꯉꯥꯎꯕ ꯃꯥꯂꯪ ꯃꯥꯒꯤ ꯇꯟꯊꯥꯗ ꯍꯥꯏꯅ ꯍꯨꯝꯅ ꯁꯥꯟꯅꯔꯤꯕ ꯂꯣꯛꯇꯥꯛ ꯏꯁꯤꯡ ꯏꯄꯥꯛꯁꯤꯗ ꯑꯀꯤꯕ ꯂꯩꯇ ꯍꯤꯔꯨꯕꯥꯛ ꯑꯁꯤꯒꯤ ꯃꯊꯛꯇ ꯇꯣꯡꯗꯨꯅ ꯈꯨꯠ ꯅꯥꯝꯃꯅ ꯅꯧ ꯄꯥꯏꯗꯨꯅ ꯍꯤꯃꯥꯏ ꯆꯨꯝꯂꯤꯕ, ꯑꯗꯨꯒ ꯈꯨꯠ ꯅꯥꯝꯃꯅ ꯈꯨꯔꯨꯗ ꯊꯝꯗꯨꯅ ꯆꯤꯡꯂꯤꯕ ꯏꯟꯒꯤ ꯍꯪꯒꯦꯟ ꯄꯥꯏꯗꯨꯅ ꯂꯦꯝꯂꯩ ꯉꯥꯕꯨ ꯐꯥꯔꯤꯕ, ꯀꯌꯥꯗ ꯅꯤꯡꯊꯤꯖꯔꯤꯕ꯫ ꯑꯣ, ꯄꯥꯝꯃꯨꯏꯗ, ꯈꯣꯏꯗꯥꯖꯩꯗ, ꯂꯣꯛꯇꯥꯛ ꯏꯃꯥ ꯃꯁꯥꯏꯒꯣꯟꯒꯤ ꯃꯃꯣꯝ ꯅꯤꯡꯊꯤꯖꯕꯤ꯫ ꯑꯋꯥꯠꯄ ꯑꯃꯠꯇꯁꯨ ꯎꯗꯦꯗ꯫ ꯃꯃꯣꯟꯅꯕꯤ ꯃꯥꯏꯊꯣꯡ ꯃꯆꯥꯁꯤꯅ ꯈꯖꯤꯛꯀ ꯍꯦꯟꯅ ꯅꯣꯛꯂꯛꯄꯁꯤꯗ ꯄꯥꯈꯪ ꯑꯩꯒꯤ ꯊꯃꯣꯏꯁꯦ ꯃꯅꯥꯛꯇ ꯁꯣꯔꯣ ꯁꯣꯔꯣ ꯆꯤꯡꯁꯤꯟꯕꯤꯈ꯭ꯔꯦ꯫ ꯍꯦ ꯂꯣꯛꯇꯥꯛ ꯏꯃꯥ, ꯅꯄꯥꯔꯤ ꯑꯩꯕꯨ ꯉꯥꯛꯄꯤꯌꯨ꯫ ꯅꯃꯣꯝ ꯑꯣꯏꯕꯤ ꯃꯍꯥꯛꯁꯦ ꯑꯩꯇꯒꯤ ꯑꯣꯏꯍꯟꯕꯤꯌꯨꯕ ꯏꯃꯥ꯫ ꯅꯁꯥꯏꯀꯣꯟꯗ ꯁꯥꯠꯄꯤ ꯂꯩꯔꯥꯡ ꯑꯍꯦꯟꯕꯤꯅꯤ ꯍꯥꯏꯅꯁꯨ ꯁꯩꯊꯥꯖꯒꯦ꯫ ꯅꯄꯥꯔꯤ ꯑꯩꯒꯤ ꯅꯥꯞꯄꯗ ꯆꯤꯟꯖꯒꯦ꯫ ꯂꯩꯔꯥꯡ ꯂꯩꯅꯥ ꯆꯣꯏꯍꯟꯖꯔꯣꯏ꯫ ꯄꯥꯝꯖꯅ ꯆꯤꯟꯕ ꯅꯥꯆꯣꯝꯅꯤ, ꯅꯥꯞꯄꯗꯒꯤ ꯆꯣꯏꯍꯟꯖꯔꯣꯏ꯫ ꯄꯤꯅꯕꯤꯌꯨꯀꯣ, ꯂꯣꯛꯇꯥꯛ ꯏꯃꯥ ꯑꯍꯦꯟꯕꯤ꯫ ꯅꯨꯄꯤ ꯑꯅꯤ ꯑꯗꯨꯁꯨ ꯍꯤꯃꯥꯏ ꯆꯨꯝꯗꯨꯅ ꯂꯣꯛꯇꯥꯛ ꯃꯄꯥꯟ ꯑꯗꯣꯝꯗ ꯍꯣꯟꯖꯤꯜꯂꯛꯂꯦ꯫ ꯈꯣꯏꯃꯨꯅ, "ꯉꯥꯕꯨ ꯀꯌꯥꯝ ꯐꯥꯔꯒꯦ ꯅꯈꯣꯏ ꯑꯅꯤꯕꯣ? ꯌꯥꯝꯅꯕꯨ ꯍꯩꯅꯤ ꯏꯟ ꯆꯤꯡꯕ ꯅꯣꯏꯗꯤ꯫" ꯁꯅꯥꯔꯩꯅ, "ꯍꯩꯇ꯭ꯔꯕꯗꯤ ꯀꯩꯅꯣ ꯇꯥ ꯈꯣꯏꯃꯨ? ꯂꯣꯛꯇꯥꯛ ꯏꯃꯥꯒꯤ ꯃꯁꯥꯏꯀꯣꯟꯁꯤꯗ ꯄꯣꯛꯂꯕꯅꯤꯅ ꯉꯥꯁꯨ ꯑꯩꯗꯤ ꯇꯨꯡꯒꯣꯟ ꯇꯪꯈꯥꯏꯃꯨꯛꯇꯪ ꯐꯥꯏ꯫ ꯏꯇꯥ ꯂꯦꯝꯕꯤꯗꯤ ꯇꯨꯡꯒꯣꯟ ꯊꯜꯂꯝꯒꯅꯤ꯫ ꯂꯦꯝꯂꯩꯁꯤꯡꯁꯤꯁꯨ ꯃꯤꯆꯪ ꯃꯤꯈꯥꯏ ꯅꯥꯏ꯫ ꯆꯦꯡꯂꯧ ꯍꯦꯟꯕꯤ ꯅꯨꯖꯥꯒꯤ ꯏꯟꯗꯅ ꯍꯦꯟꯅ ꯆꯪꯅꯤꯡꯉꯦꯕ꯫" ꯈꯣꯏꯃꯨꯅ, "ꯑꯣꯏꯔꯝꯒꯅꯤ ꯃꯗꯣ꯫" ꯂꯦꯝꯕꯤ ꯁꯅꯥꯅ, "ꯁꯅꯥꯔꯩ, ꯉꯥꯁꯦ ꯇꯥ ꯃꯅꯤꯒ ꯇꯥ ꯈꯣꯏꯃꯨꯒꯒꯤꯁꯨ ꯆꯔꯥ ꯑꯃꯇꯪ ꯇꯝꯈꯤꯁꯦ꯫ ꯅꯪꯒꯤ ꯉꯁꯥꯏꯒꯤ ꯈꯥꯎ ꯑꯃ ꯌꯥꯎꯈꯤꯕꯗꯣ ꯄꯤꯔꯛꯑꯣ꯫" ꯃꯅꯤꯅ, "ꯌꯥꯔꯅꯤꯗ, ꯍꯥꯞꯂꯨꯔꯅꯨ꯫ ꯅꯈꯣꯏꯅ ꯋꯥꯅ ꯐꯥꯔꯒ ꯑꯩꯈꯣꯏꯅ ꯅꯨꯡꯉꯥꯏꯅ ꯆꯥꯊꯣꯛꯄ ꯄꯥꯝꯃꯨꯏ꯫" ꯈꯣꯏꯃꯨꯁꯨ ꯍꯥꯏꯖꯤꯜꯂꯛꯏ꯫ ꯏꯆꯟ ꯂꯦꯝꯕꯤ, ꯍꯥꯞꯂꯨꯔꯅꯨ, ꯍꯥꯞꯂꯨꯔꯅꯨ, ꯑꯩꯈꯣꯏ ꯑꯗꯨꯝ ꯆꯥꯖꯧꯗ꯫" ꯏꯈꯨꯠꯅ ꯊꯋꯥꯏ ꯇꯥꯅ ꯐꯥꯖꯕ ꯂꯦꯝꯂꯩ ꯈꯔꯁꯦ ꯆꯔꯥ ꯑꯃꯠꯇꯁꯨ ꯁꯔꯨꯛ ꯇꯝꯖꯒꯦ ꯍꯥꯏꯖꯔꯒ ꯄꯥꯝꯕꯤꯗ꯭ꯔꯕ꯭ꯔꯥ ꯈꯪꯗꯦ꯫ ꯁꯅꯥꯔꯩ ꯑꯣꯟꯊꯣꯛꯅꯁꯨ ꯏꯀꯥꯏꯈ꯭ꯔꯦꯗ꯫ ꯁꯍꯔꯒꯤ ꯄꯥꯈꯪꯗꯤ ꯉꯥꯈꯥ ꯉꯥꯅꯧ ꯆꯥꯗꯦꯁꯨ ꯍꯥꯏꯅꯕꯅꯤ꯫ ꯀꯣꯆꯤ ꯀꯣꯠꯇꯨꯅ ꯍꯥꯏꯔꯛꯂꯤꯕ ꯋꯥ ꯑꯗꯨꯗ ꯃꯅꯤ ꯅꯣꯛꯐꯦꯠ ꯇꯧꯏ, ꯑꯗꯨꯒ, "ꯈꯣꯏꯗꯥꯖꯕꯤ ꯅꯨꯖꯥ, ꯅꯪꯅ ꯋꯥꯅ ꯐꯥꯖꯕ ꯂꯦꯝꯂꯩ ꯑꯁꯤꯕꯨ ꯂꯠꯅꯕ ꯅꯠꯇꯦꯗꯣ꯫ ꯄꯥꯝꯃꯨꯃꯟꯈ꯭ꯔꯦ ꯆꯥꯊꯣꯛꯄ ꯐꯥꯎ꯫ ꯍꯣꯔꯦꯟ ꯑꯍꯤꯡ ꯅꯣꯡꯌꯥꯏ ꯐꯥꯎ ꯂꯦꯝꯂꯩꯁꯤꯕꯨ ꯁꯪꯗꯨꯅ ꯀꯅꯥꯅ ꯃꯤ ꯇꯥꯕ ꯌꯥꯔꯣꯏ꯫ ꯄꯥꯈꯪ ꯊꯧꯅꯥ ꯐꯔꯨꯒꯗ꯭ꯔꯥ ꯄꯥꯈꯠꯆꯔꯨꯕꯅꯤ꯫" "ꯕꯥꯜꯂꯣꯍꯦ, ꯏꯇꯥꯎ ꯉꯥꯎꯆꯠꯅꯕ! ꯏꯀꯥꯏꯕꯒꯤ ꯁꯤꯡꯂꯤꯁꯨ ꯐꯣꯏꯗꯠꯇꯨꯅ ꯃꯌꯨꯝ ꯁꯪꯒꯥꯏꯗ ꯄꯨꯔꯣꯟ ꯆꯦꯠꯅ ꯊꯥꯔꯝꯗꯨꯅ ꯊꯅꯝꯂ ꯃꯥꯜꯂꯦꯅꯦ꯫ ꯂꯣꯛꯇꯥꯛ ꯈꯣꯡꯕꯥꯟꯁꯤꯗ ꯐꯝꯗꯨꯅ ꯈꯣꯏꯗꯥꯖꯕꯤ ꯑꯁꯤꯁꯨ ꯃꯥꯡꯗ ꯈꯤꯟꯖꯤꯜꯂꯒ ꯁꯩꯔꯦꯡ ꯋꯥꯔꯦꯡ ꯈꯔ ꯏꯍꯧꯈꯤꯒꯦ ꯍꯥꯏꯕ꯭ꯔꯣ? ꯆꯥꯟꯅꯔꯕ ꯏꯇꯥꯎ ꯏꯕꯨꯡꯉꯣ?" ꯂꯦꯝꯕꯤ ꯁꯅꯥꯗꯤ ꯏꯀꯥꯏꯕꯅ ꯃꯃꯥꯏ ꯑꯗꯨ ꯅꯣꯛꯈꯠꯄ ꯉꯝꯗ ꯇꯨꯡꯒꯣꯟꯗꯒꯤ ꯉꯥꯗꯨꯁꯨ ꯈꯥꯎꯗꯨꯗ ꯍꯥꯞꯆꯤꯟꯕ ꯉꯝꯗ ꯂꯩ꯫ ꯁꯅꯥꯔꯩꯅ, "ꯏꯃꯥ ꯏꯄꯦꯝꯃ, ꯌꯥꯔꯦ ꯌꯥꯔꯦ, ꯀꯣꯟꯅ ꯏꯀꯥꯏꯅꯔꯁꯦ꯫ ꯁꯦ, ꯄꯤꯔꯛꯑꯣ꯫" ꯑꯗꯨ ꯍꯥꯏꯗꯨꯅ ꯂꯦꯝꯕꯤꯅ ꯉꯥ ꯍꯥꯞꯄ ꯉꯝꯗ ꯂꯩꯔꯤꯕꯗꯨ ꯃꯥꯅ ꯑꯣꯏꯅ ꯍꯥꯞꯆꯤꯟꯕꯤꯔꯛꯏ꯫ ꯑꯁꯨꯝꯅ ꯉꯥꯏꯍꯥꯛ ꯃꯔꯤꯗꯨ ꯋꯥꯔꯤ ꯁꯥꯔꯕ ꯃꯇꯨꯡ ꯃꯌꯨꯝ ꯃꯌꯨꯝꯗ ꯍꯟꯅꯔꯛꯂꯤ꯫ ꯂꯦꯝꯕꯤꯅ ꯆꯪꯂꯛꯄꯗ ꯃꯦꯂꯩꯗꯨ ꯏꯁꯧ ꯂꯥꯡꯗꯨꯅ ꯂꯩꯔꯝꯃꯤ꯫ ꯃꯦꯂꯩꯅ, "ꯏꯕꯦꯝꯃ ꯁꯅꯥ, ꯍꯟꯕꯤꯔꯛꯂꯦꯗꯅ꯫ ꯀꯔꯤꯅ ꯁꯦꯕꯥ ꯇꯧꯖꯔꯛꯎꯒꯦ? ꯅꯅꯥꯏ ꯁꯦꯕꯥꯔꯤ ꯑꯩꯍꯥꯛ ꯂꯩꯖꯔꯤ꯫ ꯅꯣꯡꯉꯥꯟꯕꯗꯒꯤ ꯆꯠꯈ꯭ꯔꯒ ꯃꯝꯁꯤꯜꯂꯛꯂꯕ ꯑꯁꯤ ꯐꯥꯎꯕ ꯍꯜꯂꯛꯀꯅꯤ ꯈꯪꯗꯦ꯫ ꯀꯔꯤ ꯂꯤꯆꯠ ꯁꯥꯖꯠꯅꯣ? ꯂꯩꯁꯥꯕꯤꯅꯕꯨ ꯑꯗꯨꯛ ꯍꯦꯂꯥ ꯊꯥꯡꯕ? ꯇꯧꯖꯔꯛꯇꯦ, ꯇꯧꯖꯔꯛꯇꯦ꯫ ꯑꯩꯈꯣꯏꯁꯨ ꯂꯩꯁꯥꯔꯛꯂꯤꯕꯅꯤ꯫ ꯌꯨꯝꯒꯤ ꯊꯕꯛ ꯃꯌꯥꯝꯁꯤꯅ ꯃꯧꯅꯤ ꯍꯥꯏꯗꯅ ꯂꯣꯏꯅ ꯍꯦꯛ ꯏꯟꯁꯤꯟꯗꯨꯅ ꯊꯝꯕꯤꯔꯝꯂꯦ꯫ ꯃꯤꯅꯥꯏ ꯅꯨꯕꯤꯅꯤꯅ ꯑꯩꯍꯥꯛꯇꯤ꯫" "ꯏꯅꯝꯃ, ꯑꯗꯨꯝꯅꯗꯤ ꯍꯥꯏꯕꯤꯒꯅꯨ, ꯅꯨꯡꯉꯥꯏꯖꯗꯦ꯫ ꯏꯅꯝꯃ ꯄꯣꯊꯥꯕꯤꯔꯨꯔꯣ, ꯋꯥꯔꯝꯃꯅꯤ꯫ ꯑꯩ ꯂꯣꯏꯁꯤꯟꯖꯍꯧꯔꯒꯦ꯫" "ꯌꯥꯖꯔꯦ, ꯌꯥꯖꯔꯦ꯫ ꯆꯦꯟꯐꯦꯡ ꯐꯕꯤ ꯏꯕꯦꯝꯃ, ꯉꯁꯥꯏꯗꯒꯤ ꯂꯝꯕꯤ ꯁꯣꯔꯣꯛꯇ ꯃꯈꯦꯜ ꯂꯥꯡꯕ ꯃꯈꯩ ꯂꯥꯡꯂꯨꯔꯒ ꯍꯧꯖꯤꯛ ꯈꯛꯇꯗ ꯊꯕꯛ ꯐꯕꯤꯒ ꯁꯥꯔꯗꯅ꯫" "ꯏꯅꯝꯃ, ꯑꯩ ꯂꯝꯕꯤꯗ ꯁꯣꯔꯣꯛꯇ ꯆꯠꯂꯨꯕ ꯅꯠꯇꯦ꯫ ꯂꯣꯛꯇꯥꯛ ꯄꯥꯠꯇ ꯀꯨꯝꯗꯨꯅ ꯏꯟ ꯆꯤꯡꯂꯨꯕꯅꯦ꯫ ꯉꯥꯁꯨ ꯌꯥꯝꯅ ꯐꯔꯛꯑꯦ, ꯇꯨ꯫" ꯃꯦꯂꯩ ꯉꯁꯥꯏꯗꯒꯤ ꯏꯁꯧ ꯂꯥꯡꯂꯤꯕꯗꯣ ꯂꯦꯝꯕꯤꯗ ꯐꯥꯎ ꯍꯟꯅ ꯌꯦꯡꯂꯛꯄ ꯅꯠꯇꯦ꯫ ꯂꯦꯝꯕꯤꯒꯤ ꯋꯥꯗꯨꯗ ꯂꯩꯊꯣꯛꯇꯨꯅ ꯌꯦꯡꯂꯛꯏ꯫ ꯎꯔꯦ, ꯃꯥꯡꯒꯣꯟꯗ ꯊꯝꯂꯤꯕ ꯇꯨꯡꯀꯣꯜ ꯑꯗꯨꯗ ꯌꯥꯎꯔꯤꯕ ꯉꯥꯗꯣ꯫ ꯂꯦꯝꯕꯤꯗꯤ ꯃꯅꯝꯃꯒꯤ ꯏꯁꯧꯗꯨ ꯅꯦꯝꯊꯅꯕꯅꯤ ꯈꯟꯖꯗꯨꯅ ꯍꯥꯏꯔꯛꯏ, "ꯉꯥꯈꯥ ꯉꯥꯅꯧ ꯑꯇꯦꯛꯄꯁꯦ ꯊꯣꯡꯂꯒꯦ ꯉꯁꯤꯗꯤ꯫ ꯏꯅꯝꯃ, ꯇꯥꯆꯧꯅꯁꯨ ꯌꯥꯝꯅ ꯄꯥꯝꯖꯕꯅꯤ꯫" ꯃꯦꯂꯩ ꯑꯁꯥꯎꯕ ꯅꯦꯝꯊꯕꯒꯤ ꯃꯍꯨꯠꯇ ꯁꯣꯅꯣ ꯈꯔ ꯆꯨꯖꯕꯅ ꯍꯦꯟꯅ ꯑꯗꯨꯝ ꯏꯁꯧ ꯇꯧꯔꯛꯏ꯫ ꯇꯨꯡꯒꯣꯜ ꯑꯗꯨ ꯇꯥꯞ ꯄꯥꯏꯗꯨꯅ ꯃꯥꯡꯒꯣꯟꯗꯒꯤ ꯁꯨꯃꯥꯡ ꯇꯝꯅ ꯈꯪꯂꯪ ꯂꯪꯈꯤ꯫ "ꯀꯔꯤꯒꯤ ꯉꯥꯈꯥ? ꯑꯁꯤꯒꯨꯝꯕ ꯉꯥꯈꯥ ꯉꯥꯊꯤꯄꯦꯠ ꯑꯁꯦ ꯆꯥꯕꯤꯗꯧꯕ ꯃꯥꯟꯕ꯭ꯔꯣ? ꯂꯋꯥꯏ ꯅꯨꯄꯤ ꯈꯨꯅꯨꯡ ꯆꯨꯕꯤ, ꯅꯍꯥꯛꯅ ꯅꯕꯨꯡꯁꯤꯡ ꯑꯁꯤꯗ ꯇꯦꯊꯥ ꯅꯧꯊꯁꯟꯅꯗꯨꯅ ꯊꯦꯝꯕꯗꯣ ꯑꯩꯉꯣꯟꯗꯁꯨ ꯌꯥꯒꯅꯤ ꯈꯟꯕ꯭ꯔꯣ, ꯏꯆꯨ ꯇꯥꯗꯕꯤ? ꯇꯥꯛꯄꯤ ꯇꯝꯕꯤꯅꯕ ꯂꯩꯔꯛꯇꯕ ꯂꯝꯖꯥ ꯁꯔꯥꯅꯤꯅ ꯈꯨꯅꯨꯡ ꯆꯨꯗꯅ ꯅꯄꯨꯟꯁꯤꯗꯣ ꯃꯥꯡꯒꯗꯕꯅꯦ꯫ ꯅꯍꯥꯛꯅ ꯅꯕꯨꯡꯁꯤꯡ ꯑꯁꯤꯁꯨ ꯁꯨꯝꯗꯨꯅ ꯊꯝꯃꯦꯗꯅ꯫ ꯅꯣꯡꯃꯇ ꯑꯩꯍꯥꯛꯅ ꯍꯥꯏꯖꯕ ꯋꯥ ꯐꯥꯎꯕ ꯇꯥꯕꯤꯗ꯭ꯔꯦ꯫ ꯏꯄꯥꯝ ꯆꯠꯂꯨꯒꯦ ꯍꯥꯏꯖꯕ ꯐꯥꯎ ꯅꯍꯥꯛ ꯂꯩꯗꯅ ꯌꯥꯗ꯭ꯔꯦꯗꯅ꯫ ꯍꯥ, ꯅꯍꯥꯛ ꯆꯠꯊꯣꯛꯈ꯭ꯔꯕꯗꯤ ꯏꯆꯟ ꯁꯅꯥ ꯃꯇꯣꯝꯇ ꯉꯥꯏꯍꯧꯔꯅꯤ꯫ ꯄꯨꯟꯅ ꯆꯠꯊꯣꯛꯄꯁꯨ ꯌꯨꯝ ꯃꯤ ꯂꯩꯇꯦ ꯍꯥꯏꯗꯅ ꯌꯥꯕꯤꯗ꯭ꯔꯦ꯫ ꯅꯤꯉꯣꯜ ꯌꯨꯝꯒꯥꯏꯕꯤ, ꯅꯌꯨꯝꯗꯣ ꯄꯥꯟꯈ꯭ꯔꯣꯅꯦꯍꯦ꯫ ꯃꯤꯔꯦꯝ ꯊꯥꯛꯄ ꯉꯝꯖꯗ꯭ꯔꯦ꯫" ꯂꯦꯝꯕꯤ ꯁꯅꯥ ꯃꯄꯤ ꯇꯥꯔꯛꯂꯦ ꯍꯟꯗꯛꯇꯤ꯫ "ꯏꯅꯝꯃ, ꯑꯗꯨꯝꯅ ꯅꯆꯜꯗ ꯇꯥꯛꯄꯤꯔꯤꯕ ꯀꯔꯤꯒꯤꯅꯣ? ꯑꯩꯍꯥꯛꯅ ꯀꯌꯥꯝ ꯂꯥꯟꯈ꯭ꯔꯕꯒꯦ? ꯏꯅꯝꯃꯒꯤ ꯏꯄꯨꯔꯣꯏꯕꯗꯣ ꯃꯗꯨꯒꯤ ꯃꯆꯜꯅꯦ ꯑꯩꯍꯥꯛꯁꯦ꯫ ꯑꯩꯈꯣꯏ ꯏꯆꯤꯜ ꯏꯅꯥꯎ ꯃꯔꯤꯕꯨ ꯂꯝꯖꯥ ꯁꯔꯥꯅꯤ ꯇꯥꯛꯄꯤꯔꯤꯕ꯫ ꯉꯁꯤꯗ ꯅꯤꯡꯁꯤꯡꯂꯛꯑꯦ, ꯏꯃꯥ ꯄꯥꯕ ꯂꯩꯈꯤꯗ꯭ꯔꯦ ꯍꯥꯏꯕ꯫ ꯑꯩꯈꯣꯏꯒꯤꯗꯤ ꯏꯃꯥꯁꯨ ꯏꯄꯥꯁꯨ ꯇꯥꯆꯧꯅ ꯑꯣꯏꯔꯝꯕꯅꯦ꯫ ꯑꯗꯨꯕꯨ ꯏꯅꯝꯃ, ꯏꯅꯝꯃ ꯂꯥꯛꯂꯕꯗ ꯏꯅꯝꯃꯕꯨ ꯏꯃꯥꯃꯛꯅꯤ ꯈꯟꯖꯗꯨꯅ ꯂꯥꯛꯄꯅꯦ꯫ ꯑꯩꯅ ꯌꯨꯝꯅꯥꯛ ꯁꯥꯒꯩ ꯑꯣꯟꯈ꯭ꯔꯕꯗꯤ ꯅꯤꯡꯉꯣꯜ ꯀꯥꯁꯨ ꯂꯩꯔꯔꯣꯏ꯫ ꯅꯤꯡꯉꯣꯜ ꯑꯩꯈꯣꯏꯁꯤꯕꯨ ꯀꯔꯤꯒꯤ ꯂꯩꯍꯟꯕꯤꯔꯝꯂꯤꯕꯅꯣ? ꯏꯃꯥ ꯏꯄꯥꯅ ꯄꯣꯛꯄꯤꯗꯨꯅ ꯂꯩꯖꯔꯤꯕ ꯏꯪꯈꯣꯜ ꯑꯁꯦ ꯉꯥꯏꯍꯥꯛꯀꯤ ꯑꯋꯥꯏꯕ꯭ꯔꯣ? ꯃꯧ ꯂꯥꯛꯂꯕꯗꯤ ꯅꯤꯡꯉꯣꯜꯒꯤ ꯍꯛ ꯂꯩꯇ꯭ꯔꯕ꯭ꯔꯣ?" ꯉꯁꯥꯏꯗꯒꯤ ꯀꯨꯝꯍꯩ ꯌꯦꯡꯈꯤꯁꯤ ꯍꯥꯏꯅ ꯃꯣꯔꯥꯝꯕꯅ ꯈꯥꯝꯗꯨꯅ ꯊꯝꯂꯝꯕ ꯃꯅꯥꯎ ꯑꯅꯤꯗꯨ ꯃꯆꯟꯅ ꯂꯩꯃꯥꯏꯗ ꯀꯨꯟꯊꯗꯨꯅ ꯊꯃꯣꯏ ꯑꯗꯨꯛ ꯁꯣꯛꯅ ꯇꯦꯡꯊꯥꯔꯛꯄꯗꯨ ꯎꯕꯗ ꯈꯥꯝꯕ ꯌꯥꯗ ꯃꯆꯜꯒꯤ ꯃꯅꯥꯛꯇ ꯆꯦꯟꯁꯤꯟꯈꯤ꯫ ꯃꯦꯂꯩ ꯃꯄꯨꯔꯣꯏꯕ ꯂꯥꯛꯂꯕꯗ ꯄꯥꯈꯠꯆꯩ꯫ ꯃꯍꯥꯛꯅ ꯑꯆꯨꯝꯕ ꯁꯥꯕ ꯌꯥꯅꯕ ꯀꯞꯁꯤꯟꯅꯗꯨꯅ ꯃꯣꯔꯥꯝꯕꯒꯤ ꯃꯅꯥꯛꯇ ꯆꯦꯟꯁꯤꯜꯂꯛꯏ꯫ "ꯃꯣꯏ ꯇꯥꯆꯧ, ꯑꯩ ꯌꯨꯝꯁꯤꯗ ꯂꯩꯕ ꯉꯝꯖꯔꯔꯣꯏ꯫ ꯑꯩꯕꯨ ꯏꯄꯥꯝꯗ ꯊꯤꯟꯕꯤꯌꯨ꯫ ꯑꯩꯅꯗꯤ ꯏꯆꯟꯅꯤ ꯏꯅꯥꯎꯅꯤ ꯈꯟꯗꯨꯅ ꯃꯍꯥꯛꯀꯤ ꯑꯁꯣꯏꯕꯗ ꯁꯣꯏ ꯍꯥꯏꯗꯨꯅ ꯈꯔ ꯈꯖꯤꯛ ꯋꯥꯔꯦꯛ ꯋꯥꯇꯦꯝꯖꯔꯨꯕꯅꯤ꯫ ꯑꯗꯨꯒ ꯃꯥꯅ ꯃꯧ ꯂꯥꯛꯄꯗꯒꯤ ꯅꯤꯡꯉꯣꯜꯒꯤ ꯍꯛ ꯄꯨꯝꯕ ꯃꯠꯄꯤꯈ꯭ꯔꯦ꯫ ꯃꯍꯥꯛꯄꯨ ꯃꯌꯨꯝ ꯄꯥꯟꯈ꯭ꯔꯣ, ꯃꯍꯥꯛꯀꯤ ꯀꯔꯤꯁꯨ ꯂꯩꯇ꯭ꯔꯤ ꯍꯥꯏ ꯍꯥꯏꯔꯤꯕꯅꯦ꯫ ꯑꯩꯅ ꯑꯁꯨꯝꯅ ꯍꯥꯏꯈꯤꯕ ꯂꯩꯇꯦ ꯃꯣꯏ ꯇꯥꯆꯧ꯫ ꯇꯨ, ꯏꯆꯟꯅ ꯏꯟ ꯆꯤꯡꯂꯨꯕꯗ ꯐꯥꯔꯛꯄ ꯉꯥꯇꯦꯛ ꯉꯥꯅꯧꯁꯦ ꯃꯣꯏ ꯇꯥꯆꯧꯗꯤ ꯌꯥꯝꯅ ꯄꯥꯝꯖꯕꯅꯤ꯫ ꯍꯣꯔꯦꯟ ꯏꯅꯝꯃ ꯊꯣꯡꯒꯦ ꯍꯥꯏꯔꯨꯕꯗ ꯑꯩꯅ ꯈꯔ ꯉꯥꯡꯉꯦ ꯍꯥꯏꯗꯨꯅ ꯇꯨꯡꯒꯣꯟꯁꯦ ꯁꯨꯃꯥꯡ ꯇꯝꯅ ꯂꯪꯈ꯭ꯔꯤꯕꯅꯤ꯫ ꯃꯈꯥ ꯇꯥꯕ ꯅꯪꯍꯧꯗꯦ ꯃꯦꯂꯩ꯫ ꯃꯣꯔꯥꯝꯕꯒꯤ ꯍꯩꯒꯠꯂꯕ ꯈꯨꯕꯥꯛꯇꯨꯅ ꯈꯪꯍꯧꯗ ꯃꯦꯂꯩꯒꯤ ꯃꯥꯏꯗ ꯈꯪꯊꯥ ꯊꯥꯖꯤꯟꯈꯤꯕ꯫ ꯃꯦꯂꯩ ꯂꯩꯃꯥꯏꯗ ꯎꯞꯁꯤꯟꯗꯨꯅ ꯇꯥꯏ꯫ ꯃꯣꯔꯥꯝꯕ ꯁꯥꯎꯅ ꯉꯪꯗꯨꯅ ꯍꯥꯏꯔꯛꯏ, "ꯅꯍꯥꯛꯀꯤ ꯑꯣꯏꯗꯕ ꯅꯝꯊꯥꯛ, ꯅꯝꯊꯥꯛꯅ ꯌꯣꯝꯗꯨꯅ ꯍꯤꯡꯂꯛꯄ ꯅꯍꯥꯛꯅꯤ꯫ ꯑꯩꯒꯤ ꯏꯆꯜ ꯁꯅꯥꯒꯤ ꯃꯃꯤꯠꯇꯒꯤ ꯃꯄꯤ ꯁꯤꯟꯊꯍꯜꯂꯤꯕ ꯅꯪꯕꯨ ꯑꯩꯅ ꯂꯦꯝꯅ ꯊꯥꯒꯅꯤ ꯈꯟꯕ꯭ꯔꯥ? ꯅꯍꯥꯛꯀꯤ ꯅꯝꯊꯥꯛꯅ ꯑꯩꯕꯨ ꯁꯨꯝꯈ꯭ꯔꯕꯁꯨ, ꯑꯩꯒꯤ ꯏꯆꯜꯒꯤ ꯃꯄꯤ ꯇꯥꯔꯕꯗ ꯅꯍꯥꯛꯀꯤ ꯅꯝꯊꯥꯛꯄꯨ ꯑꯩꯅ ꯄꯪꯊꯒꯅꯤ ꯈꯟꯕ꯭ꯔꯥ? ꯅꯍꯥꯛꯀꯨꯝꯕ 100 ꯍꯥꯠꯄꯒꯤ ꯄꯥꯞꯇꯤ ꯑꯩꯒꯤ ꯏꯆꯜꯒꯤ ꯃꯃꯣꯟ ꯃꯤꯅꯣꯛ ꯑꯃꯅ ꯂꯥꯏꯅ ꯀꯣꯛꯍꯟꯕ ꯉꯝꯒꯅꯤ꯫" ꯑꯗꯨ ꯍꯥꯏꯗꯨꯅ ꯃꯣꯔꯥꯝꯕ ꯇꯥꯗꯨꯅ ꯂꯩꯔꯤꯕ ꯃꯦꯂꯩꯒꯤ ꯈꯨꯗꯥꯡ ꯇꯥꯞ ꯄꯥꯏꯗꯨꯅ ꯆꯤꯡꯈꯠꯂꯤ꯫ ꯃꯦꯂꯩ ꯃꯄꯨꯔꯣꯏꯕꯒꯤ ꯑꯃꯨꯛꯇ ꯎꯈꯤꯗ꯭ꯔꯤꯕ ꯉꯁꯤꯒꯤ ꯃꯇꯧꯗꯨꯅ ꯀꯤꯕꯅ ꯊꯛ ꯊꯛ ꯅꯤꯛꯂꯤ꯫ ꯅꯤꯡꯊꯦꯝ ꯑꯃꯗꯤ ꯅꯣꯡꯌꯥꯏ ꯁꯥꯎꯅꯤꯡꯕꯅ ꯃꯌꯥꯝꯕꯅ ꯃꯇꯩꯃꯕꯨ ꯐꯨꯔꯤꯕꯗꯨ ꯀꯔꯤꯁꯨ ꯍꯥꯏꯗ ꯇꯨꯃꯤꯟꯅ ꯂꯩ꯫ ꯃꯕꯨꯡꯒꯤ ꯃꯆꯤꯡ ꯈꯪꯕꯅ ꯂꯦꯝꯕꯤ ꯁꯅꯥ ꯃꯕꯨꯡꯕꯨ ꯈꯥꯝꯗꯣꯔꯛꯏ꯫ "ꯇꯥꯆꯧ, ꯏꯅꯝꯃꯕꯨ ꯐꯨꯕꯤꯒꯅꯨ꯫ ꯑꯩꯅ ꯂꯥꯟꯕꯅꯦ꯫ ꯏꯅꯝꯃꯒꯤ ꯃꯔꯥꯜ ꯅꯠꯇꯦ꯫ ꯏꯅꯝꯃꯅꯗꯤ ꯏꯟ ꯆꯤꯡꯕꯗꯨ ꯆꯠꯈꯤꯅꯨ, ꯏꯁꯤꯡ ꯏꯄꯥꯛꯇꯨꯗ ꯀꯤꯖꯗ꯭ꯔꯥ ꯍꯥꯏꯅ ꯍꯥꯏꯖꯕꯅꯦ꯫ ꯑꯩꯅ ꯂꯝ ꯍꯦꯟꯗꯨꯅ ꯆꯠꯂꯨꯕꯅꯦ꯫ ꯑꯩꯅ ꯆꯤꯟ ꯈꯨꯝꯂꯨꯕꯒꯤꯅꯦ꯫ ꯃꯗꯨꯒꯤ ꯈꯖꯤꯛ ꯉꯥꯡꯅꯔꯝꯕꯅꯦ꯫ ꯏꯅꯝꯃꯗꯤ ꯂꯥꯟꯗꯕꯅꯦ ꯇꯥꯆꯧ꯫ ꯏꯅꯝꯃꯕꯨ ꯐꯨꯕꯤꯒꯅꯨ꯫" ꯃꯦꯂꯩ ꯂꯦꯝꯕꯤꯒꯤ ꯋꯥ ꯑꯗꯨꯗ ꯃꯄꯤ ꯇꯥꯅ ꯂꯦꯝꯕꯤꯗ ꯃꯔꯥꯟ ꯌꯥꯖꯕ ꯃꯇꯧꯒꯨꯝ ꯄꯦꯟꯖꯅ ꯌꯦꯡꯂꯛꯏ꯫ ꯃꯣꯔꯥꯝꯕꯅ, "ꯇꯥꯕ꯭ꯔꯥ? ꯑꯐꯕ ꯋꯥꯈꯜ ꯈꯟꯕ ꯉꯝꯗ꯭ꯔꯕ ꯅꯀꯣꯛꯇꯨꯗ ꯃꯨꯟꯅ ꯂꯧꯁꯤꯟꯗꯨꯅ ꯃꯇꯝ ꯂꯧꯗꯨꯅ ꯈꯜꯂꯨ꯫ ꯅꯍꯥꯛꯀꯨꯝꯕ ꯅꯠꯇꯦ ꯑꯩꯒꯤ ꯏꯆꯜꯗꯤ꯫ ꯅꯔꯥꯜ ꯑꯗꯨꯛ ꯆꯥꯎꯅ ꯂꯩꯔꯕ ꯐꯥꯎꯕ ꯅꯍꯥꯛꯄꯨ ꯃꯃꯥꯃꯛꯅꯤ ꯈꯟꯖꯗꯨꯅ ꯃꯕꯨꯡ ꯑꯩꯅ ꯅꯍꯥꯛꯄꯨ ꯐꯨꯈ꯭ꯔꯅꯤ ꯍꯥꯏꯗꯨꯅ ꯑꯩꯒꯤ ꯏꯆꯜꯅ ꯅꯍꯥꯛꯄꯨ ꯀꯟꯈꯠꯂꯤꯕꯁꯦ꯫ ꯉꯝꯂꯝꯂꯣꯏ ꯂꯧꯁꯤꯟꯕ꯫ ꯆꯨꯈ꯭ꯔꯕ ꯃꯆꯨꯕꯨ ꯀꯔꯝꯅꯗꯤ ꯇꯔꯥꯏꯅ ꯀꯣꯛꯀꯅꯤ?" ꯑꯗꯨ ꯍꯥꯏꯗꯨꯅ ꯃꯦꯂꯩꯒꯤ ꯈꯨꯗꯥꯡꯗꯣ ꯂꯥꯛꯇꯅ ꯂꯪꯊꯣꯛꯈꯤ꯫ ꯑꯗꯨꯒ ꯍꯟꯅ ꯌꯦꯡꯂꯝꯗ ꯆꯪꯂꯛꯏ꯫ ꯑꯃꯨꯛꯁꯨ ꯍꯥꯏꯔꯛꯏ, "ꯆꯠꯈ꯭ꯔꯣ ꯑꯩꯒꯤ ꯃꯤꯠꯃꯥꯡꯁꯤꯗꯒꯤ꯫ ꯅꯄꯥꯝꯗ ꯆꯠꯂꯒꯦ ꯍꯥꯏꯕꯗꯥꯏ? ꯅꯅꯤꯡ ꯇꯝꯂꯣ ꯉꯁꯤꯗꯒꯤ꯫ ꯑꯗꯨꯒ ꯌꯨꯝ ꯑꯁꯤꯗ ꯑꯃꯨꯛ ꯍꯟꯅ ꯈꯣꯡꯒꯨꯜ ꯇꯥꯔꯛꯄꯗꯤ ꯌꯥꯔꯣꯏ꯫" ꯃꯦꯂꯩ ꯃꯄꯨꯔꯣꯏꯕꯒꯤ ꯃꯈꯣꯡ ꯀꯣꯟꯗꯨꯅ ꯍꯥꯏꯖꯔꯛꯏ, ꯃꯣꯏꯗꯥꯆꯧ, ꯑꯩ ꯂꯥꯟꯖꯔꯦ꯫ ꯑꯩꯕꯨ ꯑꯃꯨꯛꯇ ꯉꯥꯛꯄꯤꯌꯨ꯫ ꯑꯩ ꯉꯁꯤꯗꯒꯤ ꯃꯤꯀꯞ ꯊꯣꯛꯂꯦ꯫ ꯏꯔꯥꯜ ꯄꯨꯝꯕ ꯏꯁꯥꯅ ꯌꯥꯖꯔꯦ꯫ ꯑꯩꯒꯤ ꯐꯠꯇ꯭ꯔꯕ ꯋꯥꯈꯜꯕꯨ ꯏꯆꯜꯒꯤ ꯄꯨꯛꯆꯦꯜ, ꯏꯆꯜꯒꯤ ꯊꯃꯣꯏꯅ ꯆꯥꯝꯊꯣꯛꯄꯤꯈ꯭ꯔꯦ꯫ ꯑꯩ ꯂꯥꯜꯂꯦ꯫ ꯏꯆꯜ ꯁꯅꯥ, ꯑꯄꯪꯕꯤ ꯅꯅꯝꯃꯕꯨ ꯑꯃꯨꯛꯇꯗꯤ ꯉꯥꯛꯄꯤꯔꯝꯈꯣꯕ꯫ ꯂꯦꯝꯕꯤꯒꯤ ꯃꯅꯥꯛꯇ ꯑꯃꯨꯛ ꯆꯦꯟꯁꯤꯜꯂꯛꯇꯨꯅ ꯍꯥꯏꯔꯕꯅꯤ꯫ ꯂꯦꯝꯕꯤ ꯁꯅꯥ ꯃꯈꯣꯡꯗ ꯇꯨꯔꯤꯕ ꯃꯅꯝꯃꯕꯨ ꯍꯧꯒꯠꯄꯤꯗꯨꯅ, "ꯏꯅꯝꯃ, ꯑꯗꯨꯝꯅ ꯅꯆꯜꯗ ꯍꯥꯏꯕꯤꯒꯅꯨ꯫ ꯏꯅꯝꯃꯗꯤ ꯂꯥꯟꯗꯤꯌꯦ꯫" ꯃꯦꯂꯩ ꯃꯄꯨꯔꯣꯏꯕꯗ ꯋꯥꯍꯪ ꯄꯨꯕ ꯃꯤꯠꯌꯦꯡꯅ ꯌꯦꯡꯂꯛꯏ꯫ ꯃꯣꯏꯔꯥꯡꯕ ꯁꯣꯔ ꯑꯃꯨꯛꯇꯪ ꯁꯥꯡꯅ ꯍꯣꯟꯗꯣꯛꯂꯒ, "ꯃꯆꯜꯒ ꯅꯤꯡꯉꯥꯏ ꯁꯪꯗꯥꯅꯕꯒꯤ ꯅꯄꯥꯝꯗ ꯍꯜꯂꯛꯄꯅꯤ ꯍꯥꯏꯅꯈꯤꯕ ꯌꯥꯏ꯫ ꯏꯆꯜꯒꯤ ꯃꯤꯡꯆꯠ ꯁꯣꯛꯈꯤꯅꯤ꯫ ꯃꯇꯥꯡ ꯑꯁꯤꯃꯗꯤ ꯅꯍꯥꯛꯄꯨ ꯑꯩꯅ ꯉꯥꯛꯄꯤꯔꯒꯦ꯫ ꯑꯗꯨꯕꯨ ꯀꯔꯤꯒꯨꯝꯕ ꯅꯍꯥꯛꯅ ꯑꯩꯍꯥꯛ ꯈꯪꯅ ꯑꯃꯗꯤ ꯈꯪꯍꯟꯗꯅ ꯉꯁꯤꯒꯨꯝ ꯏꯆꯜꯒꯤ ꯃꯃꯤꯠꯇꯒꯤ ꯃꯄꯤ ꯇꯥꯍꯜꯂꯝꯕ ꯊꯣꯛꯂꯕ, ꯅꯁꯥꯅ ꯈꯪꯅ ꯅꯍꯥꯛ ꯍꯤꯡꯅ ꯅꯄꯥꯝꯗ ꯆꯠꯈꯣ꯫" ꯍꯥꯏꯔꯝꯗꯨꯅ ꯆꯪꯈ꯭ꯔꯦ꯫ ꯅꯣꯡꯌꯥꯏꯅ, "ꯁꯅꯥ, ꯏꯇꯩꯃ, ꯆꯪꯉꯁꯤ, ꯃꯝꯁꯤꯜꯂꯛꯑꯦ꯫ ꯂꯩꯀꯥꯏꯅ ꯀꯨꯝꯍꯩꯒꯨꯝ ꯌꯦꯡꯅꯔꯦ꯫ ꯑꯇꯣꯝꯕ, ꯎꯌꯨꯡꯒꯨꯝ ꯂꯦꯞꯄꯅꯨ꯫ ꯏꯍꯦ, ꯊꯪꯅꯕꯒꯤ ꯇꯥ ꯇꯣꯃꯥꯟꯒꯤ ꯈꯨꯠꯂꯥꯏꯗꯣ ꯑꯝꯇ ꯄꯤꯊꯣꯛꯑꯝꯃꯨ꯫ ꯍꯌꯦꯡ ꯉꯟꯅ ꯆꯠꯀꯅꯤ ꯍꯥꯏꯕꯅꯦ꯫ ꯑꯍꯤꯡ ꯂꯦꯟꯕ ꯅꯨꯡꯉꯥꯏꯇ꯭ꯔꯦ꯫ ꯍꯣꯏ ꯇꯦ꯫" ꯑꯁꯨꯝꯅ ꯅꯨꯃꯤꯠ ꯑꯁꯤꯗꯒꯤ ꯃꯦꯂꯩꯁꯨ ꯋꯥꯈꯜ ꯇꯥꯔꯛꯇꯨꯅ ꯃꯧ ꯑꯃ ꯑꯣꯏꯕꯒꯤ ꯃꯊꯧ ꯆꯞ ꯆꯥꯅ ꯇꯧꯔꯦ꯫ ꯃꯆꯜ ꯃꯅꯥꯎꯕꯨ ꯃꯆꯥꯒꯨꯝ ꯅꯨꯡꯁꯤ ꯆꯥꯟꯅ ꯂꯣꯏꯅꯔꯝꯃꯤ꯫ ꯃꯣꯏꯔꯥꯡꯕꯁꯨ ꯍꯣꯡꯂꯛꯂꯤꯕ ꯃꯥꯒꯤ ꯅꯨꯄꯤꯒꯤ ꯃꯇꯧꯁꯤꯗ ꯍꯔꯥꯎꯖꯩ꯫ ꯏꯃꯨꯡ ꯑꯁꯤ ꯍꯦꯟꯅ ꯅꯨꯡꯁꯤ ꯆꯥꯟꯅꯅ ꯂꯩꯔꯝꯃꯤ꯫ ꯃꯇꯝꯒꯤ ꯃꯇꯨꯡ ꯏꯟꯅ ꯅꯣꯡꯌꯥꯏ ꯑꯃꯗꯤ ꯅꯤꯡꯊꯦꯝꯕꯨꯁꯨ ꯃꯌꯥꯝꯕ ꯃꯇꯩꯃ ꯑꯅꯤꯅ ꯃꯃꯥ ꯃꯄꯥ ꯁꯛꯅ ꯃꯊꯪ ꯃꯊꯪ ꯂꯨꯍꯣꯡꯕꯤꯔꯤ꯫ ꯑꯕꯣꯛꯀꯤ ꯄꯣꯠꯐꯝꯗꯅꯤ ꯁꯅꯥꯔꯩꯅ, "ꯉꯥꯏꯈꯣꯅꯦ, ꯅꯣꯏ ꯏꯅꯝꯃ ꯑꯍꯨꯝꯗꯨꯕꯨ ꯑꯣꯟꯊꯣꯛꯅꯁꯨ ꯅꯨꯡꯁꯤꯅꯈ꯭ꯔꯕꯣꯏꯗ꯫ ꯀꯩꯊꯦꯜ ꯆꯠꯂꯦ, ꯄꯨꯟꯅ ꯆꯠꯃꯤꯟꯅꯔꯝꯃꯤ꯫ ꯊꯕꯛ ꯑꯃ ꯇꯧꯔꯦ, ꯄꯨꯟꯅ ꯍꯔꯥꯎ ꯍꯔꯥꯎ ꯅꯣꯛ ꯅꯣꯛꯇꯅ ꯋꯥꯔꯤ ꯇꯧꯔꯝꯃꯤ꯫ ꯃꯕꯨꯛ ꯌꯥꯝꯅ ꯐꯔꯝꯗꯧ ꯃꯥꯜꯂꯦ ꯏꯅꯝꯃ ꯌꯥꯏꯃꯒ ꯑꯇꯣꯝꯕꯤꯒꯗꯨꯁꯨ꯫ ꯅꯔꯥꯏꯕꯛ ꯐꯩꯗ ꯏꯕꯦꯝꯃ ꯁꯅꯥ꯫" ꯂꯦꯝꯕꯤ ꯁꯅꯥ ꯅꯣꯛꯃꯤ ꯅꯣꯛꯃꯤ, "ꯑꯗꯨꯕꯨꯗꯤ ꯀꯩꯅꯣꯅꯦ, ꯑꯩꯒꯤ ꯏꯅꯝꯃ ꯍꯥꯏꯔꯦꯗꯅ꯫ ꯐꯩ, ꯏꯅꯝꯃ ꯑꯍꯨꯝꯃꯛ ꯂꯣꯏꯅ ꯐꯩ꯫ ꯊꯕꯛꯀꯁꯦ ꯑꯃꯠꯇ ꯁꯨꯒꯦ ꯐꯪꯗ꯭ꯔꯦ꯫ ꯍꯧꯖꯤꯛꯀꯥꯟ ꯐꯝꯖꯥ ꯆꯥꯕꯗ ꯅꯣꯏꯊꯣꯛꯑꯕꯅꯦ ꯑꯩ꯫" ꯈꯣꯏꯃꯨꯅ, "ꯋꯥꯔꯤꯁꯨ ꯇꯧꯁꯤ, ꯆꯥꯕꯁꯨ ꯂꯦꯞꯀꯨꯝꯁꯤ꯫ ꯅꯣꯏ ꯑꯅꯤꯅ ꯑꯣꯟꯁꯤꯟ ꯑꯣꯟꯁꯤꯟ ꯋꯥꯔꯤ ꯁꯥꯟꯅꯩ꯫ ꯃꯥꯡꯗ ꯈꯤꯜꯂꯒ ꯐꯝꯂꯤꯕ ꯄꯥꯈꯪ ꯁꯛꯍꯦꯟꯕ ꯑꯩꯈꯣꯏ ꯑꯅꯤꯕꯨꯗꯤ ꯏꯟꯊꯣꯛꯇꯨꯅ ꯊꯝꯕꯤꯔꯦ꯫" ꯃꯅꯤꯅ, "ꯁꯣꯏꯔꯦ, ꯁꯣꯏꯔꯦ, ꯑꯃꯈꯛꯇꯅꯦ꯫ ꯁꯛ ꯐꯖꯕ ꯍꯥꯏꯗꯣꯏꯁꯦ ꯑꯅꯤ ꯅꯠꯇꯦ꯫" "ꯏꯕꯣ, ꯆꯥꯏꯅꯔꯛꯀꯅꯤ ꯅꯨꯄꯤ ꯃꯥꯡꯁꯤꯗ꯫ ꯄꯥꯈꯪ ꯄꯥꯡꯒꯜ ꯆꯥꯡꯌꯦꯡꯅꯁꯤ ꯍꯥꯏꯕ꯭ꯔꯣ?" "ꯇꯣ, ꯑꯁꯦꯡꯕ ꯋꯥꯁꯤ ꯍꯦꯛꯇ ꯂꯣꯠꯁꯤꯟꯗꯨꯅ ꯊꯝꯕ ꯌꯥꯕ꯭ꯔꯕ? ꯑꯩꯕꯨ ꯅꯪ ꯊꯤ ꯍꯥꯏꯈꯤꯕ꯭ꯔꯕ?" ꯁꯅꯥꯔꯩꯅ, "ꯁꯦꯠꯄꯠꯂꯤꯍꯦ꯫" ꯃꯔꯤꯗꯨ ꯄꯨꯟꯅ ꯍꯔꯥꯎ ꯍꯔꯥꯎ ꯋꯥꯔꯤ ꯇꯧꯔꯤ꯫ ꯑꯃꯨꯛ ꯑꯃꯨꯛꯁꯨ ꯄꯨꯟꯅ ꯅꯣꯛꯂꯤ꯫ ꯑꯕꯣꯛꯅ ꯁꯣꯜꯂꯤ ꯁꯣꯜꯂꯤ ꯍꯪꯂꯛꯏ, "ꯍꯥꯏ, ꯅꯨꯄꯥ ꯃꯆꯥ ꯑꯅꯤ, ꯅꯣꯏꯅꯤꯗꯤ ꯀꯔꯤ ꯂꯝꯗꯒꯤꯅꯣ?" ꯁꯅꯥꯔꯩꯅ ꯈꯨꯝꯂꯛꯏ, "ꯍꯣ ꯑꯕꯣꯛ, ꯁ꯭ꯋꯥꯏꯗꯒꯤ ꯅꯠꯇꯤꯌꯦ, ꯈꯔ ꯊꯥꯞꯄꯦ, ꯃꯣꯏ ꯁꯍꯔꯗꯒꯤꯅꯦ꯫" "ꯑꯣꯍꯣ, ꯑꯣꯍꯣ, ꯅꯈꯣꯏ ꯑꯅꯤꯗꯤ ꯌꯨꯝ ꯂꯥꯞꯅ ꯄꯥꯟꯗꯧꯔꯤꯅ꯫ ꯌꯦꯡꯉꯣꯏ, ꯈꯪꯖꯤꯜꯍꯧ, ꯅꯈꯣꯏꯅꯅꯦ ꯌꯨꯝ ꯄꯥꯟꯈ꯭ꯔꯕ ꯃꯇꯨꯡ, ꯅꯆꯥ ꯌꯥꯎꯔꯕ ꯃꯇꯝꯗ, ꯑꯍꯥꯟꯕ ꯅꯆꯥꯒ ꯂꯣꯏꯅꯅ ꯅꯄꯥꯝ ꯂꯥꯛꯄ ꯃꯇꯝꯗꯗꯤꯅꯦ, ꯃꯣꯏꯔꯥꯡ ꯏꯕꯨꯙꯧ ꯊꯥꯡꯖꯤꯡꯅ ꯀꯣꯟꯕ ꯂꯝꯂꯦꯟ ꯂꯥꯟꯅ ꯂꯥꯛꯄꯗ ꯀꯕꯣꯛ ꯈꯔ ꯆꯥꯏꯊꯣꯛꯂꯝꯒꯗꯕꯅꯤꯀꯣ꯫ ꯏꯕꯨꯙꯧ ꯊꯥꯡꯖꯤꯡꯒꯤ ꯇꯥꯂꯣꯏ ꯑꯇꯣꯝꯕꯤ ꯑꯌꯥꯡ ꯂꯩꯃꯗꯤ ꯃꯆꯥ ꯌꯥꯎꯗꯦ ꯍꯥꯏꯔꯝꯃꯤ꯫ ꯑꯗꯨꯅ ꯑꯉꯥꯡ ꯑꯁꯦ ꯌꯥꯝꯅ ꯄꯥꯝꯃꯤ ꯍꯥꯏ꯫ ꯃꯗꯨꯅ ꯀꯕꯣꯛ ꯑꯗꯣ ꯈꯔ ꯆꯥꯏꯊꯔꯝꯂꯒ ꯃꯍꯥꯛꯄꯨ ꯈꯣꯏꯔꯝꯖꯔꯝꯂꯒ ꯂꯥꯛꯀꯗꯕꯅꯤꯀꯣ꯫" ꯂꯦꯝꯕꯤ ꯁꯅꯥꯅ, "ꯑꯣ, ꯍꯣꯏ ꯑꯕꯣꯛ, ꯀꯥꯎꯖꯔꯣꯏ ꯑꯕꯣꯛ꯫" ꯃꯅꯤꯅ, "ꯃꯇꯤꯛ ꯃꯒꯨꯟ ꯆꯥꯎꯕ ꯏꯁꯣꯔꯅꯤ꯫ ꯑꯃꯨꯛꯇꯪ ꯈꯣꯏꯔꯝꯖꯅꯤꯡꯏ꯫ ꯍꯟꯗꯛ ꯂꯥꯏ ꯍꯔꯥꯎꯕꯗ ꯑꯣꯏꯔꯁꯨ ꯄꯨꯟꯅ ꯈꯣꯏꯔꯝꯁꯤꯗꯅ꯫" "ꯉꯝꯖꯔꯣꯏ ꯄꯨꯟꯅ ꯈꯣꯏꯔꯝꯕ꯫" "ꯑꯦ, ꯀꯔꯤꯒꯤ?" "ꯌꯨꯝꯕꯥꯟꯗ꯭ꯔꯤꯕ ꯁꯥꯕꯤ ꯁꯥꯅꯧ ꯑꯅꯤ ꯄꯨꯟꯅ ꯏꯁꯣꯔ ꯈꯣꯏꯔꯝꯕꯁꯦ ꯊꯨꯡꯅꯗꯦ ꯍꯥꯏ꯫ ꯈꯣꯏꯔꯝꯂꯁꯨ ꯀꯥꯏꯗꯕ ꯏꯁꯣꯔ ꯂꯩ꯫ ꯑꯗꯨ ꯑꯣꯏꯔꯕꯁꯨ ꯑꯩꯗꯤ ꯀꯤꯖꯩ, ꯄꯨꯟꯅ ꯈꯣꯏꯔꯝꯃꯤꯟꯅꯔꯣꯏ꯫" ꯈꯣꯏꯃꯨꯁꯨ ꯁꯅꯥꯔꯩꯗ ꯑꯣꯟꯁꯤꯜꯂꯛꯏ꯫ "ꯏꯃꯥꯅ ꯅꯤꯡꯉꯥꯏ ꯇꯧꯕ ꯍꯧꯔꯛꯂꯦ꯫ ꯍꯥꯟꯅꯅ ꯈꯔ ꯐꯔꯝꯃꯤ, ꯍꯧꯖꯤꯛꯇꯤ ꯍꯦꯟꯖꯤꯜꯂꯦ꯫ ꯏꯃꯥꯒꯤ ꯅꯤꯡꯉꯥꯏ ꯈꯥꯡꯕ ꯉꯝꯗ꯭ꯔꯦ꯫ ꯆꯠꯂꯁꯤꯕ ꯅꯨꯄꯤ ꯁꯣꯅꯣ ꯅꯪꯕꯣ꯫" "ꯉꯝꯖꯔꯣꯏ, ꯉꯝꯖꯔꯣꯏ꯫ ꯃꯧ ꯑꯣꯏꯕꯒ ꯑꯩ ꯑꯌꯨꯛ ꯉꯟꯇꯥ ꯍꯧꯒꯠꯂꯒ ꯊꯕꯛ ꯇꯧꯕꯗꯣ ꯌꯥꯝ ꯇꯜꯂꯤ꯫" "ꯑꯩ ꯇꯧꯒꯦ ꯑꯗꯨꯒꯤꯗꯤ꯫" "ꯑꯣ, ꯑꯗꯨ ꯑꯣꯏꯗꯤ ꯌꯥꯏ꯫" ꯃꯅꯤꯅ, "ꯁꯅꯥ, ꯑꯍꯜꯁꯤꯡ ꯊꯥꯔꯛꯑꯒꯦ꯫" ꯂꯦꯝꯕꯤ ꯁꯅꯥ ꯋꯥꯔꯤ ꯁꯨꯝ ꯇꯥꯔꯝꯕꯗꯒꯤ ꯃꯅꯤꯅ ꯃꯉꯣꯟꯗ ꯑꯃꯨꯛ ꯑꯣꯟꯁꯤꯜꯂꯛꯄꯗꯨꯗ ꯃꯅꯤꯗ ꯈꯪꯌꯦꯡ ꯌꯦꯡꯈꯠꯂꯨꯏ꯫ ꯁꯅꯥꯔꯩꯅ ꯑꯣꯏꯅ ꯈꯨꯝꯂꯛꯏ, "ꯇꯧꯕꯒꯤꯗꯤ ꯑꯩꯈꯣꯏꯁꯦ ꯑꯉꯥꯡ ꯀꯩꯁꯨ ꯅꯠꯇ꯭ꯔꯕꯅꯤ꯫ ꯌꯨꯝ ꯄꯥꯟꯕ ꯌꯥꯔꯦ꯫ ꯇꯥ ꯃꯅꯤ, ꯑꯍꯜꯁꯤꯡ ꯊꯥꯔꯛꯑꯣ꯫ ꯂꯦꯝꯕꯤꯗꯤ ꯆꯦꯟ ꯆꯣꯡꯕꯁꯦ ꯃꯁꯥꯅ ꯄꯥꯝꯖꯗꯦ ꯍꯥꯏꯕꯅꯤ꯫ ꯏꯇꯣꯝꯇ ꯍꯥꯟꯅ ꯆꯠꯄꯗꯤ ꯅꯨꯡꯉꯥꯏꯇꯦ꯫ ꯄꯨꯟꯅ ꯆꯠꯈ꯭ꯔꯁꯤꯀꯣ ꯏꯇꯥ꯫" ꯂꯦꯝꯕꯤ ꯁꯅꯥ ꯃꯑꯣꯡ ꯃꯥꯟꯗ ꯃꯣꯂꯤ ꯃꯣꯂꯤ ꯈꯨꯝꯗꯣꯔꯛꯏ꯫ "ꯍꯣꯏ, ꯑꯗꯨꯅ ꯐꯔꯗ꯭ꯔꯥ?" ꯈꯣꯏꯃꯨꯅ, "ꯇꯁ! ꯀꯝꯗꯧꯏ? ꯋꯥ ꯂꯣꯏꯔꯦ ꯁ꯭ꯋꯥꯏꯗ꯫ ꯑꯕꯣꯛ, ꯁꯤꯡꯖꯨ ꯑꯣꯛꯇ꯭ꯔꯤ꯫ ꯃꯌꯣꯝ ꯑꯃꯒ ꯄꯤꯕꯤꯌꯨ꯫ ꯑꯕꯣꯛꯀꯤ ꯁꯤꯡꯖꯨꯁꯦ ꯃꯍꯥꯎ ꯂꯩꯈ꯭ꯔꯦ꯫ ꯄꯨꯛꯁꯦ ꯊꯟꯅ ꯆꯥꯁꯤꯟꯈꯤꯗ꯭ꯔꯗꯤ ꯌꯨꯝ ꯌꯧꯔꯒ ꯅꯤꯡꯉꯝꯃꯣꯏ꯫" ꯁꯅꯥꯔꯩꯅ, "ꯑꯕꯣꯛ, ꯃꯣꯔꯣꯛꯇꯣ ꯈꯔ ꯍꯦꯟꯅ ꯁꯥꯍꯟꯕꯤꯔꯛꯑꯣ꯫ ꯁꯍꯔ ꯃꯆꯥ ꯃꯕꯨꯛ ꯆꯥꯎꯕꯁꯦ ꯃꯕꯨꯛ ꯄꯥꯏꯍꯟꯒꯦ꯫ ꯃꯌꯨꯝ ꯌꯧꯕ ꯅꯪꯕ꯭ꯔꯥ ꯌꯦꯡꯒꯦ꯫" ꯑꯗꯨ ꯍꯥꯏꯗꯨꯅ ꯀꯥꯡꯕꯨ ꯑꯗꯣ ꯑꯃꯨꯛ ꯋꯥ ꯋꯥ ꯅꯣꯛꯂꯤ꯫